ꯁꯤꯗ ꯋꯦꯅꯦꯁꯗꯦꯒꯤ ꯏꯚꯤꯅꯤꯡ ꯄꯨꯡ 5ꯁꯤꯗ ꯀꯨꯀꯤ ꯚꯣꯂꯟꯇꯤꯌꯔꯁꯀ ꯅꯥꯒꯥ ꯚꯣꯂꯟꯇꯤꯌꯔꯁꯀ ꯀꯥꯞꯅꯩ ꯍꯥꯏꯗꯅ 5 PMꯗ ꯑꯦꯛꯁꯆꯦꯟꯖ ꯑꯣꯐ ꯐꯥꯌꯔ꯫ ꯑꯗ ꯃꯤ ꯆꯦꯟꯅꯔꯦ ꯈꯣꯠꯅꯔꯦ꯫ ꯁꯦꯟꯇ꯭ꯔꯦꯜ ꯁꯦꯀꯨꯔꯤꯇꯤ ꯐꯣꯔꯁꯅ ꯂꯤꯇꯥꯟꯗ ꯂꯩꯕ ꯕꯪꯀꯔꯁꯤꯡ ꯊꯨꯒꯥꯏ ꯈꯨꯒꯥꯏ ꯍꯥꯏꯅ ꯍꯥꯏꯔꯤ ꯍꯥꯏꯕꯀꯣ꯫ ꯑꯗ ꯃꯁꯤ ꯊꯥꯡꯃꯩꯁꯦꯡꯕꯒꯤꯗꯤ ꯒꯣꯔꯃꯦꯟꯒꯤ ꯑꯦꯇꯦꯟꯁꯟꯁꯦ ꯀꯗꯥꯏꯗ ꯄꯤꯒꯗꯒꯦ ꯍꯥꯏꯗ, ꯀꯥꯝꯖꯣꯡ ꯗꯤꯁꯇ꯭ꯔꯤꯛꯀ ꯎꯈ꯭ꯔꯨꯜ ꯗꯤꯁꯇ꯭ꯔꯤꯛꯀ ꯑꯁꯤꯗ ꯃꯈꯣꯏꯒꯤ ꯑꯦꯇꯦꯟꯁꯟꯁꯤ ꯄꯤꯐꯝ ꯊꯣꯛꯑꯦ ꯍꯥꯏꯔꯤꯕ꯫ ꯃꯁꯤ ꯏꯔꯥꯏ ꯂꯥꯏꯅ ꯈꯟꯗꯅ ꯑꯩꯈꯣꯏꯅ ꯖꯤꯔꯤꯕꯥꯝꯁꯦ ꯕꯥꯏ ꯑꯦꯟ ꯂꯥꯔꯖ ꯑꯩꯈꯣꯏ ꯈꯔꯁꯨ ꯄꯤꯁꯐꯨꯜ ꯑꯣꯏꯔꯦ, ꯑꯣꯅꯔꯦꯕꯜ ꯆꯤꯐ ꯃꯤꯅꯤꯁꯇꯔꯁꯦ ꯍꯥꯟꯅꯁꯨ ꯆꯠꯂꯨꯔꯦꯗꯅꯀꯣ꯫ ꯑꯗꯨꯅ ꯖꯤꯔꯤꯕꯥꯝꯗ ꯆꯠꯄꯒꯤ ꯃꯍꯨꯠꯇ ꯀꯥꯝꯖꯣꯡꯗ ꯆꯠꯄꯤꯌꯨ, ꯎꯈ꯭ꯔꯨꯜꯗ ꯆꯠꯄꯤꯌꯨ, ꯆꯤꯐ ꯃꯤꯅꯤꯁꯇꯔ ꯍꯣꯏ, ꯃꯥꯏ ꯀꯦꯕꯤꯅꯦꯠ ꯃꯤꯅꯤꯁꯇꯔ, MLA ꯃꯌꯥꯝꯁꯦ ꯂꯤꯇꯥꯟꯗ ꯆꯠꯄꯤꯌꯨ꯫ ꯃꯁꯤꯗ ꯂꯩꯔꯤꯕ ꯇꯦꯟꯁꯟꯁꯦ ꯀꯃꯥꯏꯅ ꯇꯧꯅ ꯃꯁꯤ ꯇꯦꯟꯁꯟꯁꯦ ꯂꯧꯊꯣꯛꯀꯗꯒꯦ? ꯍꯧꯖꯤꯛ ꯂꯩꯔꯤꯕ ꯅꯣꯡꯃꯩ ꯀꯥꯞꯅꯔꯤꯕꯁꯦ, ꯑꯁꯤ ꯏꯁꯀꯥꯂꯦꯠ ꯇꯧꯔꯒꯗꯤ ꯑꯆꯧꯕ ꯂꯥꯟꯖꯥꯎ ꯑꯃ ꯑꯣꯏꯔꯛꯀꯗꯣꯔꯤꯅꯤ ꯍꯥꯏꯔꯤꯕ꯫ ꯑꯗ ꯃꯁꯤ ꯑꯆꯧꯕ ꯂꯥꯟꯖꯥꯎꯁꯤ ꯑꯩꯈꯣꯏ ꯊꯣꯛꯍꯜꯂꯣꯏ ꯍꯥꯏꯔꯒꯗꯤ ꯃꯁꯤ ꯀꯔꯤ ꯀꯔꯤ ꯇꯧꯒꯗꯒꯦ ꯍꯥꯏꯁꯦ ꯒꯣꯔꯃꯦꯟꯅ ꯈꯟꯐꯝ ꯊꯣꯛꯑꯦ ꯍꯥꯏꯔꯤꯕ꯫ ꯉꯁꯥꯏ ꯑꯩꯈꯣꯏꯅ ꯈꯨꯠ ꯊꯥꯒꯗꯕ ꯃꯐꯝꯗꯨꯗꯤ ꯊꯥꯗꯗꯅ ꯖꯤꯔꯤꯕꯥꯝꯗ ꯆꯠꯇꯅ ꯆꯥꯛꯂꯦꯟ ꯑꯃ ꯆꯥꯃꯤꯟꯅꯕ ꯑꯗꯨ ꯑꯗꯥꯗꯨꯅꯗꯤ ꯉꯁꯥꯏꯒꯤ ꯃꯗꯨꯗꯤ ꯑꯩꯗꯤ ꯃꯔꯝ ꯆꯥꯗꯦꯅ ꯈꯜꯂꯤ꯫ ꯑꯗ ꯍꯧꯖꯤꯛꯀꯤ ꯀꯩꯅꯣꯁꯤ ꯊꯣꯛꯏꯕ ꯃꯐꯝꯁꯤꯡꯁꯤꯗ ꯀꯨꯀꯤ ꯚꯣꯂꯟꯇꯤꯌꯔꯁ, ꯅꯥꯒꯥ ꯚꯣꯂꯟꯇꯤꯌꯔꯁꯤꯡꯁꯤ ꯅꯣꯡꯃꯩ ꯀꯥꯞꯅꯔꯤꯁꯤ ꯃꯣꯏꯅ ꯄꯥꯏꯔꯤꯕ ꯈꯨꯠꯂꯥꯏꯁꯤ ꯏꯜꯂꯤꯒꯦꯜ ꯑꯣꯏꯕ ꯋꯦꯄꯟ ꯑꯌꯥꯝꯕꯅ ꯑꯣꯏꯒꯅꯤ꯫ ꯂꯤꯒꯦꯜ ꯑꯣꯏꯕꯁꯨ ꯈꯔꯁꯨ ꯌꯥꯎꯔꯝꯕ ꯌꯥꯏꯀꯣ꯫ ꯚꯣꯂꯟꯇꯤꯌꯔ ꯍꯥꯏꯔꯦ, ꯚꯣꯂꯟꯇꯤꯌꯔ ꯍꯥꯏꯕꯁꯤꯗ ꯈꯔ ꯌꯥꯝꯅ ꯀꯩꯅꯣ ꯇꯧꯕ, ꯃꯁꯥꯕꯨ ꯀꯟꯖꯅꯕꯒꯤꯗꯃꯛ ꯊꯣꯔꯛꯄ, ꯉꯁꯥꯏꯒꯤ ꯀꯔꯤ ꯍꯥꯏꯅꯤ, ꯇꯥꯡꯈꯨꯜꯒꯤꯁꯨ ꯃꯣꯏ NSCN-IM ꯍꯥꯏꯗꯦ, ꯀꯨꯀꯤꯒꯤꯁꯨ ꯁꯨ ꯇꯧꯕ ꯑꯗꯨꯒꯨꯝꯕ ꯀꯥꯗꯔ ꯍꯥꯏꯗꯦ꯫ ꯌꯥꯝꯅ ꯐꯖꯕ ꯂꯦꯡꯒ꯭ꯋꯦꯖ ꯑꯃꯗ ꯅꯈꯣꯏꯅꯁꯨ ꯄꯥꯎꯁꯤ ꯄꯤꯔꯤ ꯍꯥꯏꯔꯤꯕ, ꯚꯣꯂꯟꯇꯤꯌꯔꯁ ꯈꯔ ꯍꯥꯏꯗꯅ꯫ ꯊꯥꯡꯃꯩꯁꯦꯡꯕꯒꯤꯗꯤ ꯍꯥꯏꯗꯤ ꯚꯣꯂꯟꯇꯤꯌꯔꯁꯤꯒꯤ ꯕꯦꯀꯤꯡꯗ ꯅꯠꯇ꯭ꯔꯒ ꯊꯥꯡꯃꯩꯁꯦꯡꯅ ꯌꯥꯎꯒꯗꯣꯔꯤꯁꯤꯗꯤ ꯚꯥꯔꯠ ꯁꯔꯀꯥꯔꯒ ꯀꯔꯤ ꯍꯥꯏꯅꯤ, NSCNꯒꯤꯅ ꯍꯧꯖꯤꯛꯀꯤ ꯁꯤꯁ ꯐꯥꯌꯔ ꯑꯦꯒ꯭ꯔꯤꯃꯦꯟ ꯂꯩꯔꯤꯀꯣ, ꯋꯥꯔꯤ ꯁꯥꯟꯅꯩꯅꯤ꯫ ꯀꯨꯀꯤꯒꯤꯁꯨ ꯁꯨ ꯇꯧꯅꯔꯒ ꯋꯥꯔꯤ ꯁꯥꯟꯅꯔꯤꯅꯦꯕ꯫ ꯑꯗ ꯋꯥꯔꯤ ꯁꯥꯟꯅꯔꯤꯕ ꯀꯥꯡꯕꯨꯁꯤꯡꯁꯤꯅ ꯅꯣꯡꯃꯩꯁꯤ ꯑꯍꯥꯟꯕꯗ ꯑꯇꯣꯞꯄ ꯃꯥꯏꯀꯩꯗ ꯀꯥꯞꯄꯝꯕꯗꯤ ꯍꯧꯖꯤꯛꯁꯦ ꯃꯣꯏ ꯃꯁꯦꯟ ꯀꯥꯞꯁꯤꯟꯅꯔꯦ ꯍꯥꯏꯔꯤꯕ꯫ ꯃꯁꯦꯟ ꯀꯥꯞꯅꯕꯁꯤꯗ ꯑꯦꯁꯀꯦꯂꯦꯠ ꯇꯧꯔꯛꯄ, ꯍꯦꯟꯅ ꯍꯦꯟꯅ ꯄꯥꯛꯊꯣꯛ ꯆꯥꯎꯊꯣꯔꯛꯄ꯫ ꯍꯧꯖꯤꯛ ꯎꯈ꯭ꯔꯨꯜꯒꯤ ꯑꯃꯁꯨꯡ ꯀꯥꯝꯖꯣꯡꯒꯤ ꯄꯣꯀꯦꯠꯇ ꯂꯩꯔꯝꯕꯁꯦ ꯁꯦꯅꯥꯄꯇꯤ ꯌꯧꯔꯛꯄ ꯌꯥꯏ, ꯇꯃꯦꯡꯂꯣꯡ ꯌꯧꯔꯛꯄ ꯌꯥꯏ ꯀꯣ, ꯆꯨꯔꯥꯆꯥꯟꯄꯨꯔ, ꯒꯤ ꯑꯦꯔꯤꯌꯥ, ꯀꯥꯡꯄꯣꯛꯄꯤꯒꯤ ꯑꯦꯔꯤꯌꯥ, ꯆꯥꯟꯗꯦꯜꯒꯤ ꯑꯦꯔꯤꯌꯥ ꯃꯌꯥꯝꯁꯦ ꯄꯥꯛ ꯆꯥꯎꯅ ꯀꯩꯅꯣ ꯇꯧꯔꯒꯗꯤ ꯑꯩꯈꯣꯏꯒꯤ ꯃꯅꯤꯄꯨꯔꯁꯦ ꯊꯥꯡꯒꯩ ꯁꯦꯡꯕꯒꯤ ꯂꯥꯟꯕꯨꯡ ꯍꯥꯏꯗꯣ ꯑꯣꯏꯗꯣꯏꯅꯦ ꯍꯥꯏꯔꯤꯕ꯫ It will be nothing but a battlefield. ꯑꯗꯣ ꯃꯁꯤ ꯀꯔꯝꯍꯥꯏꯅ ꯇꯧꯔꯒ ꯕꯦꯇꯜ ꯐꯤꯜꯁꯦ ꯑꯣꯏꯕꯁꯦ ꯑꯣꯏꯗꯅꯕꯒꯤ ꯊꯕꯛ ꯈꯔ ꯂꯧꯈꯠꯄ ꯑꯃ ꯗꯔꯀꯥꯔ ꯂꯩ ꯍꯥꯏꯔꯤꯕ꯫ ꯑꯗ ꯊꯕꯛꯁꯤ ꯂꯧꯈꯠꯄ ꯃꯇꯝꯁꯤꯗ ꯃꯅꯤꯄꯨꯔ ꯁꯔꯀꯥꯔꯅ ꯉꯝꯗꯕ ꯊꯕꯛ ꯑꯃ, ꯁꯄꯣꯁ ꯈꯨꯗꯝ ꯑꯣꯏꯅ ꯍꯥꯏꯔꯕꯗ, ꯌꯨꯅꯤꯐꯥꯏꯠ ꯀꯃꯥꯟꯁꯦ ꯃꯈꯣꯏ ꯈꯨꯠꯇ ꯂꯩꯇꯦ, ꯃꯁꯤ ꯆꯤꯐ ꯃꯤꯅꯤꯁꯇꯔꯗ ꯑꯩꯈꯣꯏ ꯌꯨꯅꯤꯐꯥꯏꯠ ꯀꯃꯥꯟꯁꯦ ꯑꯩꯈꯣꯏ ꯑꯣꯏꯖꯔꯒꯦꯅ ꯑꯃꯤꯠ ꯁꯥꯍꯗ ꯍꯥꯏꯔꯝꯃꯦ ꯍꯥꯏꯕꯗꯤ ꯑꯩꯈꯣꯏ ꯈꯕꯔꯒꯤ ꯄꯥꯎꯗ ꯌꯥꯎꯗꯦ꯫ ꯃꯁꯤꯒꯤ ꯋꯥꯁꯦ ꯀꯥꯡꯊꯣꯛꯄ ꯉꯝꯖꯗꯕ꯭ꯔꯥ? ꯅꯠꯇ꯭ꯔꯒ ꯍꯧꯖꯤꯛꯀꯤ ꯍꯥꯏꯔꯤꯕ ꯑꯦꯔꯦꯟꯖꯃꯦꯟꯁꯤꯅ ꯐꯔꯤꯕ꯭ꯔꯥ? ꯃꯁꯤꯃꯗꯤ ꯃꯌꯥꯝꯅ ꯂꯣꯏ ꯈꯪꯉꯦꯗꯅꯀꯣ꯫ ꯑꯗꯨꯅ ꯀꯔꯤꯒꯨꯝꯕ ꯑꯦꯛꯁꯟ ꯑꯃ ꯂꯧꯕ ꯇꯥꯔꯒꯗꯤ, you need authority, you need to issue orders, ꯅꯠꯇ꯭ꯔꯥ? ꯍꯥꯏꯗꯤ ꯑꯩꯈꯣꯏꯒꯤ ꯀꯔꯅꯦꯜ ꯁꯥꯟꯇꯤꯀꯨꯃꯥꯔ ꯍꯣꯏ ꯌꯥꯎꯔꯦ, ꯑꯥꯔꯃꯤꯒꯤ ꯅꯠꯇ꯭ꯔꯒ ꯁꯦꯟꯇ꯭ꯔꯦꯜ ꯁꯦꯀꯨꯔꯤꯇꯤ ꯐꯣꯔꯁꯀꯤ ꯃꯁꯤꯗ ꯆꯦꯟ ꯑꯣꯐ ꯀꯃꯥꯟ ꯂꯩꯔꯤ꯫ ꯀꯃꯥꯟꯁꯤꯗꯤ ꯃꯣꯏ ꯃꯊꯪ ꯃꯊꯪ ꯄꯤꯔꯛꯄ ꯀꯃꯥꯟꯗꯨꯗꯅꯤ ꯎꯗꯣꯔꯤꯁꯦ, ꯃꯥꯒꯤ ꯂꯩꯔꯤꯕ ꯁꯦꯀꯨꯔꯤꯇꯤ ꯐꯣꯔꯁꯀꯤꯗꯤ꯫ They will not see anything else. ꯑꯗꯨꯔ ꯑꯗꯥꯔ ꯑꯩꯈꯣꯏ ꯃꯊꯛꯇ ꯄꯤꯔꯛꯄ ꯑꯗꯨꯒꯤ ꯆꯦꯟ ꯑꯣꯐ ꯀꯃꯥꯟꯁꯤꯗ ꯑꯣꯔꯗꯔ ꯄꯤꯒꯗꯣꯔꯤꯁꯤ ꯀꯅꯥꯅꯣ ꯍꯥꯏꯁꯤ ꯈꯪꯗꯦꯕ꯫ ꯑꯗꯨꯒ ꯍꯧꯖꯤꯛꯀꯤ ꯂꯩꯔꯤꯕ ꯃꯅꯤꯄꯨꯔꯒꯤ ꯍꯣꯝ ꯃꯤꯅꯤꯁꯇꯔꯅ ꯃꯗꯨꯒꯤ ꯑꯣꯔꯗꯔ ꯄꯤꯗꯣꯏꯔꯥ, ꯁꯦꯀꯨꯔꯤꯇꯤ ꯑꯦꯗꯚꯥꯏꯖꯔꯅ ꯄꯤꯗꯣꯏꯔꯥ, ꯆꯤꯐ ꯃꯤꯅꯤꯁꯇꯔꯅ ꯄꯤꯗꯣꯏꯔꯥ, ꯃꯁꯤꯃ ꯀ꯭ꯂꯤꯌꯥꯔ ꯑꯣꯏꯗꯕ꯫ ꯀꯔꯤꯒꯨꯝꯕ ꯊꯕꯛ ꯑꯃ ꯇꯧꯕ ꯃꯇꯝꯁꯤꯗ ꯑꯩꯈꯣꯏꯅ ꯀ꯭ꯂꯦꯔꯤꯇꯤ ꯂꯩꯇꯕꯁꯦ, ꯀ꯭ꯂꯦꯔꯤꯇꯤ ꯂꯩꯇꯕꯁꯤꯅ ꯃꯁꯤ ꯁꯥꯏꯀꯣꯂꯣꯖꯤꯗ ꯑꯩꯈꯣꯏꯅ ꯋꯥꯍꯩ ꯑꯃ ꯁꯤꯖꯤꯟꯅꯩ, it's called diffusion of responsibility. ꯔꯦꯁꯄꯣꯟꯁꯤꯕꯤꯂꯤꯇꯤꯁꯦ diffusion ꯀꯧꯏ꯫ ꯁꯤ ꯈꯨꯗꯝ ꯑꯣꯏꯅ ꯍꯥꯏꯕꯗ ꯑꯩꯈꯣꯏꯅ ꯁꯥꯏꯀꯣꯂꯣꯖꯤꯗ ꯊꯦꯡꯅꯕꯗ ꯂꯝꯕꯤꯗ ꯆꯠꯄꯗ ꯐꯠꯇꯕ ꯄꯣꯠ ꯑꯃ ꯂꯝꯕꯤꯗ ꯇꯥꯔꯝꯃꯦꯅ ꯈꯜꯂꯁꯤꯀꯣ꯫ ꯂꯝꯕꯤꯗ ꯇꯥꯕꯁꯤ ꯆꯠꯂꯤꯕ ꯃꯤꯁꯤꯡꯁꯦ, ꯃꯤ ꯑꯇꯣꯞꯄ ꯑꯃ ꯃꯔꯥꯏ ꯈꯨꯟꯗꯣꯛꯆꯅꯦꯅ ꯑꯗꯨꯝ ꯈꯨꯠꯂ ꯌꯦꯡꯉꯝꯃ ꯁꯨꯝ ꯆꯠꯈꯤꯕ, ꯑꯃꯁꯨ ꯑꯗꯨꯝ ꯌꯦꯡꯉꯝꯃ ꯆꯠꯈꯤꯕ꯫ It is nobody's responsibility. ꯑꯗ ꯑꯩꯈꯣꯏꯒꯤ ꯃꯅꯤꯄꯨꯔꯒꯤ ꯂꯩꯔꯤꯕ ꯀ꯭ꯔꯥꯏꯁꯤꯁꯁꯤꯗ, ꯀꯣꯟꯐ꯭ꯂꯤꯛꯀꯤ ꯁꯤꯆꯨꯋꯦꯁꯟꯁꯤꯗ ꯀ꯭ꯂꯤꯌꯥꯔ ꯀꯠ ꯑꯣꯏꯕ ꯔꯦꯁꯄꯣꯟꯁꯤꯕꯤꯂꯤꯇꯤꯁꯦ ꯚꯥꯔꯠ ꯁꯔꯀꯥꯔꯅꯗꯤ, "ꯅꯣꯏꯗꯤ ꯁ꯭ꯇꯦꯠ ꯁꯕꯖꯦꯛꯅꯤ, ꯁ꯭ꯇꯦꯠꯅ ꯇꯧꯒꯗꯕꯅꯤ, ꯅꯣꯏ ꯇꯧꯒꯗꯕꯅꯦꯅ" ꯍꯥꯏꯔꯛꯀꯅꯦꯕ꯫ ꯅꯍꯥꯟꯋꯥꯏ ꯄꯥꯔꯂꯥꯃꯦꯟꯇꯁꯨ ꯍꯥꯏꯈꯤꯗꯅ, "Any kind of failure is ꯁ꯭ꯇꯦꯠꯀꯤ ꯐꯦꯂꯔꯅꯤ" ꯍꯥꯏꯗꯅ꯫ ꯁꯦꯟꯇꯔꯅ ꯃꯗꯨꯒꯤ ꯗꯥꯏꯇ ꯀꯩꯁꯨ ꯂꯧꯔꯣꯏ꯫ ꯁꯨꯄ꯭ꯔꯤꯝ ꯀꯣꯔꯠꯇ ꯃꯈꯣꯏꯅ ꯄꯤꯕ ꯑꯦꯐꯤꯗꯦꯕꯤꯠꯇ, "It is state subjectꯅꯤ, ꯁ꯭ꯇꯦꯠꯅ ꯁꯣꯏꯕꯅꯦꯅ" ꯍꯥꯏꯅꯤ ꯍꯥꯏꯔꯤꯕ꯫ ꯑꯗ ꯁ꯭ꯇꯦꯠꯁꯤꯅ ꯃꯥꯅ ꯇꯧꯒꯗꯧꯕ ꯊꯕꯛ ꯇꯧꯔꯛꯇ꯭ꯔꯒꯗꯤ, ꯈꯔ ꯂꯩꯔꯒꯗꯤ ꯃꯣꯁ ꯄ꯭ꯔꯣꯕꯦꯕ꯭ꯂꯤ ꯍꯧꯖꯤꯛꯀꯤ ꯈꯦꯝꯆꯥꯟꯒꯤ ꯁꯔꯀꯥꯔꯁꯤ ꯂꯧꯊꯣꯛꯑꯒ ꯑꯃꯨꯛ ꯄ꯭ꯔꯁꯤꯗꯦꯟ ꯔꯨꯜ ꯍꯜꯂꯛꯄꯁꯨ ꯈꯪꯕ ꯉꯝꯗꯦ ꯍꯥꯏꯔꯤꯕ꯫ Because if they fail, if they are not able to discharge their duties, ꯑꯗꯨ PR ꯑꯃꯨꯛ ꯍꯜꯂꯛꯄ ꯇꯥꯕꯅꯦ ꯍꯥꯏꯔꯤꯕ꯫ ꯀꯟꯁꯇꯤꯇ꯭ꯌꯨꯁꯅꯦꯜ ꯃꯦꯁꯤꯅꯔꯤ ꯀꯥꯏꯔꯦ꯫ ꯑꯗꯨꯅ ꯀꯔꯤ ꯍꯥꯏꯅꯤ, ꯀꯨꯀꯤꯒ ꯑꯩꯈꯣꯏꯒꯤ ꯅꯥꯒꯥꯒꯒꯤ ꯐ꯭ꯂꯦꯔ ꯑꯞ ꯑꯃꯨꯛ ꯇꯧꯔꯛꯇꯅ ꯑꯆꯧꯕ ꯂꯥꯟꯖꯥꯎ ꯑꯃ ꯊꯣꯛꯇ꯭ꯔꯤꯉꯩ ꯃꯃꯥꯡꯗꯗꯤ ꯅꯣꯏ ꯊꯕꯛ ꯇꯧꯕ ꯍꯩꯇ꯭ꯔꯦ, ꯅꯣꯏ ꯇꯣꯛꯑꯣ ꯍꯥꯏꯗꯅ ꯁꯨꯝ PR ꯁꯨꯝ ꯂꯥꯛꯀꯅꯤ ꯍꯥꯏꯔꯤꯕ꯫ ꯑꯩ ꯑꯣꯏꯔꯁꯨ ꯑꯗꯨꯝ ꯃꯁꯤ ꯍꯥꯏꯕ ꯇꯥꯕꯅꯦ ꯍꯥꯏꯔꯤꯕ꯫ ꯑꯦꯗꯃꯤꯅꯤꯁꯇ꯭ꯔꯦꯁꯟ ꯑꯃ ꯑꯁꯤ ꯇꯧꯕ, ꯑꯦꯗꯃꯤꯅꯤꯁꯇ꯭ꯔꯦꯁꯟ ꯇꯧꯕꯗ ꯆꯪꯉꯤꯁꯤ, they have to have the knowledge. Any subject ꯑꯃꯒꯤ ꯊꯕꯛ ꯇꯧꯕ ꯃꯇꯝꯗ ꯅꯣꯂꯦꯖ ꯑꯃꯗꯤ ꯆꯪꯉꯤꯗꯅꯀꯣ꯫ ꯑꯥꯔꯃꯤꯒꯤ ꯕ꯭ꯔꯤꯒꯦꯗꯤꯌꯔ ꯑꯣꯏꯔꯁꯨ, ꯑꯥꯔꯃꯤꯒꯤ ꯀꯔꯅꯦꯜ ꯑꯣꯏꯔꯒꯁꯨ, they know about army, they know about war, they know about intelligence, they know about weapons. ꯑꯗ ꯑꯩ ꯆꯤꯐ ꯃꯤꯅꯤꯁꯇꯔ ꯑꯣꯏꯔꯦ, ꯅꯠꯇ꯭ꯔꯒ ꯑꯩ ꯀꯦꯕꯤꯅꯦꯠ ꯃꯤꯅꯤꯁꯇꯔ ꯑꯃ ꯑꯣꯏꯔꯦ ꯍꯥꯏꯔꯒ ꯍꯦꯛꯇ ꯊꯕꯛꯁꯦ ꯇꯧꯔꯒꯗꯤ ꯌꯥꯄꯣꯟꯇꯦꯕ꯫ They need some kind of knowledge. ꯑꯗ ꯃꯈꯣꯏꯗꯣ, they also need some kind of a good advice. Good advice ꯄꯤꯔꯤꯕ꯭ꯔꯕ? DGPꯅ ꯉꯁꯥꯏꯒꯤ ꯍꯣꯝ ꯃꯤꯅꯤꯁꯇꯔꯗ ꯑꯦꯗꯚꯥꯏꯁ ꯄꯤꯔꯤꯕ꯭ꯔꯥ, ꯅꯠꯇ꯭ꯔꯒ ꯁꯦꯀ꯭ꯌꯨꯔꯤꯇꯤ ꯑꯦꯗꯚꯥꯏꯖꯔꯅ ꯍꯣꯝ ꯃꯤꯅꯤꯁꯇꯔꯗ ꯑꯦꯗꯚꯥꯏꯁ ꯄꯤꯔꯤꯕ꯭ꯔꯥ? ꯑꯗ ꯑꯩꯈꯣꯏ ꯃꯅꯤꯄꯨꯔꯒꯤ ꯂꯩꯔꯤꯕ ꯁꯤꯒꯤ ꯄꯣꯔꯠꯐꯣꯂꯤꯑꯣ ꯑꯦꯂꯣꯀꯦꯁꯟ ꯌꯦꯡꯉꯨꯔꯒꯗꯤ, ꯆꯤꯐ ꯃꯤꯅꯤꯁꯇꯔꯅ ꯑꯣꯚꯔꯑꯣꯜ ꯑꯣꯏ ꯍꯥꯏꯗꯅ ꯈꯟꯗꯅ ꯀꯩꯅꯣ, ꯌꯨꯅꯤꯌꯟ ꯍꯣꯝ ꯃꯤꯅꯤꯁꯇꯔꯅ ꯀꯧꯔꯦ꯫ ꯑꯗꯨꯒ ꯊꯥꯡꯒꯩ ꯁꯦꯡꯕꯩ ꯂꯣ ꯑꯦꯟ ꯑꯣꯔꯗꯔꯁꯤ as per the allocation of business rules of Manipur government, ꯑꯗꯨꯒꯤ ꯃꯇꯥꯡ ꯃꯈꯥꯗꯗꯤ ꯂꯣ ꯑꯦꯟ ꯑꯣꯔꯗꯔꯁꯦ ꯍꯣꯝ ꯃꯤꯅꯤꯁꯇꯔꯒꯤ ꯃꯊꯧꯅꯤ ꯍꯥꯏꯔꯤꯕ꯫ ꯍꯣꯝ ꯃꯤꯅꯤꯁꯇꯔꯅ ꯀꯔꯤ ꯇꯧ ꯂꯩꯔꯤꯒꯦꯕ? ꯃꯥꯅ ꯀꯔꯤ ꯋꯥꯍꯩ ꯑꯃꯗ ꯀꯔꯤ ꯑꯃ ꯍꯥꯏꯈꯤꯒꯦ, ꯅꯠꯇ꯭ꯔꯒ ꯀꯔꯤ ꯊꯕꯛ ꯇꯧꯒꯦ, ꯑꯩꯈꯣꯏꯗꯤ ꯀꯔꯤꯝꯇ ꯎꯗꯦ ꯍꯥꯏꯔꯤꯕ꯫ ꯊꯕꯛ ꯇꯧꯕꯤꯌꯣꯕ꯫ ꯃꯤꯅꯤꯁꯇꯔ ꯑꯃ ꯑꯣꯏꯒꯦ ꯍꯥꯏꯔꯒ ꯊꯕꯛꯇꯤ ꯇꯧꯗꯗꯅ ꯃꯤꯅꯤꯁꯇꯔꯒꯤ ꯄꯥꯔꯛꯁ ꯅꯨꯡꯉꯥꯏꯕꯗꯨꯗꯪ ꯁꯨꯝ ꯐꯪꯕ, ꯑꯩꯒꯤ ꯊꯕꯛꯇꯤ ꯇꯧꯔꯣꯏ ꯍꯥꯏꯔꯒꯗꯤ ꯃꯗꯨ ꯃꯇꯤꯛ ꯆꯥꯕ ꯃꯤꯅꯤꯁꯇꯔꯔꯥ ꯍꯥꯏꯕꯗꯣ ꯑꯣꯏꯕ꯭ꯔꯥ ꯑꯣꯏꯗꯕ꯭ꯔꯥ ꯃꯌꯥꯝꯅ ꯂꯣꯏꯅ ꯈꯪꯅꯔꯛꯀꯗꯣꯏꯅꯦꯕ꯫ ꯑꯗꯨꯅ ꯑꯃꯔꯣꯝꯗ ꯃꯁꯤꯒꯤ ꯍꯧꯖꯤꯛ ꯂꯩꯔꯤꯕ ꯁꯤꯆꯨꯋꯦꯁꯟꯁꯤ ꯑꯩꯈꯣꯏ ꯈꯔ ꯁꯤꯔꯤꯌꯁ ꯑꯣꯏꯅ ꯂꯧꯐꯝ ꯊꯣꯛꯏ꯫ ꯁꯤꯔꯤꯌꯁ ꯑꯣꯏꯅ ꯂꯧꯗꯕ ꯇꯥꯔꯒꯗꯤ ꯑꯩꯈꯣꯏ ꯂꯩꯔꯤꯕ ꯑꯣꯜꯔꯦꯗꯤ ꯍꯧꯖꯤꯛ ꯀ꯭ꯔꯥꯏꯁꯤꯁ ꯂꯩꯔꯤꯕ ꯁ꯭ꯇꯦꯠꯁꯦ ꯍꯦꯟꯅ ꯍꯦꯟꯅ ꯗꯤꯄꯔ ꯀ꯭ꯔꯥꯏꯁꯤꯁꯇ ꯑꯩꯈꯣꯏ ꯆꯪꯈꯤꯅꯤ ꯍꯥꯏꯔꯤꯕ꯫ ꯑꯗꯨꯅꯅꯤ ꯑꯩꯈꯣꯏꯒꯤ ꯀꯩꯅꯣꯁꯤꯡꯁꯦ ꯔꯦꯁꯄꯣꯟꯁꯤꯕꯤꯂꯤꯇꯤ ꯂꯧꯕ ꯇꯥꯕꯅꯤ, ꯆꯤꯐ ꯁꯦꯀ꯭ꯔꯦꯇꯔꯤꯁꯨ ꯔꯦꯁꯄꯣꯟꯁꯤꯕꯤꯂꯤꯇꯤ ꯂꯧꯕ ꯇꯥꯕꯅꯤ, DGPꯁꯨ ꯂꯧꯕ ꯇꯥꯕꯅꯤ꯫ ꯃꯈꯣꯏ ꯂꯧꯗꯕ ꯇꯥꯔꯒꯗꯤ ꯃꯈꯣꯏꯁꯨ ꯄꯨꯜ ꯑꯞ ꯇꯧꯕ ꯑꯃ ꯆꯪꯉꯦ ꯍꯥꯏꯔꯤꯕ꯫ They should be pull up. SPꯁꯨ ꯊꯕꯛ ꯇꯧꯕ ꯉꯝꯗ꯭ꯔꯒꯗꯤ ꯃꯣꯏ ꯄꯨꯜ ꯑꯞ ꯇꯧꯕ ꯇꯥꯔꯕꯅꯤ꯫ ꯑꯗ ꯍꯧꯖꯤꯛꯀꯤ ꯇꯧꯔꯤꯁꯦ, ꯍꯧꯖꯤꯛꯀꯤ ꯎꯈ꯭ꯔꯨꯜꯗ ꯊꯣꯛꯏꯕ ꯊꯧꯗꯣꯛ ꯑꯃꯗ ꯊꯣꯛꯏꯁꯦ ꯄꯨꯔꯥ ꯐ꯭ꯔꯤ ꯍꯦꯟꯅꯦ ꯍꯥꯏꯔꯤꯕ꯫ ꯀꯔꯤ ꯍꯥꯏꯅꯤ, ꯈꯨꯠꯂꯥꯏꯁꯦ ꯄꯥꯏꯅꯗꯅ ꯀꯥꯞꯅ ꯂꯩꯔꯦ꯫ ꯁꯤꯗ ꯍꯥꯏꯔꯤꯁꯤ ꯀꯔꯤ ꯍꯥꯏꯅꯤ, ꯁꯅꯥ ꯀꯩꯊꯦꯜꯗ ꯂꯧꯁꯪ ꯑꯃ ꯃꯩ ꯊꯥꯔꯝꯃꯦ ꯍꯥꯏꯌꯦ꯫ ꯂꯧꯁꯪ ꯑꯃ ꯃꯩ ꯊꯥꯕꯗꯨꯗꯒꯤꯗꯤ ꯃꯗꯨ ꯃꯣꯁ ꯄ꯭ꯔꯣꯕꯦꯕ꯭ꯂꯤ ꯁꯅꯥ ꯀꯩꯊꯦꯜꯁꯤ ꯑꯩꯈꯣꯏ ꯇꯥꯡꯈꯨꯜꯁꯤꯡ ꯂꯩꯕꯅꯤ, ꯑꯗꯣ ꯀꯨꯀꯤꯁꯤꯡꯅ ꯊꯥꯔꯝꯃꯅꯤ ꯆꯤꯡꯅꯗꯣꯏꯅꯤ, ꯑꯗꯨ ꯔꯤꯇꯥꯂꯤꯌꯦꯠ ꯇꯧꯔꯅꯤ꯫ ꯑꯗꯨꯅ ꯉꯁꯥꯏꯒꯤ ꯑꯩꯈꯣꯏꯒꯤ ꯏꯪꯂꯤꯁꯇ ꯋꯥꯍꯩ ꯑꯃ ꯂꯩꯗꯥꯏꯅꯦ, "ꯚꯥꯏꯂꯦꯟꯁ ꯕꯤꯒꯦꯠꯁ ꯚꯥꯏꯂꯦꯟꯁ" ꯀꯣ꯫ ꯚꯥꯏꯂꯦꯟꯁ ꯑꯃ ꯀꯅꯥꯅꯣ ꯍꯧꯔꯣꯕ, ꯃꯗꯨꯒꯤ ꯄꯥꯎꯈꯨꯝꯗꯤ ꯚꯥꯏꯂꯦꯟꯁ ꯂꯥꯛꯀꯅꯤ ꯍꯥꯏꯔꯤꯕ꯫ ꯑꯗꯨꯅ ꯑꯩꯈꯣꯏꯅ ꯍꯟꯗꯛ ꯃꯅꯤꯄꯨꯔꯒꯤ ꯆꯤꯐ ꯃꯤꯅꯤꯁꯇꯔꯅ ꯁꯦꯟꯇꯔꯗ ꯑꯃꯤꯠ ꯁꯥꯍꯒ ꯎꯅꯔꯨꯕꯁꯤꯗ ꯑꯩꯈꯣꯏ ꯃꯅꯤꯄꯨꯔꯒꯤꯗꯃꯛꯇ ꯑꯩꯈꯣꯏ ꯌꯥꯝ ꯃꯅꯤꯄꯨꯔꯒꯤ ꯄ꯭ꯔꯖꯥꯁꯤꯡꯒꯤ ꯍꯥꯏꯒꯗ꯭ꯔꯥ, ꯆꯤꯐ ꯃꯤꯅꯤꯁꯇꯔꯒꯤ ꯑꯅꯤꯃꯛꯀꯤ ꯑꯣꯏꯕ ꯃꯤꯠꯌꯦꯡꯗ ꯌꯦꯡꯉꯒ ꯑꯩꯈꯣꯏꯗ ꯄꯤꯔꯛꯏꯕ ꯑꯍꯦꯟꯕ ꯈꯨꯗꯣꯡꯆꯥꯕ ꯈꯔꯗꯤ ꯊꯝꯕꯤꯔꯛꯂꯤ ꯍꯥꯏꯇꯥꯔꯦ꯫ ꯃꯁꯤꯒꯤ ꯈꯣꯡꯆꯠ ꯑꯁꯤꯒ ꯃꯔꯤ ꯂꯩꯅꯅ ꯑꯣꯖꯥ, ꯃꯁꯤꯒꯤ ꯀꯪꯀ꯭ꯔꯤꯠ ꯑꯥꯎꯠꯀꯝ ꯑꯃꯅꯤ ꯍꯥꯏꯅ ꯂꯧꯕ ꯌꯥꯕ꯭ꯔꯥ? ꯍꯥꯏꯕꯗꯤ ꯑꯣꯖꯥꯒꯤ ꯄꯔꯁꯄꯦꯛꯇꯤꯞꯇ ꯑꯣꯖꯥ, ꯑꯍꯥꯟꯕ ꯑꯣꯏꯅ ꯑꯣꯖꯥ ꯑꯩ ꯊꯝꯖꯒꯦ꯫ ꯑꯩꯈꯣꯏꯒꯤ ꯂꯣ ꯑꯦꯟ ꯑꯣꯔꯗꯔꯒꯤ ꯁꯕꯖꯦꯛꯁꯤꯃꯗꯤ ꯀꯣꯟꯁꯇꯤꯇ꯭ꯌꯨꯁꯟꯅ ꯃꯁꯦ ꯁ꯭ꯇꯦꯠꯀꯤ ꯁꯕꯖꯦꯛ ꯑꯣꯏꯅ ꯂꯩ꯫ ꯁꯦꯟꯇꯔꯅ ꯃꯁꯤ ꯃꯈꯣꯏ ꯄꯔꯚ꯭ꯌꯨ ꯃꯈꯥꯗꯗꯤ ꯂꯩꯇꯦ꯫ ꯑꯗꯨꯅ ꯌꯨꯅꯤꯌꯟ ꯍꯣꯝ ꯃꯤꯅꯤꯁꯇꯔꯁꯦ ꯑꯃꯔꯣꯝꯗ ꯈꯔ ꯀꯩꯅꯣ ꯀꯨꯞꯅ ꯌꯦꯡꯉꯨꯔꯒꯕꯨꯗꯤ ꯅꯦꯁꯅꯦꯜ ꯁꯦꯀ꯭ꯌꯨꯔꯤꯇꯤꯒꯤ ꯃꯇꯥꯡꯁꯤꯗ ꯑꯗꯨꯝ ꯑꯣꯚꯔꯑꯣꯜ ꯔꯦꯁꯄꯣꯟꯁꯤꯕꯤꯂꯤꯇꯤ ꯂꯩ꯫ ꯑꯗꯨꯅ ꯂꯣ ꯑꯦꯟ ꯑꯣꯔꯗꯔꯁꯤ ꯌꯥꯎꯅ ꯃꯐꯝ ꯑꯃꯗ ꯀꯔꯤꯒꯨꯝꯕ ꯂꯣ ꯑꯦꯟ ꯑꯣꯔꯗꯔ ꯁꯦꯀ꯭ꯌꯨꯔꯤꯇꯤꯁꯤ ꯈꯔ ꯐꯠꯇꯦ ꯍꯥꯏꯔꯒꯗꯤ ꯁꯨꯃꯥꯏꯅ ꯃꯤꯇꯤꯡ ꯇꯧꯕꯕꯨꯗꯤ ꯀꯩꯁꯨ ꯀꯥꯏꯗꯦ꯫ ꯑꯗꯔꯋꯥꯏꯁꯗꯤ ꯃꯁꯤ ꯁ꯭ꯇꯦꯠꯀꯤ ꯆꯤꯐ ꯃꯤꯅꯤꯁꯇꯔꯒꯤ ꯄꯔꯚ꯭ꯌꯨꯗ ꯂꯥꯛꯀꯗꯕꯅꯤ꯫ ꯑꯗꯨꯕꯨ ꯑꯃꯔꯣꯝꯗꯗꯤ ꯑꯃꯨꯛ ꯑꯩꯈꯣꯏꯒꯤ ꯃꯅꯤꯄꯨꯔꯒꯤ ꯑꯩꯈꯣꯏꯒꯤ ꯄꯣꯔꯠꯐꯣꯂꯤꯑꯣ ꯑꯦꯂꯣꯀꯦꯁꯟꯁꯤꯗ ꯌꯦꯡꯉꯨꯔꯒꯗꯤ ꯑꯩꯈꯣꯏꯒꯤ ꯂꯣ ꯑꯦꯟ ꯑꯣꯔꯗꯔꯁꯤ ꯍꯣꯝ ꯗꯤꯄꯥꯔꯠꯃꯦꯟꯒꯤ ꯃꯈꯥꯗ ꯂꯩ꯫ ꯑꯗ ꯍꯣꯝ ꯗꯤꯄꯥꯔꯠꯃꯦꯟꯁꯤꯅ ꯑꯃꯨꯛ ꯍꯣꯝ ꯃꯤꯅꯤꯁꯇꯔꯒꯤ ꯄꯔꯚ꯭ꯌꯨꯗ ꯑꯃꯨꯛ ꯂꯩꯕ꯫ ꯑꯗꯨꯅ ꯊꯥꯡꯉꯩ ꯁꯦꯡꯕꯒꯤꯗꯤ ꯉꯔꯥꯡꯒꯤ ꯍꯧꯖꯤꯛꯀꯤ ꯍꯥꯏꯔꯤꯕ ꯃꯤꯇꯤꯡꯁꯤꯗ ꯃꯅꯤꯄꯨꯔꯒꯤ ꯍꯣꯝ ꯃꯤꯅꯤꯁꯇꯔ ꯄꯥꯏꯔꯤꯕ ꯅꯨꯄꯥꯁꯤ, ꯃꯤꯅꯤꯁꯇꯔꯁꯦ, ꯃꯥ ꯌꯥꯎꯐꯝ ꯊꯣꯛꯄꯅꯤ꯫ ꯀꯩꯅꯣ ꯍꯥꯏꯗ ꯑꯣꯅꯔꯦꯕꯜ ꯆꯤꯐ ꯃꯤꯅꯤꯁꯇꯔ ꯋꯥꯏ ꯈꯦꯝꯆꯥꯟꯁꯤ ꯍꯣꯝꯒꯤ ꯃꯇꯥꯡꯗꯗꯤ ꯃꯥꯒꯤ ꯀꯩꯅꯣꯁꯤ, ꯄꯣꯔꯠꯐꯣꯂꯤꯑꯣꯁꯤ ꯃꯥꯅ ꯄꯥꯏꯗꯕꯅꯤꯅ ꯃꯥꯏ ꯁꯕꯖꯦꯛꯇꯤ ꯅꯠꯇꯦ꯫ ꯑꯗꯨꯕꯨ ꯑꯦꯖ ꯑꯦ ꯆꯤꯐ ꯃꯤꯅꯤꯁꯇꯔ ꯑꯃ ꯑꯣꯏꯅ ꯑꯗꯨꯝ ꯌꯦꯡꯁꯤꯟꯕ ꯈꯣꯠꯆꯤꯟꯕ ꯑꯗꯨꯝ ꯆꯥꯎꯔꯥꯛꯅ ꯌꯦꯡꯕꯗꯤ ꯌꯥꯏ꯫ ꯑꯗꯨꯕꯨ ꯑꯗꯔꯋꯥꯏꯁ ꯔꯨꯜꯗ ꯌꯦꯡꯉꯨꯔꯒꯗꯤ ꯃꯥꯒꯤ ꯊꯕꯛꯃꯛꯇꯤ ꯅꯠꯇꯦ꯫ ꯑꯗꯨꯅ ꯀꯧꯔꯤꯕ ꯃꯤꯇꯤꯡꯁꯤꯗ, ꯌꯨꯅꯤꯌꯟꯒꯤ ꯍꯣꯝ ꯃꯤꯅꯤꯁꯇꯔꯅ ꯀꯧꯕ ꯃꯤꯇꯤꯡꯁꯤꯗ ꯃꯅꯤꯄꯨꯔꯒꯤ ꯍꯣꯝ ꯃꯤꯅꯤꯁꯇꯔ ꯌꯥꯎꯅ ꯃꯤꯇꯤꯡꯁꯤ ꯈꯟꯅꯔꯝꯕ ꯇꯥꯔꯒꯗꯤ ꯑꯃꯨꯛ ꯍꯦꯟꯅ ꯃꯁꯤ ꯀꯥꯟꯅꯔꯝꯒꯅꯤ ꯍꯥꯏꯅ ꯈꯜꯂꯤ꯫ ꯌꯥꯎꯍꯟꯗꯕꯁꯤꯒꯤ ꯃꯁꯤ ꯀꯔꯤ ꯃꯔꯝꯒꯤꯅꯣ ꯍꯥꯏꯕꯁꯤꯃꯗꯤ ꯑꯩꯈꯣꯏꯗ ꯃꯗꯤ ꯄꯥꯎꯈꯨꯝꯗꯤ ꯂꯩꯇꯦ꯫ ꯑꯗꯔꯋꯥꯏꯁ ꯑꯩꯈꯣꯏꯅ ꯆꯤꯐ ꯁꯦꯀ꯭ꯔꯦꯇꯔꯤ ꯑꯣꯏꯔꯤꯉꯩꯗꯒꯤ ꯃꯇꯝꯗꯗꯤ ꯑꯩꯈꯣꯏꯁꯨ ꯍꯧꯖꯤꯛꯀꯤ ꯍꯣꯝ ꯃꯤꯅꯤꯁꯇꯔꯅ ꯀꯧꯗꯨꯅ ꯅꯣꯔꯠ ꯏꯁꯀꯤ ꯆꯤꯐ ꯁꯦꯀ꯭ꯔꯦꯇꯔꯤ ꯃꯌꯥꯝ, DGP ꯃꯌꯥꯝꯒꯁꯤ ꯀꯧꯔꯒ, ꯏꯚꯟ ꯔꯥꯖꯅꯥꯊ ꯁꯤꯡꯅꯒ ꯂꯩꯔꯤꯉꯩꯗ ꯑꯩꯈꯣꯏ ꯁꯦꯀ꯭ꯌꯨꯔꯤꯇꯤꯒꯤ ꯃꯇꯥꯡꯁꯤ ꯑꯩꯈꯣꯏ ꯔꯤꯚ꯭ꯌꯨ ꯇꯧꯏ꯫ ꯑꯌꯥꯝꯕꯅ ꯇꯧꯕ ꯃꯤꯇꯤꯡꯁꯤ ꯌꯨꯅꯤꯌꯟ ꯍꯣꯝ ꯃꯤꯅꯤꯁꯇꯔꯅ ꯇꯧꯕꯁꯤ ꯆꯤꯐ ꯃꯤꯅꯤꯁꯇꯔꯒ ꯀꯌꯥ ꯇꯧꯗꯦ꯫ ꯃꯔꯨꯑꯣꯏꯕꯗꯤ ꯆꯤꯐ ꯁꯦꯀ꯭ꯔꯦꯇꯔꯤꯒꯨꯝꯕ, DGPꯒꯨꯝꯕꯗ ꯃꯥꯅ ꯍꯥꯏꯅꯤꯡꯉꯤꯕ ꯄꯣꯠꯇꯣ, ꯊꯕꯛ ꯇꯧꯒꯗꯧꯔꯤꯁꯤ ꯗꯥꯏꯔꯦꯛ ꯑꯣꯏꯅ ꯍꯥꯏꯕ ꯌꯥꯅꯕ DGPꯒꯨꯝꯕ, ꯆꯤꯐ ꯁꯦꯀ꯭ꯔꯦꯇꯔꯤꯒꯨꯝꯕꯁꯤ ꯑꯩꯈꯣꯏ ꯀꯧꯏ꯫ ꯑꯗꯨꯒ ꯆꯤꯐ ꯃꯤꯅꯤꯁꯇꯔ ꯍꯦꯛ ꯀꯧꯕ ꯍꯥꯏꯕꯁꯦ, ꯃꯁꯤꯗ ꯑꯩꯈꯣꯏꯅ ꯄ꯭ꯔꯣꯇꯣꯀꯣꯜꯗ ꯌꯦꯡꯕꯗ ꯈꯖꯤꯛꯇꯪ ꯀꯥꯏꯕꯒꯨꯝꯕ ꯈꯔꯁꯨ ꯁꯨꯝ ꯂꯩ ꯍꯥꯏꯔꯤꯕ꯫ ꯄ꯭ꯔꯣꯇꯣꯀꯣꯜꯗꯗꯤ ꯑꯩꯈꯣꯏꯒꯤ ꯆꯤꯐ ꯃꯤꯅꯤꯁꯇꯔꯁꯤ ꯃꯥꯒꯤ ꯁ꯭ꯇꯦꯠꯇꯗꯤ ꯌꯨꯅꯤꯌꯟꯒꯤ ꯍꯣꯝ ꯃꯤꯅꯤꯁꯇꯔꯗꯒꯤ ꯄ꯭ꯔꯣꯇꯣꯀꯣꯜꯗ ꯍꯦꯟꯅ ꯋꯥꯡꯉꯦ ꯍꯥꯏꯔꯤꯕꯀꯣ꯫ ꯑꯗꯨꯒ ꯗꯤꯜꯂꯤꯗ ꯆꯠꯂꯀꯥꯟꯗꯗꯤ ꯄ꯭ꯔꯣꯇꯣꯀꯣꯜꯗꯗꯤ ꯌꯨꯅꯤꯌꯟ ꯍꯣꯝ ꯃꯤꯅꯤꯁꯇꯔꯅ ꯄ꯭ꯔꯣꯇꯣꯀꯣꯜꯁꯦ ꯈꯔ ꯋꯥꯡꯉꯤ꯫ ꯑꯗꯨꯒ ꯆꯤꯐ ꯃꯤꯅꯤꯁꯇꯔ ꯑꯃ ꯍꯦꯛ ꯀꯧꯔꯒ ꯍꯣꯝ ꯃꯤꯅꯤꯁꯇꯔꯅ ꯂꯣ ꯑꯦꯟ ꯑꯣꯔꯗꯔꯒꯤ ꯔꯤꯚ꯭ꯌꯨ ꯇꯧꯋꯦ ꯀꯥꯏꯁꯦ ꯑꯇꯩ ꯁ꯭ꯇꯦꯠꯇꯗꯤ ꯑꯩꯈꯣꯏ ꯇꯥꯗꯦ꯫ ꯃꯅꯤꯄꯨꯔꯒꯤ ꯂꯩꯔꯤꯕ ꯄꯤꯀꯨꯂꯔ ꯁꯤꯆꯨꯋꯦꯁꯟꯁꯤꯗ ꯃꯈꯣꯏ ꯀꯧꯕ ꯑꯣꯏꯔꯝꯕꯁꯨ ꯌꯥꯏ꯫ ꯑꯗꯔꯋꯥꯏꯁꯗꯤ ꯍꯣꯝ ꯃꯤꯅꯤꯁꯇꯔꯅ ꯃꯁꯤ ꯀꯧꯒꯦ ꯍꯥꯏꯔꯒꯗꯤ ꯆꯤꯐ ꯃꯤꯅꯤꯁꯇꯔ ꯀꯧꯕ ꯃꯇꯝꯗꯨꯗ ꯍꯧꯖꯤꯛꯀꯤ DGPꯒꯨꯝꯕ, ꯁꯦꯀ꯭ꯌꯨꯔꯤꯇꯤ ꯑꯦꯗꯚꯥꯏꯖꯔꯒꯨꯝꯕ, ꯆꯤꯐ ꯁꯦꯀ꯭ꯔꯦꯇꯔꯤꯒꯨꯝꯕ ꯌꯥꯎꯅ ꯑꯗꯨꯃꯥꯏꯅ ꯇꯧꯅ ꯃꯤꯇꯤꯡꯗꯣ ꯇꯧꯔꯝꯃꯒꯗꯤ ꯑꯃꯨꯛ ꯍꯦꯟꯅ ꯃꯗꯨ ꯃꯄꯨꯡ ꯐꯥꯕ ꯍꯦꯜꯂꯝꯒꯅꯤ ꯍꯥꯏꯅ ꯈꯜꯂꯤ꯫ ꯑꯗ ꯑꯃꯔꯣꯝꯗ ꯑꯃꯨꯛ ꯌꯦꯡꯉꯨꯔꯒ ꯍꯣꯝ ꯃꯤꯅꯤꯁꯇꯔꯅ ꯍꯧꯖꯤꯛꯀꯤ ꯑꯩꯈꯣꯏ ꯆꯤꯐ ꯃꯤꯅꯤꯁꯇꯔꯗ ꯃꯥꯅ ꯊꯕꯛꯁꯦ ꯈꯔ ꯁꯤꯟꯅꯔꯤ ꯍꯥꯏꯔꯤꯕ꯫ ꯅꯈꯣꯏꯒꯤ ꯍꯧꯖꯤꯛꯀꯤ ꯄꯤꯁꯁꯦ ꯊꯨꯅ ꯂꯥꯛꯅꯕ, ꯉꯁꯥꯏꯒꯤ ꯙꯤꯔꯦꯟꯅ ꯍꯥꯏꯈꯤꯕꯗ ꯀꯝꯃꯨꯅꯤꯇꯤ ꯑꯃꯒ ꯑꯃꯒ ꯂꯩꯔꯤꯕ ꯑꯅꯤꯁꯤꯒꯤ ꯃꯔꯛꯁꯤꯗ ꯀꯣꯑꯣꯔꯗꯤꯅꯦꯁꯟ ꯇꯧ ꯍꯥꯏꯅ ꯍꯥꯏ꯫ ꯀꯣꯑꯣꯔꯗꯤꯅꯦꯁꯟ ꯇꯧꯕ ꯍꯥꯏꯁꯦ ꯐꯖꯩ꯫ ꯑꯩꯈꯣꯏꯅ ꯌꯦꯡꯕꯗ ꯑꯩꯈꯣꯏ ꯃꯁꯦꯟ ꯑꯃꯒ ꯑꯃꯒ ꯄꯥꯎ ꯐꯥꯎꯅꯕ, ꯑꯩꯈꯣꯏ ꯐꯝꯃꯤꯟꯅꯕ, ꯃꯁꯤ ꯌꯥꯝ ꯗꯔꯀꯥꯔꯅꯤ꯫ ꯁꯤꯒꯤ ꯃꯇꯥꯡꯗ ꯒꯨꯋꯥꯍꯥꯇꯤꯗꯁꯨ ꯑꯣꯅꯔꯦꯕꯜ ꯆꯤꯐ ꯃꯤꯅꯤꯁꯇꯔꯅ ꯀꯨꯀꯤ-ꯖꯣ ꯀꯥꯎꯟꯁꯤꯜꯒꯤ ꯃꯤꯍꯨꯠꯁꯤꯡꯒ ꯃꯤꯇꯤꯡ ꯑꯃ ꯇꯧꯈ꯭ꯔꯦ꯫ ꯃꯤꯇꯤꯡꯗꯨꯒꯤ ꯃꯇꯥꯡꯗ, ꯂꯦꯚꯦꯜꯗꯨꯒꯤ ꯃꯇꯥꯡꯗ ꯇꯣꯉꯥꯟ ꯇꯣꯉꯥꯟꯕ ꯑꯗꯨꯝ ꯑꯩꯈꯣꯏ ꯃꯣꯠ ꯄꯤꯈ꯭ꯔꯦꯀꯣ꯫ ꯑꯗꯨꯃꯛꯄꯨ ꯑꯦꯅꯤ ꯀꯥꯏꯟ ꯑꯣꯐ ꯔꯤꯀꯟꯁꯤꯂꯦꯇꯔꯤ ꯑꯣꯏꯕ ꯁꯤꯒꯨꯝꯕ ꯗꯥꯏꯂꯣꯒ, ꯅꯦꯒꯣꯁꯤꯌꯦꯁꯟꯁꯤꯗꯤ ꯑꯗꯨꯝ ꯑꯩꯈꯣꯏ ꯁꯣꯂꯨꯁꯟ ꯄꯨꯔꯛꯅꯕ ꯍꯣꯠꯅꯕꯗ ꯆꯪꯗꯕ ꯌꯥꯗꯕ ꯑꯗꯨꯒꯨꯝꯕ ꯈꯣꯡꯊꯥꯡ ꯑꯃꯅꯤ ꯍꯥꯏꯔꯤꯕꯀꯣ꯫ ꯑꯗꯨꯅ ꯑꯩꯈꯣꯏꯅ ꯃꯁꯤꯒꯤ ꯁꯨꯃꯥꯏꯅ ꯄ꯭ꯔꯤꯁꯤꯗꯦꯟꯁ ꯑꯃ ꯂꯥꯛꯄ, ꯌꯨꯅꯤꯌꯟ ꯍꯣꯝ ꯃꯤꯅꯤꯁꯇꯔꯅ ꯃꯥꯒꯤ ꯁꯕꯖꯦꯛꯃꯛꯁꯨ ꯅꯠꯇꯕ ꯁ꯭ꯇꯦꯠꯀꯤ ꯁꯕꯖꯦꯛ ꯑꯃꯗ ꯆꯤꯐ ꯃꯤꯅꯤꯁꯇꯔꯒ ꯀꯧꯔꯒ ꯍꯦꯛꯇ ꯃꯤꯇꯤꯡ ꯇꯧꯗꯅ ꯁꯤ ꯇꯧ ꯈꯣꯠꯂꯨ ꯀꯥꯏꯅ ꯗꯥꯏꯔꯦꯛꯁꯟ ꯄꯤꯔꯛꯄꯁꯦ, ꯑꯁꯤ ꯀꯣꯟꯁꯇꯤꯇ꯭ꯌꯨꯁꯟꯒꯤ ꯋꯥꯡꯃꯗꯅꯤ ꯍꯥꯏꯔꯤꯕ꯫ ꯀꯣꯟꯁꯇꯤꯇ꯭ꯌꯨꯁꯟꯒꯤ ꯋꯥꯡꯃꯗ ꯊꯕꯛ ꯇꯧꯕꯁꯤ ꯑꯩꯈꯣꯏ ꯈꯔ ꯎꯔꯦꯕꯀꯣ꯫ ꯑꯗꯨꯅ ꯃꯁꯤ ꯇꯧꯍꯟꯅꯤꯡꯗꯦ꯫ ꯊꯥꯡꯃꯩꯁꯦꯡꯕꯒꯤꯗꯤ ꯃꯈꯣꯏꯅ ꯑꯄꯥꯝꯕꯗꯣ ꯆꯤꯐ ꯁꯦꯀ꯭ꯔꯦꯇꯔꯤꯗ ꯅꯠꯇ꯭ꯔꯒ ꯌꯨꯅꯤꯌꯟ, ꯑꯩꯈꯣꯏꯒꯤ ꯆꯤꯐ ꯃꯤꯅꯤꯁꯇꯔꯗ DO letter ꯏꯗꯅ ꯈꯣꯠꯇꯅ ꯅꯠꯇ꯭ꯔꯒ ꯇꯦꯂꯤꯐꯣꯟꯅ ꯀꯩꯅꯣ ꯇꯧꯔꯒ ꯍꯥꯏꯕ ꯌꯥꯕꯅꯤ꯫ ꯑꯩꯈꯣꯏꯅ ꯌꯦꯡꯕꯗ ꯏꯟꯗꯤꯌꯥ ꯂꯩꯔꯤꯕ ꯑꯇꯣꯞꯄ ꯁ꯭ꯇꯦꯠ ꯁꯤ ꯂꯣ ꯑꯦꯟ ꯑꯣꯔꯗꯔ ꯄ꯭ꯔꯣꯕ꯭ꯂꯦꯝ ꯂꯩꯕꯁꯤ, ꯅꯦꯛꯁꯂꯥꯏꯠꯁꯤꯡ ꯂꯩꯕ, ꯉꯁꯥꯏꯒꯤ ꯂꯦꯐ ꯋꯤꯡꯒꯤ ꯑꯦꯛꯁꯇ꯭ꯔꯤꯃꯤꯖꯝ ꯂꯩꯕ ꯁ꯭ꯇꯦꯠꯁꯤꯡ ꯃꯌꯥꯝ ꯂꯩꯔꯤꯗꯅꯀꯣ꯫ ꯁꯤ ꯖꯔꯈꯟ ꯂꯩꯔꯤ, ꯑꯟꯙ꯭ꯔ ꯄ꯭ꯔꯗꯦꯁ ꯂꯩꯔꯤ, ꯅꯠꯇ꯭ꯔꯒ ꯁꯠꯇꯤꯁꯒꯔ ꯂꯩꯔꯤ, ꯃꯍꯥꯔꯥꯁꯇ꯭ꯔ ꯂꯩꯔꯤ꯫ ꯁꯤꯒꯤ ꯆꯤꯐ ꯃꯤꯅꯤꯁꯇꯔꯁꯤꯡꯁꯤ ꯀꯧꯔꯒ, "ꯑꯦ, ꯅꯣꯏꯁꯦ ꯅꯦꯛꯁꯂꯥꯏꯠꯀꯤ ꯃꯨꯚꯃꯦꯟꯁꯤ ꯀꯩꯅꯣ ꯇꯧꯔꯦ" ꯍꯥꯏꯗꯅ ꯍꯥꯏꯔꯤꯕ ꯃꯣꯏꯒꯤ ꯆꯤꯐ ꯃꯤꯅꯤꯁꯇꯔꯁꯨ ꯀꯧꯋꯦ ꯍꯥꯏꯕ ꯇꯥꯗꯦ ꯍꯥꯏꯔꯤꯕ꯫ ꯑꯗꯨꯅ ꯁꯨꯃꯥꯏꯅ ꯇꯧꯅ ꯑꯩꯈꯣꯏꯒꯤ ꯑꯣꯅꯔꯦꯕꯜ ꯆꯤꯐ ꯃꯤꯅꯤꯁꯇꯔ ꯑꯃꯕꯨ ꯍꯦꯛꯇ ꯍꯣꯝ ꯃꯤꯅꯤꯁꯇꯔꯅ ꯀꯧꯔꯒ ꯁꯤ ꯇꯧ ꯀꯥꯏꯅ ꯍꯥꯏꯕꯁꯦ, ꯑꯩꯈꯣꯏꯒꯤ ꯃꯅꯤꯄꯨꯔꯒꯤ ꯑꯣꯏꯅ ꯌꯦꯡꯉꯨꯔꯒꯗꯤ ꯑꯩꯈꯣꯏꯒꯤ ꯀꯣꯟꯁꯇꯤꯇ꯭ꯌꯨꯁꯟꯅ ꯄꯤꯔꯤꯕ ꯄ꯭ꯔꯣꯕꯤꯖꯟꯁꯤꯒꯤ ꯋꯥꯡꯃꯗ ꯑꯣꯏꯕꯗ ꯅꯠꯇꯅ ꯑꯩꯈꯣꯏꯒꯤ ꯏꯟꯗꯤꯄꯦꯟꯗꯦꯟꯁ, ꯑꯩꯈꯣꯏꯒꯤ ꯐꯦꯗꯔꯦꯜꯒꯤ ꯁ꯭ꯇ꯭ꯔꯛꯆꯔ ꯑꯃ ꯂꯩꯖꯔꯤ ꯍꯥꯏꯔꯤꯕ꯫ ꯐꯦꯗꯔꯦꯜ ꯁ꯭ꯇ꯭ꯔꯛꯆꯔ ꯍꯥꯏꯗꯤ ꯀꯩꯅꯣ ꯍꯥꯏꯗ, India is composed of states and union territoriesꯅꯦ ꯍꯥꯏꯔꯤꯕꯀꯣ꯫ ꯑꯗꯨꯅ ꯁ꯭ꯇꯦꯠꯀꯤ ꯃꯊꯧꯗ ꯁꯦꯟꯇꯔꯅ ꯈꯨꯠ ꯊꯤꯡꯖꯤꯟꯐꯝꯁꯦ ꯊꯤꯡꯖꯤꯟꯐꯝ ꯊꯣꯛꯇꯕꯅꯤ ꯍꯥꯏꯔꯤꯕ꯫ ꯑꯗꯨꯅ ꯑꯇꯩ ꯁ꯭ꯇꯦꯠꯇꯗꯤ ꯃꯁꯤ ꯈꯨꯠ ꯊꯤꯡꯖꯤꯟꯕꯁꯤ ꯎꯗꯦ꯫ ꯑꯗꯣ ꯑꯩꯈꯣꯏꯒꯤ ꯃꯅꯤꯄꯨꯔꯒꯤ ꯂꯩꯔꯤꯕ ꯁꯔꯀꯥꯔꯁꯤ ꯈꯔ ꯁꯣꯟꯕꯗꯧꯅ ꯇꯧꯏ꯫ ꯃꯣꯏ ꯊꯕꯛ, ꯅꯣꯏ ꯊꯕꯛꯁꯦ ꯐꯖꯅ ꯇꯧꯗ꯭ꯔꯦ, ꯇꯧꯈ꯭ꯔꯦ ꯍꯥꯏꯗꯅ ꯉꯁꯥꯏꯒꯤ ꯑꯦꯗꯚꯥꯏꯁ ꯄꯤꯕꯒꯤ ꯃꯑꯣꯡꯗ ꯇꯧꯕꯁꯦ, ꯃꯁꯤ ꯃꯅꯤꯄꯨꯔꯒꯤ ꯑꯣꯏꯕ ꯗꯤꯒꯅꯤꯇꯤꯗ ꯃꯁꯤ ꯈꯔ ꯍꯟꯊꯔꯛꯄ꯫ ꯑꯗꯨ ꯏꯟ ꯐ꯭ꯌꯨꯆꯔꯗꯁꯨ ꯑꯩꯈꯣꯏꯒꯤ ꯐꯠꯇꯕ ꯄ꯭ꯔꯤꯁꯤꯗꯦꯟꯁ ꯑꯃ ꯑꯩꯈꯣꯏ ꯁꯦꯠ ꯇꯧꯗꯣꯔꯤꯅꯦ ꯍꯥꯏꯔꯤꯕ꯫ ꯑꯗꯨꯅ ꯃꯁꯤ ꯈꯤꯇꯪ ꯑꯩ ꯇꯧꯍꯟꯅꯤꯡꯗꯦ꯫ ꯇꯧꯒꯦ ꯍꯥꯏꯔꯒꯁꯨ ꯀꯔꯤ ꯍꯥꯏꯅꯤ, ꯍꯣꯝ ꯁꯦꯀ꯭ꯔꯦꯇꯔꯤꯒꯤ ꯂꯦꯚꯦꯜꯗ DGP ꯀꯔꯤ ꯀꯔꯥ ꯀꯧꯔꯒ ꯑꯗꯨꯝ ꯃꯤꯇꯤꯡ ꯇꯧꯕ ꯌꯥꯕꯅꯦ꯫ ꯂꯦꯚꯦꯜꯗꯣ ꯌꯥꯝ ꯋꯥꯡꯅ ꯇꯧꯈ꯭ꯔꯦ꯫ ꯑꯗꯨꯒ ꯍꯧꯖꯤꯛꯁꯦ ꯑꯃꯨꯛ ꯍꯣꯝ ꯃꯤꯅꯤꯁꯇꯔꯅ ꯑꯗꯒꯤ ꯄꯤꯔꯤꯕ ꯆꯤꯐ ꯃꯤꯅꯤꯁꯇꯔꯗ ꯍꯥꯏꯔꯛꯏꯕ ꯄꯣꯠꯇꯣ ꯃꯥꯅ ꯑꯃꯨꯛ ꯁꯤꯗ ꯁꯦꯀ꯭ꯌꯨꯔꯤꯇꯤ ꯑꯦꯗꯚꯥꯏꯖꯔ, DGP, ꯑꯗꯒꯤ ꯍꯣꯝ ꯃꯤꯅꯤꯁꯇꯔꯗ ꯑꯃꯨꯛ ꯀꯟꯚꯦ ꯇꯧꯕ ꯑꯃ ꯆꯪꯉꯦ ꯍꯥꯏꯔꯤꯕ꯫ ꯍꯣꯝ ꯃꯤꯅꯤꯁꯇꯔꯅ ꯁꯤꯁꯦ ꯍꯥꯏꯔꯛꯑꯦ, ꯁꯤꯁꯦ ꯇꯧꯔꯦ ꯍꯥꯏꯕꯁꯤꯕꯨ꯫ ꯑꯗ ꯊꯕꯛ ꯇꯧꯒꯗꯣꯔꯤꯗꯤ, ꯒ꯭ꯔꯥꯎꯟꯗ ꯊꯕꯛ ꯇꯧꯗꯣꯏꯗꯤ DGPꯅꯤ, ꯁꯦꯀ꯭ꯌꯨꯔꯤꯇꯤ ꯑꯦꯗꯚꯥꯏꯖꯔꯅꯤ, ꯑꯗꯒꯤ ꯊꯥꯡꯉꯩ ꯁꯦꯡꯅ ꯑꯦꯛꯖꯤꯀ꯭ꯌꯨꯠ ꯇꯧꯗꯣꯏꯗꯤ ꯑꯩꯈꯣꯏꯒꯤ ꯍꯣꯝ ꯃꯤꯅꯤꯁꯇꯔ ꯑꯣꯐ ꯃꯅꯤꯄꯨꯔꯁꯤꯅꯤ꯫ ꯑꯗꯣ ꯍꯣꯝ ꯃꯤꯅꯤꯁꯇꯔ ꯑꯣꯐ ꯃꯅꯤꯄꯨꯔꯁꯤ ꯈꯔ ꯁꯥꯏꯗꯂꯥꯏꯟ ꯇꯧꯕꯒꯤ ꯃꯑꯣꯡꯁꯨ ꯑꯩꯈꯣꯏ ꯎꯗꯕ ꯅꯠꯇꯦ ꯍꯥꯏꯔꯤꯕ꯫ ꯃꯥꯒꯤ ꯏꯝꯄꯣꯔꯇꯦꯟꯁꯁꯤ ꯉꯁꯥꯏꯒꯤ ꯁꯦꯟꯇꯔꯒꯤ ꯂꯩꯔꯤꯕ ꯌꯨꯅꯤꯌꯟ ꯍꯣꯝ ꯃꯤꯅꯤꯁꯇꯔꯅ ꯀꯌꯥ ꯈꯪꯕꯤꯗꯕꯗꯧꯅ ꯃꯥꯜꯂꯤ꯫ ꯃꯥꯕꯨ ꯃꯤꯇꯤꯡꯗ ꯏꯟꯚꯥꯏꯠ ꯇꯧꯔꯛꯇꯕꯁꯦ, this ꯏꯠꯁꯦꯜꯐ ꯁꯣꯁ ꯃꯥꯁꯤ ꯏꯝꯄꯣꯔꯇꯦꯟ ꯑꯣꯏꯗꯦ ꯍꯥꯏꯕꯒꯤ ꯃꯑꯣꯡ ꯑꯃꯁꯨ ꯍꯥꯏꯔꯞ ꯃꯥꯟꯒꯨꯝ ꯇꯧꯏ꯫ ꯑꯗꯨꯒ ꯑꯇꯣꯞꯄ ꯀꯩꯅꯣꯗ ꯍꯧꯖꯤꯛꯀꯤ IRBꯒꯤ, ꯅꯨꯄꯤꯒꯤ IRBꯒꯤ ꯕꯦꯇꯥꯂꯤꯌꯟ ꯑꯃ ꯂꯤꯡꯈꯠꯄꯒꯤ ꯌꯥꯕꯤꯔꯛꯑꯦ, ꯑꯗꯨ ꯐꯩ꯫ ꯃꯗꯨꯅ ꯑꯩꯈꯣꯏꯒꯤ ꯂꯣ ꯑꯦꯟ ꯃꯦꯟꯇꯦꯅꯦꯟꯁꯇ, ꯑꯗꯒꯤ ꯑꯩꯈꯣꯏꯒꯤ ꯂꯝꯗꯝꯁꯤꯒꯤ ꯂꯩꯔꯤꯕ ꯏꯆꯜ ꯏꯆꯦꯁꯤꯡ, ꯏꯆꯥꯁꯤꯡ, ꯃꯔꯨ ꯅꯨꯄꯤꯁꯤꯡꯁꯤꯒꯤ ꯊꯕꯛ ꯐꯪꯕꯗ ꯑꯃꯁꯨꯡ ꯃꯈꯣꯏꯁꯨ ꯂꯩꯕꯥꯛꯁꯤꯒꯤ ꯉꯥꯛꯄ ꯁꯦꯟꯕꯗ ꯑꯆꯧꯕ ꯊꯧꯗꯥꯡ ꯑꯃ ꯄꯨꯊꯣꯛꯅꯕ, ꯊꯧꯗꯥꯡ ꯄꯤꯅꯕ, ꯌꯥꯎꯍꯟꯅꯕ ꯍꯣꯠꯅꯔꯛꯄꯁꯦ, ꯁꯤꯕꯨꯗꯤ ꯌꯥꯝꯅ ꯐꯖꯩ꯫ ꯑꯗꯨꯒ ꯑꯗꯨ ꯅꯠꯇꯕ ꯑꯣꯚꯔꯑꯣꯜ ꯑꯇꯣꯞꯄ ꯉꯁꯥꯏꯒꯤ ꯌꯥꯝꯅ ꯑꯔꯨꯕ ꯑꯦꯔꯤꯌꯥ ꯈꯔ, ꯉꯁꯥꯏꯒꯤ ꯂꯣ ꯑꯦꯟ ꯑꯣꯔꯗꯔꯒꯤ ꯋꯥꯐꯝꯁꯤꯒ ꯑꯃꯨꯛ ꯀꯔꯤ ꯍꯥꯏꯅꯤ, ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯔꯤꯁꯤꯒ ꯈꯤꯇꯪ ꯃꯁꯤ ꯈꯔꯁꯨ ꯒꯦꯞ ꯈꯔ ꯌꯥꯝ ꯂꯩꯌꯦ ꯍꯥꯏꯔꯤꯕꯀꯣ꯫ ꯅꯛꯄꯨꯗꯤ ꯀꯔꯤ ꯍꯥꯏꯅꯤ, ꯃꯔꯤꯕꯨꯗꯤ ꯂꯩꯅꯕ꯫ ꯑꯗ ꯁꯦꯄꯔꯦꯠ ꯑꯦꯗꯃꯤꯅꯤꯁꯇ꯭ꯔꯦꯁꯟꯒ ꯍꯥꯏꯁꯤꯗꯤ ꯃꯁꯤꯒꯤ ꯗꯤꯁꯤꯖꯟꯁꯤ ꯂꯧꯕ ꯉꯝꯕꯁꯦ꯫ ꯈꯤꯇꯪ ꯊꯥꯖꯕ ꯑꯣꯖꯥ, ꯃꯗꯨꯒꯤ ꯃꯇꯥꯡꯗꯨꯅ ꯃꯊꯪ ꯔꯥꯎꯟ ꯂꯥꯛꯁꯤꯔꯥ? ꯂꯥꯛꯁꯤ꯫ ꯑꯗꯨꯅ ꯍꯧꯖꯤꯛꯀꯤ ꯃꯇꯥꯡꯗꯨꯗ ꯍꯧꯖꯤꯛꯀꯤ ꯃꯇꯥꯡꯁꯤꯗ ꯑꯩ ꯑꯔꯣꯏꯕꯗ ꯑꯩꯅ ꯍꯥꯏꯅꯤꯡꯉꯤꯗꯤ ꯃꯁꯤꯒꯤ ꯃꯤꯇꯤꯡꯁꯤ ꯀꯧꯕꯁꯦ ꯀꯧꯐꯝ ꯊꯣꯛꯇꯕ ꯃꯤꯇꯤꯡꯅꯤ ꯍꯥꯏꯅ ꯑꯩ ꯑꯗꯨꯃꯥꯏꯅ ꯇꯧꯅ ꯍꯥꯏꯅꯤꯡꯉꯤ꯫ ꯀꯩꯅꯣ ꯍꯥꯏꯕꯗ ꯃꯁꯤ is entirely within the domain of the state government ꯍꯥꯏꯅ ꯑꯩ ꯑꯗꯨꯃꯥꯏꯅ ꯍꯥꯏꯅꯤꯡꯉꯤ꯫ ꯑꯗꯨꯒ ꯑꯣꯖꯥ, ꯁꯤꯗ ꯑꯩꯅ ꯈꯤꯇꯪ ꯑꯣꯖꯥꯗ ꯈꯤꯇꯪ ꯍꯥꯏꯖꯔꯦ꯫ ꯑꯗꯣ ꯃꯁꯤꯒꯤ ꯈꯨꯗꯣꯡꯆꯥꯕꯁꯤ ꯁꯨꯃꯥꯏꯅ ꯍꯟꯗꯛ ꯄꯤꯔꯛꯏꯕ ꯈꯨꯗꯣꯡꯆꯥꯕ ꯈꯔꯗꯤ ꯁꯝ ꯀꯤ ꯑꯥꯎꯠꯀꯝꯁ ꯈꯔꯗꯤ ꯑꯩꯈꯣꯏ ꯂꯥꯛꯑꯦꯕ꯫ ꯑꯗ ꯀꯤ ꯑꯥꯎꯠꯀꯝ ꯂꯥꯛꯄꯁꯤꯗ ꯍꯧꯖꯤꯛ ꯍꯧꯖꯤꯛ ꯑꯁꯤꯒꯨꯝꯕ ꯇꯥꯟꯖꯥꯁꯤꯗ ꯇꯪꯗꯨ ꯂꯩꯇꯥꯗꯕꯒꯤ ꯐꯤꯕꯝ ꯂꯩꯔꯤꯕ ꯇꯥꯟꯖꯥꯁꯤꯗ ꯀꯥꯟꯅꯕ ꯑꯁꯨꯛ ꯌꯥꯝꯅ ꯄꯤꯔꯛꯏꯕ ꯀꯣꯟꯀ꯭ꯔꯤꯠ ꯑꯥꯎꯠꯀꯝꯅꯤ ꯍꯥꯏꯔꯤꯁꯦ, ꯃꯁꯤꯁꯤ ꯑꯣꯖꯥ, ꯄ꯭ꯔꯖꯥꯁꯤꯡꯗꯁꯨ ꯃꯁꯤ ꯑꯥꯎꯠꯀꯝ ꯑꯃ ꯑꯣꯏꯕ ꯌꯥꯒꯗ꯭ꯔꯥ, ꯅꯠꯇ꯭ꯔꯒ ꯅꯣꯠ ꯑꯣꯟꯂꯤ ꯑꯩꯈꯣꯏꯒꯤ CMꯗ ꯅꯠꯇꯅ ꯄ꯭ꯔꯖꯥ ꯑꯅꯤꯃꯛꯀꯤ ꯑꯣꯏꯕ ꯑꯥꯎꯠꯀꯝꯅꯤ ꯍꯥꯏꯕꯁꯤꯗ ꯑꯣꯖꯥ ꯈꯤꯇꯪꯒ? ꯑꯩꯅ ꯁꯨꯝ ꯎꯕꯗꯗꯤ ꯁꯤꯗ ꯄꯣꯖꯤꯇꯤꯚ ꯑꯥꯎꯠꯀꯝ ꯀꯩꯁꯨ ꯂꯩꯇꯦꯗ꯫ ꯍꯥꯏꯗꯤ ꯀꯩꯅꯣ, ꯕꯇꯥꯂꯤꯌꯟ ꯑꯃ ꯁꯦꯝꯕ ꯌꯥꯔꯦ, ꯑꯗꯨꯒꯤ ꯄ꯭ꯔꯄꯣꯖꯦꯜ ꯊꯥꯒꯠꯂꯛꯑꯣ ꯍꯥꯏꯔꯤꯕꯅꯦꯕ꯫ ꯃꯗꯨꯗꯤ ꯌꯥꯝꯅ, ꯀꯔꯤ ꯍꯥꯏꯅꯤ, ꯑꯦꯗꯃꯤꯅꯤꯁꯇ꯭ꯔꯦꯇꯤꯞ ꯑꯣꯏꯕ, ꯌꯥꯝꯅ ꯃꯦꯖꯔ ꯑꯣꯏꯕ, ꯃꯗꯨꯅ ꯑꯩꯈꯣꯏꯒꯤ ꯂꯩꯕꯥꯛꯀꯤ ꯑꯦꯗꯃꯤꯅꯤꯁꯇ꯭ꯔꯦꯁꯟꯗ ꯑꯍꯣꯡꯕ ꯆꯥꯎꯅ ꯄꯤꯔꯛꯀꯗꯕ ꯅꯠꯇꯦ ꯍꯥꯏꯔꯤꯕ꯫ ꯗꯦꯠ is very very, ꯌꯥꯝꯅ ꯏꯆꯝ ꯆꯝꯕ ꯑꯗꯨꯒꯨꯝꯕ ꯀꯩꯅꯣꯅꯤ ꯍꯥꯏꯇꯥꯔꯦꯀꯣ꯫ ꯕꯇꯥꯂꯤꯌꯟ ꯑꯃ ꯁꯦꯝꯕ ꯌꯥꯔꯦ ꯍꯥꯏꯁꯤꯅ ꯑꯩꯈꯣꯏ ꯃꯅꯤꯄꯨꯔꯁꯤ ꯆꯥꯎꯈꯠꯂꯅꯤ ꯍꯥꯏꯕꯗꯤ ꯂꯩꯇꯦꯕ꯫ It is a good step. ꯑꯗꯨ ꯑꯩꯈꯣꯏ ꯃꯁꯤꯗ ꯌꯥꯝꯅ ꯍꯔꯥꯎꯗꯅ, "ꯑꯁ, ꯌꯥꯝꯅ ꯃꯁꯤ ꯑꯥꯎꯠꯀꯝ ꯌꯥꯝ ꯂꯩꯔꯦ" ꯀꯥꯏ ꯍꯥꯏꯅ ꯈꯟꯕꯗꯤ ꯑꯩ ꯈꯟꯐꯝ ꯊꯣꯛꯇꯦꯅ ꯙꯤꯔꯦꯟ ꯑꯗꯨꯃꯥꯏꯅ ꯍꯥꯏꯖꯒꯦ꯫ ꯑꯣ, ꯊꯥꯒꯠꯆꯔꯤ ꯑꯣꯖꯥ, ꯅꯨꯡꯉꯥꯏꯖꯔꯦ ꯑꯣꯖꯥ꯫ ꯑꯣꯖꯥ, ꯃꯊꯪꯁꯤ ꯍꯧꯖꯤꯛ ꯑꯩꯈꯣꯏꯅ IRB, ꯃꯍꯤꯂꯥ IRB battalion ꯑꯃ ꯂꯧꯒꯅꯤ ꯍꯥꯏꯗꯅ ꯑꯩꯈꯣꯏ ꯑꯣꯖꯥꯅ, ꯑꯣꯖꯥ ꯁꯥꯟꯇꯤꯀꯨꯃꯥꯔꯅ ꯊꯝꯕꯤꯈ꯭ꯔꯤꯁꯤꯗ, ꯄꯤꯄꯜꯁꯤꯒꯤ ꯍꯧꯖꯤꯛ ꯚ꯭ꯌꯨꯗ ꯃꯃꯥꯡ ꯃꯃꯥꯡꯗꯁꯨ ꯑꯩꯈꯣꯏ ꯚꯣꯠ ꯃꯌꯥꯗ, ꯏꯂꯦꯛꯁꯟ ꯃꯌꯥꯗ ꯍꯦꯛ ꯍꯦꯛ ꯂꯧꯔꯒ ꯔꯤꯀ꯭ꯔꯨꯠꯃꯦꯟ ꯄꯥꯡꯊꯣꯛꯄꯁꯤ ꯍꯦꯛ ꯍꯦꯛ ꯇꯧꯋꯦ ꯍꯥꯏꯔꯤꯕ꯫ ꯑꯗꯨꯒ ꯅꯝꯁꯤꯜꯂꯒ ꯑꯗꯨꯝ ꯂꯩꯈꯤꯕꯁꯤꯅ ꯃꯔꯝ ꯑꯣꯏꯗꯨꯅ ꯍꯧꯖꯤꯛ ꯂꯧꯔꯛꯂꯤꯕ ꯔꯤꯀ꯭ꯔꯨꯠꯃꯦꯟꯁꯦ ꯃꯁꯤ ꯃꯤꯌꯥꯝꯅ ꯀꯗꯥꯏ ꯐꯥꯎꯕꯗ ꯊꯥꯖꯕ ꯌꯥꯕ ꯔꯤꯀ꯭ꯔꯨꯠꯃꯦꯟ ꯑꯃ ꯑꯣꯏꯒꯗꯧꯔꯤꯕꯅꯣ ꯍꯥꯏꯕꯁꯤ ꯑꯣꯖꯥꯒꯤ ꯋꯥꯈꯜꯂꯣꯟꯗ ꯈꯖꯤꯛꯇꯪ ꯊꯝꯕꯤꯅꯕ ꯅꯤꯡꯁꯤꯡꯖꯔꯤ ꯑꯣꯖꯥ꯫ ꯑꯩꯈꯣꯏꯁꯦ ꯑꯟꯑꯦꯝꯄ꯭ꯂꯣꯏꯃꯦꯟꯒꯤ ꯆꯥꯡꯁꯤ ꯌꯥꯝ ꯋꯥꯡ ꯂꯩꯕꯅꯤꯅꯅꯦ, ꯁꯤꯒꯨꯝꯕ ꯕꯇꯥꯂꯤꯌꯟ ꯑꯃ ꯑꯅꯧꯕ ꯑꯃ ꯑꯩꯈꯣꯏ ꯀꯩꯅꯣ, ꯃꯇꯦꯡ ꯄꯥꯡꯕꯤꯒꯦ, ꯁꯦꯝꯃꯨ ꯀꯥꯏꯅ ꯍꯥꯏꯔꯛꯄꯁꯦ ꯑꯩꯈꯣꯏꯗꯤ ꯌꯥꯝ welcome ꯇꯧꯋꯦ ꯍꯥꯏꯔꯤꯕ꯫ ꯍꯣꯏ꯫ ꯑꯗꯨꯒ ꯑꯗꯨꯗ ꯍꯧꯖꯤꯛꯀꯤ ꯍꯪꯅꯤꯡꯉꯤꯕ ꯀꯣꯏꯁꯟꯗꯤ, ꯃꯁꯤ ꯏꯂꯦꯛꯁꯟꯒꯤ ꯃꯃꯥꯡꯗ ꯔꯤꯀ꯭ꯔꯨꯠꯃꯦꯟꯀ ꯇꯧꯔꯒ ꯔꯤꯖꯜꯁꯦ ꯍꯥꯏꯗꯣꯛꯀꯗ꯭ꯔꯥ, ꯍꯥꯏꯗꯣꯛꯑꯣꯏꯗ꯭ꯔꯥ ꯍꯥꯏꯁꯤꯁꯨ ꯀꯣꯏꯁꯟ ꯃꯥꯔꯛ ꯑꯃꯅꯦ ꯍꯥꯏꯔꯤꯕ꯫ ꯍꯣꯏ꯫ ꯀꯩꯅꯣ ꯍꯥꯏꯗ ꯍꯧꯈꯤꯕ, ꯀꯔꯤ ꯍꯥꯏꯅꯤ, ꯔꯤꯀ꯭ꯔꯨꯠꯃꯦꯟ ꯃꯌꯥꯝꯁꯤꯡꯁꯦ ꯄꯔꯤꯈꯥꯗꯤ ꯇꯧꯔꯒ ꯆꯍꯤ ꯀꯌꯥ ꯀꯌꯥ ꯍꯥꯏꯗꯣꯛꯇꯅ ꯅꯝꯁꯤꯟ ꯊꯝꯕ ꯌꯥꯎꯋꯦ ꯍꯥꯏꯕ꯫ ꯏꯂꯦꯛꯁꯟꯒ ꯅꯝꯃꯒ ꯇꯨꯡ ꯀꯣꯟꯅꯒ ꯍꯥꯏꯗꯣꯔꯛꯄꯁꯨ ꯌꯥꯎꯋꯦ ꯍꯥꯏꯔꯤꯕ꯫ ꯑꯗꯨꯅ ꯏꯂꯦꯛꯁꯟꯒꯤ ꯑꯣꯏꯅ ꯃꯁꯤꯗ ꯀꯔꯤ ꯍꯥꯏꯅꯤ, ꯚꯣꯠ ꯈꯣꯝꯕ ꯅꯨꯡꯉꯥꯏꯅꯕꯒ ꯇꯧꯕꯒꯁꯨ ꯃꯥꯜꯂꯤ ꯀꯥꯏꯅ ꯃꯌꯥꯝ ꯍꯥꯏꯔꯛꯀꯗꯣꯏꯅꯤ ꯍꯥꯏꯔꯤꯕꯀꯣ꯫ ꯑꯗꯨꯃ ꯑꯣꯏꯖꯈ꯭ꯔꯁꯅꯨ, ꯃꯗꯨꯃꯗꯤ ꯍꯧꯖꯤꯛꯀꯤ ꯑꯩꯈꯣꯏ ꯈꯣꯡꯉ ꯈꯪꯒꯅꯤ ꯍꯥꯏꯗꯨꯅꯤ꯫ ꯍꯣꯏ꯫ ꯌꯥꯔꯒꯗꯤ ꯏꯂꯦꯛꯁꯟꯒꯤ ꯃꯃꯥꯡꯗ ꯔꯤꯖꯜꯗꯣ ꯍꯥꯏꯗꯣꯛꯄꯤꯔꯒꯗꯤ, ꯑꯩꯈꯣꯏꯒꯤ ꯃꯅꯤꯄꯨꯔꯒꯤ ꯂꯩꯔꯤꯕ ꯏꯆꯟ ꯏꯆꯦꯁꯤꯡ ꯊꯕꯛ ꯈꯔ ꯐꯪꯖꯕꯗꯨꯗꯤ ꯑꯩꯈꯣꯏꯁꯨ ꯄꯥꯝꯃꯤ ꯀꯣ꯫ ꯑꯗꯨꯒ ꯑꯇꯣꯞꯄ ꯑꯃꯅ, ꯍꯧꯖꯤꯛꯀꯤ ꯑꯣꯅꯔꯦꯕꯜ ꯍꯣꯝ ꯃꯤꯅꯤꯁꯇꯔꯅ ꯑꯣꯅꯔꯦꯕꯜ ꯆꯤꯐ ꯃꯤꯅꯤꯁꯇꯔ ꯋꯥꯏ ꯈꯦꯝꯆꯥꯟꯕꯨ ꯃꯤꯇꯤꯡ ꯀꯧꯔꯛꯄꯁꯤꯒꯤ ꯃꯥꯒꯤ ꯀꯟꯇꯦꯛꯁ ꯑꯃꯁꯨꯡ ꯕꯦꯛꯒ꯭ꯔꯥꯎꯟꯁꯦ ꯈꯤꯇꯪ ꯅꯩꯅꯁꯦ ꯍꯥꯏꯔꯤꯕ꯫ ꯍꯣꯏ꯫ ꯀꯩꯗꯧꯕꯩ ꯀꯧꯔꯛꯏꯅꯣ? ꯃꯤꯇꯤꯡꯁꯦ ꯀꯧꯐꯝ ꯊꯣꯛꯄ꯭ꯔꯥ ꯊꯣꯛꯇꯕ꯭ꯔꯥ ꯍꯥꯏꯁꯦ꯫ ꯑꯩꯈꯣꯏꯒꯤ ꯃꯁꯤꯗ ꯕꯦꯛꯒ꯭ꯔꯥꯎꯟꯁꯤꯗ ꯑꯩꯈꯣꯏꯅ ꯍꯧꯈꯤꯕ ꯃꯥꯔꯆꯀꯤ ꯇꯥꯔꯤꯛ 25ꯗ ꯐꯧꯒꯥꯛꯆꯥꯎ ꯍꯥꯏꯕ ꯈꯨꯟꯁꯤꯗ ꯀꯨꯀꯤꯁꯤꯡꯅ ꯑꯩꯈꯣꯏꯒꯤ ꯏꯟꯗꯤꯌꯟ ꯑꯥꯔꯃꯤ ꯑꯃꯁꯨꯡ CRPFꯀꯤ ꯂꯩꯔꯤꯕ ꯀꯦꯝꯗ ꯅꯣꯡꯃꯩ ꯀꯥꯞꯁꯤꯜꯂꯛꯏꯀꯣ꯫ ꯀꯥꯞꯁꯤꯜꯂꯛꯄꯗꯨꯗ ꯍꯥꯟꯅ ꯉꯁꯥꯏꯒꯤ ꯃꯐꯝꯗꯨꯗꯒꯤ ꯆꯦꯟꯗꯅ ꯃꯐꯝ ꯑꯃꯗ ꯔꯤꯂꯤꯐ ꯀꯦꯝꯗ ꯂꯩꯔꯒ ꯑꯃꯨꯛ ꯍꯟꯖꯤꯜꯂꯛꯄ ꯃꯤꯁꯤꯡꯁꯨ ꯀꯤꯗꯅ ꯑꯃꯨꯛ ꯆꯦꯟꯅꯔꯦ ꯍꯥꯏꯔꯤꯕꯀꯣ꯫ ꯑꯗꯨꯅ ꯃꯗꯨꯒꯤ ꯀꯨꯀꯤꯁꯤꯡꯅ ꯌꯥꯝꯅ ꯃꯅꯤꯡ ꯇꯝꯅ ꯍꯧꯖꯤꯛꯀꯤ ꯀꯩꯅꯣꯁꯤ, ꯅꯣꯡꯃꯩ ꯀꯥꯞꯁꯤꯜꯂꯛꯄ ꯀꯣ, ꯁꯤꯃ ꯀꯟꯇꯦꯛꯁ ꯑꯃ ꯂꯩꯔꯦ꯫ ꯑꯗꯒꯤ ꯑꯅꯤꯁꯨꯕꯗꯅ ꯍꯧꯖꯤꯛꯀꯤ ꯂꯤꯇꯥꯟꯁꯤꯗ ꯌꯨ ꯉꯥꯎꯕꯗꯒꯤ ꯈꯠꯅ ꯆꯩꯅꯕ ꯊꯣꯛꯂꯛꯄꯗꯒꯤ ꯃꯗꯨ ꯑꯦꯁꯀꯦꯂꯦꯠ ꯇꯧꯗꯨꯅ ꯃꯤ ꯁꯤꯕ ꯐꯥꯎ ꯌꯥꯎꯈ꯭ꯔꯦ꯫ ꯉꯁꯤ ꯌꯨꯝ ꯀꯌꯥ ꯃꯩ ꯊꯥꯈ꯭ꯔꯦ ꯕꯣꯠ ꯁꯥꯏꯠꯇꯒꯤꯀꯣ꯫ ꯑꯗ ꯀꯨꯀꯤ ꯑꯩꯈꯣꯏꯒꯤ ꯂꯩꯔꯤꯕ ꯃꯅꯤꯄꯨꯔꯒꯤ ꯍꯥꯟꯅ ꯂꯩꯖꯔꯤꯕ ꯃꯩꯇꯩꯒ ꯀꯨꯀꯤꯒ ꯂꯩ ꯍꯥꯏꯔꯤꯕ ꯇꯦꯟꯁꯟꯁꯦ ꯀꯤ ꯃꯊꯛꯁꯤꯗ ꯑꯇꯣꯞꯄ ꯗꯥꯏꯃꯦꯟꯁꯟ ꯑꯃ, ꯀꯨꯀꯤꯒ ꯇꯥꯡꯈꯨꯜꯒ ꯑꯅꯤꯁꯤꯒꯤ ꯀꯩꯅꯣ ꯗꯥꯏꯃꯦꯟꯁꯟ ꯑꯃꯨꯛ ꯍꯥꯞꯆꯤꯟꯈ꯭ꯔꯦꯀꯣ꯫ ꯍꯥꯏꯗꯤ ꯀꯟꯐ꯭ꯂꯤꯛꯁꯦ ꯑꯦꯁꯀꯦꯂꯦꯠ ꯇꯧꯕꯁꯤꯒꯤ꯫ ꯑꯗ ꯃꯔꯨ ꯑꯣꯏꯕꯗꯤ ꯍꯧꯖꯤꯛꯀꯤ ꯑꯩꯈꯣꯏꯅ ꯍꯧꯖꯤꯛꯀꯤ ꯀꯨꯀꯤꯅ ꯂꯤꯇꯥꯟ ꯁ꯭ꯋꯥꯏꯗ ꯑꯃꯨꯛ ꯏꯝꯐꯥꯜ ꯇꯨ ꯎꯈ꯭ꯔꯨꯜ ꯂꯣꯟꯁꯦ ꯑꯃꯨꯛ ꯊꯤꯡꯖꯤꯟꯈ꯭ꯔꯦ, ꯆꯠꯄ ꯌꯥꯔꯣꯏ ꯍꯥꯏꯅ꯫ ꯑꯗꯣ ꯑꯗꯒꯤ ꯑꯃꯨꯛ ꯉꯔꯥꯡ ꯅꯍꯥꯟ, ꯉꯁꯤ ꯅꯤꯅꯤ ꯍꯨꯝꯅꯤ ꯃꯃꯥꯡꯁꯤꯗ ꯑꯃꯨꯛ ꯉꯁꯥꯏꯒꯤ ꯀꯥꯝꯖꯣꯡ ꯗꯤꯁꯇ꯭ꯔꯤꯛꯇ ꯉꯁꯥꯏꯒꯤ NSCN-IMꯒꯤ ꯃꯅꯨꯡꯗ ꯂꯩꯕ ꯃꯤꯁꯤꯡ, ꯃꯣꯏꯒꯤ ꯏꯁꯇꯔꯟ ꯐ꯭ꯂꯦꯡꯛ ꯍꯥꯏꯅ ꯍꯥꯏ, ꯃꯁꯤ ꯃꯈꯣꯏꯅ ꯅꯣꯡꯄꯣꯛꯂꯣꯝꯒꯤ ꯁꯥꯏꯠꯇ ꯂꯩꯕ ꯃꯣꯏꯒꯤ ꯁꯦꯝ ꯑꯣꯔꯒꯅꯥꯏꯖꯦꯁꯟꯒꯤ ꯃꯥꯏ ꯇꯣꯉꯥꯟ ꯇꯣꯉꯥꯟꯕ ꯌꯨꯅꯤꯠꯁꯤꯡ ꯂꯩꯔꯝꯒꯅꯤ꯫ ꯃꯁꯤꯗ ꯀꯔꯤ ꯃꯔꯝꯒꯤꯗꯃꯛꯇꯅꯣ ꯂꯥꯛꯏꯕ ꯒ꯭ꯔꯨꯞ ꯑꯃꯕꯨ ꯃꯈꯣꯏ NSCN-IMꯒꯤ ꯃꯤꯁꯤꯡꯁꯤꯅ ꯒꯥꯔꯤ ꯂꯥꯛꯄꯗ ꯆꯦꯛ ꯇꯧꯔꯒ ꯈꯨꯗꯛꯇ ꯅꯣꯡꯃꯩꯅ ꯀꯥꯞꯄꯒ ꯃꯈꯣꯏ ꯃꯔꯤ ꯍꯥꯠꯇꯣꯛꯑꯦ? ꯃꯁꯤꯁꯨ ꯑꯩꯈꯣꯏ ꯂꯣ ꯑꯦꯟ ꯑꯣꯔꯗꯔ ꯁꯤꯆꯨꯋꯦꯁꯟꯁꯤ ꯐꯠꯂꯛꯇꯕꯒꯤ ꯈꯨꯗꯝꯅꯤ ꯍꯥꯏꯔꯤꯕ꯫ ꯃꯁꯤ ꯃꯌꯥꯝꯁꯤꯡꯁꯤꯒꯤ ꯄꯥꯎꯁꯦ ꯌꯨꯅꯤꯌꯟ ꯍꯣꯝ ꯃꯤꯅꯤꯁꯇꯔꯗ ꯏꯟꯇꯦꯂꯤꯖꯦꯟꯁꯀꯤ ꯔꯤꯄꯣꯔꯠꯁꯤ ꯐꯪꯉꯤꯕꯅꯤ ꯍꯥꯏꯔꯤꯕ꯫ ꯑꯗꯨꯅ ꯁꯤꯆꯨꯋꯦꯁꯟꯁꯤ ꯑꯂꯥꯔꯃꯤꯡ ꯑꯣꯏꯕ, ꯁꯤꯆꯨꯋꯦꯁꯟ ꯌꯥꯝ ꯐꯠꯂꯛꯇꯕꯅꯤꯅ ꯉꯁꯥꯏꯒꯤ ꯑꯩꯈꯣꯏ ꯀꯟꯐ꯭ꯂꯤꯛꯁꯤ ꯈꯔ ꯁꯥꯟꯇꯤ ꯂꯥꯛꯑꯕꯣꯏ ꯅꯤꯡꯉꯨꯔꯒ ꯍꯧꯖꯤꯛ ꯑꯃꯨꯛ ꯍꯦꯟꯒꯠꯂꯛꯑꯕ꯭ꯔꯥ ꯍꯥꯏꯗꯅ ꯁꯦꯟꯇ꯭ꯔꯦꯜ ꯒꯣꯔꯃꯦꯟꯅ ꯈꯜꯂꯝꯒꯅꯤ ꯍꯥꯏꯔꯤꯕ꯫ ꯑꯗꯨꯅ ꯌꯥꯝꯅ ꯁꯤꯆꯨꯋꯦꯁꯟꯁꯦ ꯐꯠꯇ꯭ꯔꯕꯅꯤꯅ ꯌꯨꯅꯤꯌꯟ ꯒꯣꯔꯃꯦꯟꯅ ꯌꯥꯝꯅ ꯁꯤꯔꯤꯌꯁ ꯑꯣꯏꯅ ꯂꯧꯗꯅ, "ꯑꯦ, ꯃꯁꯤꯒꯤ ꯀꯩꯅꯣꯁꯤ, ꯅꯣꯏ ꯁꯤꯆꯨꯋꯦꯁꯟꯁꯤ ꯌꯥꯝ ꯐꯠꯇ꯭ꯔꯦ, ꯂꯣ ꯑꯦꯟ ꯑꯣꯔꯗꯔ ꯁꯤꯆꯨꯋꯦꯁꯟꯁꯤ ꯐꯍꯜꯂꯨ, ꯑꯗꯩ ꯀꯝꯃꯨꯅꯤꯇꯤ ꯑꯃꯒ ꯑꯃꯒ ꯂꯩꯔꯤꯕ ꯑꯗꯩ ꯁꯤꯒꯤ ꯒꯦꯞꯁꯤ ꯍꯟꯊꯍꯜꯂꯨ" ꯍꯥꯏꯗꯅ ꯊꯥꯡꯒꯩ ꯁꯦꯡꯕꯩꯗꯤ ꯌꯨꯅꯤꯌꯟ ꯍꯣꯝ ꯃꯤꯅꯤꯁꯇꯔꯅ ꯑꯩꯈꯣꯏ ꯑꯣꯅꯔꯦꯕꯜ ꯆꯤꯐ ꯃꯤꯅꯤꯁꯇꯔ ꯈꯦꯝꯆꯥꯟꯗ ꯃꯁꯤ ꯏꯟꯁꯇ꯭ꯔꯛꯁꯟ ꯄꯤꯔꯛꯄꯅꯦ ꯍꯥꯏꯔꯤꯕꯀꯣ꯫ ꯊꯥꯡꯒꯩ ꯁꯦꯡꯕꯒꯤꯗꯤ ꯃꯥ ꯀꯧꯔꯒ ꯍꯥꯏꯁꯦ, "ꯅꯣꯏꯁꯦ ꯁꯤꯆꯨꯋꯦꯁꯟ ꯐꯠꯇ꯭ꯔꯦ, ꯃꯁꯤ ꯐꯅꯕ ꯅꯣꯏ ꯊꯕꯛ ꯇꯧꯁꯤꯅꯦ" ꯍꯥꯏꯔꯤꯕ꯫ ꯑꯗ ꯊꯕꯛ ꯇꯧꯅ ꯍꯥꯏꯗꯤ ꯍꯥꯏꯔꯦ꯫ ꯑꯗꯨꯒ ꯑꯩꯈꯣꯏꯒꯤ ꯂꯩꯔꯤꯕ ꯃꯅꯤꯄꯨꯔ ꯒꯣꯔꯃꯦꯟꯒꯤ ꯂꯩꯔꯤꯕ ꯆꯤꯐ ꯃꯤꯅꯤꯁꯇꯔ ꯈꯪꯗꯦ, ꯍꯣꯝ ꯃꯤꯅꯤꯁꯇꯔ ꯈꯪꯗꯦ, ꯃꯈꯣꯏ ꯃꯌꯥꯝꯁꯤ ꯃꯈꯨꯠꯁꯦ ꯄꯨꯟꯁꯤꯟꯕꯒꯤ ꯃꯑꯣꯡ ꯑꯃꯗꯤ ꯂꯩꯔꯤꯗꯅꯀꯣ꯫ ꯃꯈꯣꯏꯗ ꯐ꯭ꯔꯤ ꯍꯦꯟ ꯄꯤꯗꯕ꯫ ꯉꯁꯥꯏꯒꯤ ꯃꯅꯤꯄꯨꯔꯗ ꯂꯩꯔꯤꯕ, ꯉꯁꯥꯏ ꯀꯩꯅꯣꯁꯤꯗ, ꯒ꯭ꯔꯥꯁꯔꯨꯠꯇ ꯂꯩꯔꯤꯕ ꯑꯣꯄꯔꯦꯁꯟꯁꯤꯗꯤ ꯁꯦꯟꯇ꯭ꯔꯦꯜ ꯁꯦꯀꯨꯔꯤꯇꯤ ꯐꯣꯔꯁ, ꯃꯁꯤꯗ ꯑꯥꯔꯃꯤ ꯌꯥꯎꯔꯤ, ꯑꯁꯥꯝ ꯔꯥꯏꯐꯜ ꯌꯥꯎꯔꯤ, BSF, ꯃꯈꯣꯏꯒꯤ ꯂꯥꯏꯟ ꯑꯣꯐ ꯑꯣꯔꯗꯔꯁꯦ ꯃꯅꯤꯄꯨꯔ ꯒꯣꯔꯃꯦꯟꯗꯒꯤ ꯂꯥꯛꯇꯦ꯫ ꯑꯗꯨ ꯃꯅꯤꯄꯨꯔꯒꯤ ꯁ꯭ꯇꯦꯠꯀꯤ ꯄꯨꯂꯤꯁꯁꯤꯡ ꯁꯤꯃꯗꯤ ꯑꯩꯈꯣꯏꯒꯤ ꯀꯩꯅꯣꯗꯒꯤ ꯆꯠꯂꯦꯀꯣ꯫ ꯑꯗ ꯃꯁꯤꯗ ꯀꯣꯑꯣꯔꯗꯤꯅꯦꯁꯟ ꯇꯧꯕ, ꯑꯗꯒꯤ ꯑꯦꯛꯆꯨꯋꯦꯜ ꯁꯦꯟꯇ꯭ꯔꯦꯂꯥꯏꯁ ꯇꯧꯕ ꯑꯗꯨꯒꯨꯝꯕ ꯀꯟꯇ꯭ꯔꯣꯜꯁꯨ ꯍꯥꯏꯔ ꯂꯩꯕ꯭ꯔꯥꯁꯨ ꯂꯩꯇꯕ꯫ ꯉꯁꯥꯏꯒꯤ ꯁꯦꯀꯨꯔꯤꯇꯤ ꯑꯦꯗꯚꯥꯏꯖꯔꯁꯤ ꯀꯩꯅꯣꯅ ꯑꯣꯏꯔꯦ, ꯀꯨꯜꯗꯤꯞ ꯁꯤꯡꯅ꯫ ꯃꯥꯁꯤ ꯌꯨꯅꯤꯐꯥꯏꯠ ꯀꯃꯥꯟꯒꯤ ꯆꯤꯌꯔꯃꯦꯟ ꯍꯥꯏꯅ ꯑꯃꯨꯛ ꯍꯥꯞꯆꯤꯜꯂꯦ꯫ ꯑꯗꯨꯅ ꯃꯅꯤꯄꯨꯔꯒꯤ ꯍꯧꯖꯤꯛꯀꯤ ꯂꯩꯔꯤꯕ ꯆꯤꯐ ꯃꯤꯅꯤꯁꯇꯔ ꯈꯪꯗꯦ, ꯍꯣꯝ ꯃꯤꯅꯤꯁꯇꯔ ꯈꯪꯗꯦ, ꯃꯈꯣꯏꯅ ꯍꯧꯖꯤꯛꯀꯤ ꯍꯥꯏꯔꯤꯕ ꯁꯤꯆꯨꯋꯦꯁꯟꯁꯦ, ꯂꯣ ꯑꯦꯟ ꯑꯣꯔꯗꯔꯒꯤ ꯃꯦꯟꯇꯦꯟ ꯇꯧꯕ, ꯁꯄꯣꯁ ꯀ꯭ꯔꯦꯛ ꯗꯥꯎꯟ ꯇꯧꯔꯦ ꯍꯥꯏꯅ ꯈꯜꯂꯁꯤꯀꯣ꯫ ꯁꯤꯆꯨꯋꯦꯁꯟꯁꯦ ꯊꯥꯡꯃꯩꯁꯦꯡꯕꯩꯗꯤ ꯑꯩꯈꯣꯏꯅ ꯁꯣꯂꯨꯁꯟ ꯄꯨꯊꯣꯛꯄ ꯍꯥꯏꯁꯦ ꯀ꯭ꯔꯦꯛ ꯗꯥꯎꯟ ꯇꯧꯕ ꯑꯃ꯫ ꯀ꯭ꯔꯦꯛ ꯗꯥꯎꯟ ꯇꯧꯕ ꯍꯥꯏꯁꯤꯗ ꯍꯧꯖꯤꯛꯀꯤ ꯂꯩꯔꯤꯕ ꯃꯤꯁꯀ꯭ꯔꯤꯌꯦꯟꯁꯤꯡꯗꯣ ꯑꯥꯏꯗꯔ ꯐꯥꯕꯅꯤ ꯈꯪꯗꯦ, ꯃꯈꯣꯏꯗꯒꯤ ꯑꯥꯔꯝ ꯁꯔꯦꯟꯗꯔ ꯇꯧꯍꯟꯕꯅꯤ ꯈꯪꯗꯦ, ꯁꯔꯇꯦꯟ ꯀꯥꯏꯟ ꯑꯣꯐ ꯑꯩꯈꯣꯏꯒꯤ ꯐꯣꯔꯁ ꯁꯤꯖꯤꯟꯅꯗꯕ ꯌꯥꯔꯛꯇꯦ ꯍꯥꯏꯔꯤꯕ꯫ ꯃꯣꯏ ꯏꯅꯤꯁꯤꯌꯦꯂꯤꯗꯤ ꯃꯈꯣꯏꯗ ꯇꯥꯏꯝ ꯄꯤꯕ ꯌꯥꯏ, ꯅꯈꯣꯏꯅ ꯄꯥꯏꯔꯤꯕ ꯏꯜꯂꯤꯒꯦꯜ ꯑꯣꯏꯕ ꯈꯨꯠꯂꯥꯏꯗꯣ ꯇꯥꯔꯤꯛ ꯑꯁꯨꯛ ꯐꯥꯎ, ꯄꯨꯡ ꯑꯁꯨꯛ ꯐꯥꯎꯒꯤ ꯃꯅꯨꯡꯗ ꯅꯈꯣꯏ ꯁꯔꯦꯟꯗꯔ ꯇꯧ꯫ ꯅꯈꯣꯏ ꯂꯝꯕꯤꯁꯦ ꯂꯤꯇꯥꯟꯗ ꯂꯝꯕꯤ ꯊꯤꯡꯉꯤꯕꯁꯦ ꯌꯥꯔꯣꯏ, ꯅꯠꯇ꯭ꯔꯒ ꯀꯥꯡꯄꯣꯛꯄꯤꯗ ꯂꯝꯕꯤ ꯊꯤꯡꯉꯤꯕꯁꯤ ꯌꯥꯔꯣꯏ, ꯃꯣꯔꯦꯗ ꯂꯝꯕꯤ ꯊꯤꯡꯉꯤꯕꯁꯤ ꯌꯥꯔꯣꯏ ꯍꯥꯏꯗꯅ ꯑꯜꯇꯤꯃꯦꯇꯝ ꯑꯃ ꯄꯤꯔꯒ ꯃꯗꯨꯗ ꯍꯥꯡꯗꯣꯛꯇ꯭ꯔꯒꯗꯤ, ꯃꯗꯨꯗ ꯂꯝꯕꯤ ꯆꯠꯄ ꯌꯥꯗ꯭ꯔꯒꯗꯤ ꯐꯣꯔꯁ ꯁꯤꯖꯤꯟꯅꯔꯒ ꯍꯥꯏꯔꯤꯕ ꯃꯤꯁꯤꯡꯁꯦ ꯂꯝꯕꯤꯁꯦ ꯀ꯭ꯂꯤꯌꯥꯔ ꯇꯧꯕ ꯑꯃ ꯗꯔꯀꯥꯔ ꯂꯩ ꯍꯥꯏꯔꯤꯕ꯫ ꯃꯗꯨ ꯇꯧꯅꯕꯒꯤ ꯑꯣꯊꯣꯔꯤꯇꯤꯁꯨ ꯄꯤꯗꯕ ꯇꯧꯔꯤꯁꯤꯕꯨ꯫ ꯁ꯭ꯇꯦꯠꯀꯤ ꯂꯩꯔꯤꯕ ꯃꯤꯅꯤꯁꯇꯔꯁꯤꯡꯁꯤꯅꯁꯨ ꯃꯈꯣꯏꯒꯤ ꯑꯣꯊꯣꯔꯤꯇꯤꯁꯦ ꯁꯤꯖꯤꯟꯅꯕ ꯍꯩꯇꯕ ꯑꯣꯏꯗꯣꯏꯔꯥ, ꯅꯠꯇ꯭ꯔꯒ ꯑꯁꯣꯝꯗꯒꯤ ꯇꯧꯅꯨꯅ ꯊꯤꯡꯖꯤꯜꯂꯛꯏꯕ꯭ꯔꯥ? ꯑꯩꯈꯣꯏꯁꯦ ꯊꯥꯡꯃꯩꯁꯦꯡꯕꯒꯤꯗꯤ, ꯙꯤꯔꯦꯟ, ꯂꯩꯕꯥꯛ ꯉꯥꯛꯄꯁꯦ ꯀꯥꯡꯈꯣꯡ ꯆꯥꯔꯕꯅꯦ꯫ ꯂꯩꯕꯥꯛ ꯉꯥꯛꯄ ꯍꯥꯏꯕꯁꯦ, ꯂꯩꯕꯥꯛ ꯉꯥꯛꯄꯁꯦ ꯂꯩꯇꯕꯒ ꯆꯞ ꯃꯥꯟꯅꯔꯕꯅꯦ ꯍꯥꯏꯔꯤꯕ꯫ ꯑꯁꯣꯝꯗꯩꯗꯤ ꯁꯦꯟꯇꯔꯅꯗꯤ ꯅꯣꯏ ꯁꯤ ꯇꯧ ꯇꯧ ꯍꯥꯏꯕ, ꯇꯧꯅꯅꯕ ꯑꯗꯨꯒꯤ ꯂꯩꯔꯤꯕ, ꯀꯔꯤ ꯍꯥꯏꯅꯤ, ꯑꯣꯔꯗꯔꯗꯤ ꯄꯤꯔꯛꯇꯕ꯫ ꯑꯣꯔꯗꯔꯅ ꯃꯈꯣꯏꯅ ꯄꯥꯏꯁꯤꯟ ꯊꯝꯕ, ꯑꯁꯥꯝ ꯔꯥꯏꯐꯜꯁꯨ ꯃꯣꯏꯅ ꯄꯥꯏꯁꯤꯟ ꯊꯝꯕ, ꯑꯥꯔꯃꯤꯁꯨ ꯃꯣꯏꯅ ꯄꯥꯏꯁꯤꯟ ꯊꯝꯕ, ꯑꯗꯨꯒ ꯁ꯭ꯇꯦꯠꯇ ꯇꯧ ꯇꯧ ꯍꯥꯏꯕ꯫ ꯀꯔꯤꯅꯣ ꯇꯧꯗꯣꯔꯤꯁꯤꯕꯣꯕ? ꯁ꯭ꯇꯦꯠꯀꯤ ꯂꯩꯔꯤꯕ Honourable Chief Minister, Home Minister, ꯃꯈꯣꯏꯅ ꯀꯔꯤ ꯇꯧ ꯉꯝꯗꯣꯔꯤꯅꯣ ꯍꯥꯏꯔꯤꯕ? ꯑꯗꯨꯅ ꯃꯈꯣꯏꯁꯤ ꯑꯩꯈꯣꯏꯒꯤ ꯂꯩꯔꯤꯕ ꯀꯩꯅꯣꯁꯦ ꯄꯨꯔꯥ ꯗꯥꯏꯀꯣꯇꯣꯃꯤ ꯍꯥꯏꯇꯥꯔꯦ꯫ ꯑꯃꯔꯣꯝꯗ ꯁꯤꯃ ꯇꯧꯒꯦ ꯍꯥꯏꯔꯁꯨ ꯌꯥꯗꯕ, ꯑꯃ ꯇꯧꯒꯦꯁꯨ ꯌꯥꯗꯕ, ꯑꯗꯒꯤ ꯑꯇꯣꯞꯄ ꯑꯃꯅ ꯍꯧꯖꯤꯛꯀꯤ, ꯀꯔꯤ ꯍꯥꯏꯅꯤ, ꯀꯝꯃꯨꯅꯤꯇꯤꯁꯤꯡ ꯑꯅꯤꯁꯤꯒꯤ ꯃꯔꯛꯁꯤꯗ ꯅꯨꯡꯁꯤꯅꯅꯕ ꯍꯣꯠꯅꯧ ꯍꯥꯏꯌꯦ꯫ ꯅꯨꯡꯁꯤꯅꯅꯕ ꯍꯣꯠꯅꯕ ꯍꯥꯏꯁꯤꯗ, ꯃꯁꯤꯗ ꯏꯝꯄꯤꯗꯤꯃꯦꯟ ꯑꯣꯏꯔꯤꯕ, ꯃꯁꯤꯗ ꯊꯤꯡꯉꯤꯕꯁꯤ ꯀꯔꯤꯅꯣ ꯍꯥꯏꯔꯤꯕ? ꯊꯤꯡꯉꯤꯕꯁꯤꯗꯤ ꯀꯔꯤꯅꯣ ꯍꯥꯏꯕꯗ, ꯍꯧꯖꯤꯛꯀꯤ ꯀꯨꯀꯤ-ꯖꯣ ꯀꯥꯎꯟꯁꯤꯜꯒꯤ ꯃꯣꯏꯒꯤ ꯗꯤꯃꯥꯟ ꯍꯥꯏꯇꯥꯔꯦꯅꯦꯀꯣ, ꯃꯣꯏꯒꯤ ꯁꯦꯄꯔꯦꯠ ꯑꯦꯗꯃꯤꯅꯤꯁꯇ꯭ꯔꯦꯁꯟ, ꯁꯦꯄꯔꯦꯠ ꯑꯦꯗꯃꯤꯅꯤꯁꯇ꯭ꯔꯦꯁꯟ ꯄꯤꯕꯒꯤ ꯃꯇꯥꯡꯁꯤꯗ ꯁ꯭ꯇꯦꯠꯀꯤ ꯆꯤꯐ ꯃꯤꯅꯤꯁꯇꯔꯅ, ꯀꯔꯤ ꯍꯥꯏꯅꯤ, ꯃꯁꯤꯗ ꯄꯤꯕ ꯉꯝꯕꯒꯤ ꯄꯋꯥꯔꯁꯨ ꯂꯩꯇꯦ꯫ ꯁꯦꯟꯇꯔꯅ ꯃꯁꯤꯒꯤ ꯃꯊꯪꯗ ꯄꯤꯈꯤꯕ ꯍꯥꯏꯔꯁꯨ ꯄꯤꯔꯣꯏꯕ ꯍꯥꯏꯔꯁꯨ ꯃꯣꯏꯅ ꯂꯧꯒꯗꯕꯅꯦ ꯍꯥꯏꯔꯤꯕ꯫ ꯑꯗꯨꯒꯤ ꯃꯇꯥꯡꯗꯗꯤ ꯀꯔꯤꯝꯇ ꯌꯥꯎꯗꯕꯤꯗ ꯀꯩꯅꯣ ꯇꯧꯔꯒ, ꯍꯥꯏꯔꯤꯕ ꯀꯝꯃꯨꯅꯤꯇꯤꯁꯤ ꯅꯨꯡꯁꯤꯅꯍꯜꯂꯣꯏ꯫ ꯀꯝꯃꯨꯅꯤꯇꯤ ꯅꯨꯡꯁꯤꯅꯍꯟꯕꯁꯤ ꯀꯃꯥꯏꯅ ꯇꯧ ꯅꯨꯡꯁꯤꯅꯗꯣꯔꯤꯅꯣ ꯍꯥꯏꯔꯤꯕ? ꯑꯣꯅꯔꯦꯕꯜ ꯆꯤꯐ ꯃꯤꯅꯤꯁꯇꯔꯅ ꯍꯥꯏꯔꯤ, ꯃꯁꯤ ꯃꯤꯁꯇ꯭ꯔꯁ ꯂꯩꯕꯗꯩꯅꯤ, ꯃꯤꯁꯇ꯭ꯔꯁ ꯂꯩꯕꯗꯩꯅꯤ꯫ ꯃꯤꯁꯇ꯭ꯔꯁꯁꯤ ꯀꯔꯤꯗꯩ ꯊꯣꯛꯂꯛꯏꯅꯣ? ꯃꯤꯁꯇ꯭ꯔꯁꯁꯤ ꯀꯃꯥꯏꯅ ꯇꯧꯅ ꯂꯧꯊꯣꯛꯀꯗꯒꯦ ꯍꯥꯏꯔꯤꯕ? ꯃꯗꯨꯗꯤ ꯑꯃꯅ ꯑꯦꯝ ꯑꯦꯟ ꯑꯣꯕꯖꯦꯛꯇꯤꯞꯁꯤ ꯁꯦꯄꯔꯦꯠ ꯑꯦꯗꯃꯤꯅꯤꯁꯇ꯭ꯔꯦꯁꯟ ꯁꯦꯝꯕ, ꯃꯅꯤꯄꯨꯔꯗꯒꯤ ꯇꯣꯉꯥꯟ ꯇꯥꯕ ꯍꯥꯏꯔ ꯂꯩꯈ꯭ꯔꯦ꯫ ꯃꯗꯨ ꯄꯤꯕꯁꯨ ꯉꯝꯗꯕ ꯃꯅꯤꯄꯨꯔ ꯒꯣꯔꯃꯦꯟꯗꯨꯗ ꯀꯝꯃꯨꯅꯤꯇꯤ ꯑꯅꯤꯁꯤ ꯅꯨꯡꯁꯤꯅꯧ ꯍꯥꯏꯌꯦ꯫ ꯍꯣꯠꯅꯕꯗꯤ ꯌꯥꯏ, ꯑꯗꯨꯒ ꯃꯗꯨꯒꯤ ꯄ꯭ꯔꯣꯃꯤꯁ ꯇꯧꯕ, ꯑꯩꯈꯣꯏ ꯃꯁꯤ ꯄꯤꯅꯤ, ꯅꯠꯇ꯭ꯔꯒ ꯀꯩꯅꯣ ꯇꯧꯅꯤ꯫ ꯑꯗ ꯋꯥꯔꯤ ꯁꯥꯕ ꯍꯥꯏꯁꯦ ꯁꯦꯟꯇ꯭ꯔꯦꯜ ꯒꯣꯔꯃꯦꯟꯒꯤ ꯂꯩꯔꯤꯕ ꯑꯦꯛꯁꯟ ꯄ꯭ꯂꯥꯟ ꯑꯃ ꯁꯦꯝꯃꯦ ꯍꯥꯏꯔꯁꯤꯅꯦꯀꯣ꯫ ꯁ꯭ꯇꯦꯠꯀꯤ ꯆꯤꯐ ꯃꯤꯅꯤꯁꯇꯔ ꯅꯪꯅ ꯂꯤꯗ ꯇꯧꯗꯅ ꯍꯥꯏꯔꯤꯕ ꯀꯝꯃꯨꯅꯤꯇꯤꯁꯤꯡꯁꯤ ꯋꯥꯔꯤ ꯁꯥꯔꯣ, ꯅꯈꯣꯏꯅ ꯊꯝꯅꯤꯡꯕ ꯄ꯭ꯔꯣꯄꯣꯖꯦꯜꯗꯣ ꯁꯦꯟꯇꯔꯗ ꯊꯝꯃꯨ ꯀꯔꯥ ꯍꯥꯏꯅ ꯑꯗꯨ ꯑꯣꯊꯣꯔꯥꯏꯖꯦꯁꯟ ꯇꯧꯕ ꯅꯠꯇꯕ꯫ ꯁꯣꯝꯗ ꯉꯁꯥꯏꯒꯤ, ꯀꯔꯤ ꯍꯥꯏꯅꯤ, ꯑꯉꯥꯡ ꯁꯥꯇ꯭ꯔꯅ ꯉꯁꯥꯏꯒꯤ ꯍꯣꯝꯋꯥꯔꯛ ꯇꯧꯔꯛꯇ꯭ꯔꯒ ꯑꯣꯖꯥ ꯍꯦꯗꯃꯥꯁꯇꯔꯗꯨꯅ ꯅꯠꯇ꯭ꯔꯒ ꯑꯣꯖꯥꯅ "ꯀꯩꯒꯤꯅꯣ ꯅꯪ ꯍꯣꯝꯋꯥꯔꯛ ꯇꯧꯔꯛꯇ꯭ꯔꯗꯤ?" ꯍꯥꯏꯅ ꯀꯧꯔ ꯆꯩꯕꯒꯤ ꯃꯑꯣꯡꯅꯦꯕ ꯍꯟꯗꯛ ꯆꯤꯐ ꯃꯤꯅꯤꯁꯇꯔꯅ ꯆꯠꯂ ꯇꯧꯔꯤꯁꯤꯕꯣꯕ꯫ "ꯅꯪ ꯀꯔꯤ ꯇꯧꯕꯩ ꯐꯦꯜ ꯑꯣꯏꯔꯤꯅꯣ?" ꯁꯤꯅꯤ꯫ ꯀꯔꯤ ꯍꯥꯏꯅꯤ, "ꯍꯣꯝꯋꯥꯔꯛ ꯇꯧꯔꯛꯎ, ꯐꯖꯅ ꯍꯣꯝꯋꯥꯔꯛ ꯇꯧꯔ ꯂꯥꯛꯎ" ꯍꯥꯏꯔꯤꯕꯅꯦꯕ ꯊꯥꯡꯒꯩꯁꯦꯡꯕꯩꯗꯤ꯫ ꯑꯗꯨꯅ ꯃꯁꯤ ꯌꯥꯝꯅ ꯑꯃꯔꯣꯝꯗꯁꯨ ꯏꯀꯥꯏꯅꯤꯡꯉꯥꯏꯅꯤ, ꯑꯃꯔꯣꯝꯗꯁꯨ ꯀꯔꯤ ꯍꯥꯏꯅꯤ, ꯍꯣꯝ ꯃꯤꯅꯤꯁꯇꯔꯅ ꯍꯥꯏꯕꯗ ꯌꯥꯝꯅ ꯃꯥꯒꯤ ꯁꯕꯖꯦꯛꯇꯤ ꯅꯠꯇꯦ꯫ ꯑꯩꯅ ꯍꯥꯏꯖꯔꯤꯁꯦ ꯀꯣꯟꯁꯇꯤꯇ꯭ꯌꯨꯁꯟꯒꯤ ꯃꯇꯨꯡ ꯏꯟꯅꯅꯤꯀꯣ꯫ ꯂꯣ ꯑꯦꯟ ꯑꯣꯔꯗꯔꯁꯦ is not a subject matter of the Home Minister꯫ ꯉꯁꯥꯏ ꯀꯣꯟꯁꯇꯤꯇ꯭ꯌꯨꯁꯟꯒꯤ ꯑꯥꯔꯇꯤꯀꯜ ꯀꯩꯅꯣꯗ ꯍꯧꯖꯤꯛꯀꯤ ꯁꯕꯖꯦꯛ ꯑꯦꯂꯣꯀꯦꯁꯟꯗ ꯌꯨꯅꯤꯌꯟ ꯁ꯭ꯇꯦꯠ ꯂꯤꯁꯇ ꯌꯥꯎꯔꯤꯕꯅꯤ ꯍꯥꯏꯔꯤꯕ꯫ ꯑꯗꯨꯅ ꯁꯖꯦꯁꯟ ꯄꯤꯕ ꯌꯥꯏ, ꯀꯩꯁꯨ ꯀꯥꯏꯗꯦ, because the centre is, ꯀꯔꯤ ꯍꯥꯏꯅꯤ, ꯑꯩꯈꯣꯏ ꯐꯦꯗꯔꯦꯜ ꯁ꯭ꯇ꯭ꯔꯛꯆꯔꯗ ꯁꯦꯟꯇꯔꯒꯤ ꯄꯋꯥꯔꯁꯦ ꯄꯨꯔꯥ ꯑꯦꯛꯁꯄ꯭ꯂꯤꯁꯤꯠꯂꯤ ꯏꯗ꯭ꯔꯒꯁꯨ ꯍꯥꯏꯕꯗꯤ ꯌꯥꯏ꯫ ꯑꯗꯨꯕꯨ ꯇꯧꯔꯤꯕ ꯃꯑꯣꯡ ꯃꯇꯧꯁꯤ ꯌꯦꯡꯕꯗꯗꯤ ꯅꯈꯣꯏ ꯊꯕꯛ ꯐꯖꯅ ꯇꯧꯗ꯭ꯔꯦ, ꯊꯕꯛ ꯐꯖꯅ ꯇꯧ ꯍꯥꯏꯅ ꯁꯨꯃꯥꯏꯅ ꯇꯧꯅ ꯑꯦꯗꯚꯥꯏꯁ ꯄꯤꯕ ꯍꯥꯏꯁꯦ, ꯃꯁꯤ ꯁ꯭ꯇꯦꯠ ꯒꯚꯔꯟꯃꯦꯟꯠꯁꯤꯅ ꯐꯦꯜ ꯑꯣꯏꯔꯛꯄꯗꯒꯤ ꯇꯧꯔꯛꯏꯕꯅꯤ ꯍꯥꯏꯅ ꯑꯩ ꯑꯗꯨꯃꯥꯏꯅ ꯊꯝꯖꯒꯦ꯫ ꯊꯥꯒꯠꯆꯔꯤ ꯑꯣꯖꯥ꯫ ꯑꯣꯖꯥ, ꯃꯊꯪꯁꯤꯗꯤ ꯑꯣꯖꯥ ꯁꯥꯟꯇꯤꯀꯨꯃꯥꯔꯒꯤ ꯃꯐꯝꯗ ꯑꯣꯖꯥ꯫ ꯉꯔꯥꯡ ꯑꯩꯈꯣꯏꯒꯤ CMꯒ ꯑꯃꯤꯠ ꯁꯥꯍꯒ ꯎꯅꯔꯨꯕꯗꯨꯒꯤ ꯃꯈꯥ ꯇꯥꯔꯛꯄ ꯐꯣꯜ ꯑꯣꯏꯅ ꯃꯅꯤꯄꯨꯔꯗ ꯄꯤꯁ ꯄ꯭ꯔꯣꯁꯦꯁꯁꯦ ꯌꯥꯡꯁꯤꯜꯍꯟꯅꯅꯕꯒꯤꯗꯃꯛꯇ ꯌꯥꯝ ꯃꯔꯨ ꯑꯣꯏꯅ ꯑꯩꯈꯣꯏ ꯈꯟꯅ ꯅꯩꯅꯈꯤ ꯍꯥꯏꯇꯥꯔꯦ꯫ ꯃꯔꯝ ꯑꯗꯨꯅ ꯍꯧꯖꯤꯛ ꯍꯧꯖꯤꯛ ꯃꯅꯤꯄꯨꯔꯗ ꯄꯤꯁ ꯄ꯭ꯔꯣꯁꯦꯁ ꯌꯥꯡꯁꯤꯟꯍꯟꯅꯅꯕ ꯁꯦꯟꯇꯔꯗꯒꯤ ꯂꯧꯈꯠꯂꯛꯂꯤꯕ ꯈꯣꯡꯊꯥꯡ ꯑꯁꯤꯒ ꯃꯔꯤ ꯂꯩꯅꯅ CMꯅ ꯃꯍꯥꯛ ꯃꯁꯥꯃꯛꯅ ꯃꯀꯣꯛ ꯆꯤꯡꯉꯒ ꯃꯥꯒꯤ ꯀꯦꯕꯤꯅꯦꯠ ꯃꯤꯅꯤꯁꯇꯔꯁꯤꯡ ꯑꯃꯗꯤ MLA ꯃꯌꯥꯝꯁꯤ ꯑꯩꯈꯣꯏꯒꯤ ꯍꯧꯖꯤꯛ ꯍꯧꯖꯤꯛ ꯃꯌꯨꯝꯗ ꯍꯟꯖꯤꯟꯕ ꯉꯝꯗ꯭ꯔꯕ ꯖꯤꯔꯤꯒꯤ ꯃꯐꯝ ꯀꯌꯥꯗ ꯔꯤꯂꯤꯐ ꯀꯦꯝꯞꯁꯤꯡꯗ ꯂꯩꯔꯤꯕ ꯑꯋꯥ ꯑꯅꯥ ꯇꯥꯔꯕ ꯄ꯭ꯔꯖꯥ ꯃꯤꯌꯥꯝꯁꯤꯡꯗꯨꯒ ꯆꯠꯇꯨꯅ ꯃꯐꯝꯗꯨꯗ ꯑꯍꯥꯎꯕ ꯆꯥꯛꯂꯦꯟ ꯑꯃ ꯆꯥꯗꯨꯅ ꯁꯥꯟꯇꯤꯒꯤ ꯄꯥꯎꯖꯦꯜ ꯑꯃꯈꯛ ꯃꯍꯥꯛ ꯃꯁꯥꯃꯛ ꯆꯠꯀꯅꯤ ꯍꯥꯏꯗꯨꯅ ꯑꯩꯈꯣꯏ ꯃꯦꯗꯤꯌꯥꯁꯤꯡꯗ ꯑꯩꯈꯣꯏ ꯀꯣꯠ ꯇꯧꯅꯔꯛꯏ꯫ ꯃꯁꯤꯗꯩꯗ ꯑꯩꯈꯣꯏꯅ ꯌꯦꯡꯕ ꯌꯥꯕ ꯃꯤꯠꯌꯦꯡꯗꯤ ꯑꯣꯖꯥ, ꯃꯁꯤ ꯃꯤꯌꯥꯝꯗ ꯃꯁꯤꯅ ꯀꯗꯥꯏ ꯐꯥꯎꯕꯗ ꯑꯩꯈꯣꯏꯒꯤ ꯁꯥꯟꯇꯤ ꯄꯨꯔꯛꯄꯗ ꯃꯇꯦꯡ ꯄꯥꯡꯒꯗꯧꯔꯤꯅꯣ, ꯅꯠꯇ꯭ꯔꯒ ꯄ꯭ꯔꯖꯥꯁꯤꯡꯅ ꯀꯔꯤ ꯍꯥꯏꯅ, ꯍꯥꯏꯗꯤ ꯃꯃꯥꯡꯗꯁꯨ ꯑꯦꯁꯨꯔꯦꯟꯁꯁꯦ ꯍꯟꯖꯟ ꯍꯟꯖꯟꯅ ꯄꯤꯔꯝꯃꯒ ꯊꯥꯖꯕꯁꯦ ꯑꯗꯨꯝ ꯃꯥꯡꯈꯤꯕꯅꯤꯅ, ꯃꯁꯤꯒꯤ ꯏꯝꯄꯦꯛꯁꯤ, ꯄꯕ꯭ꯂꯤꯛꯁꯤꯡꯗ ꯃꯁꯤꯅ ꯄꯤꯕ ꯏꯝꯄꯦꯛꯁꯤ ꯃꯁꯤ ꯀꯔꯤ ꯑꯣꯏꯕ ꯌꯥꯏ? ꯃꯁꯤꯅ ꯑꯍꯥꯟꯕ ꯄꯤꯁꯀꯤ ꯑꯍꯥꯟꯕ ꯄꯨꯔꯛꯅꯕꯒꯤ ꯂꯝꯕꯤ ꯑꯃ ꯑꯣꯏꯅ ꯂꯧꯒꯗꯧꯔꯤꯕ꯭ꯔꯥ, ꯅꯠꯇ꯭ꯔꯒ ꯄꯤꯄꯜꯁꯤꯡꯗ ꯀꯔꯝꯕ ꯚ꯭ꯌꯨ ꯑꯣꯏꯅ, ꯏꯝꯄꯦꯛ ꯑꯣꯏꯅ ꯄꯤꯕ ꯌꯥꯕꯒꯦ? ꯑꯣꯖꯥ, ꯃꯁꯤ ꯃꯇꯥꯡꯗ ꯑꯣꯖꯥꯒꯤ ꯄꯔꯁꯄꯦꯛꯇꯤꯞ ꯑꯝꯇꯪ ꯊꯝꯕꯤꯅꯕ ꯅꯤꯡꯁꯤꯡꯖꯔꯤ꯫ ꯙꯤꯔꯦꯟ, ꯀꯩꯅꯣꯁꯦ, ꯍꯧꯖꯤꯛꯀꯤ ꯅꯪꯒꯤ TVꯒꯤꯗꯁꯨ ꯍꯧꯖꯤꯛꯀꯤ ꯂꯥꯏꯟ ꯑꯃ ꯆꯦꯜꯂꯤꯗꯅ꯫ ꯁꯤꯗ ꯋꯦꯅꯁꯗꯦꯒꯤ ꯏꯚꯤꯅꯤꯡ ꯄꯨꯡ 5ꯁꯤꯗ ꯀꯨꯀꯤ ꯚꯣꯂꯨꯟꯇꯤꯌꯔꯁꯀ ꯅꯥꯒꯥ ꯚꯣꯂꯨꯟꯇꯤꯌꯔꯁꯀ ꯀꯥꯞꯅꯩ ꯍꯥꯏꯗꯅ 5 PMꯗ ꯑꯦꯛꯁꯆꯦꯟꯖ ꯑꯣꯐ ꯐꯥꯌꯔ꯫ ꯑꯗ ꯃꯤ ꯆꯦꯟꯅꯔꯦ, ꯈꯣꯠꯅꯔꯦ꯫ ꯁꯦꯟꯇ꯭ꯔꯦꯜ ꯁꯦꯀꯨꯔꯤꯇꯤ ꯐꯣꯔꯁꯅ ꯂꯤꯇꯥꯟꯗ ꯂꯩꯕ ꯕꯪꯀꯔꯁꯤꯡ ꯊꯨꯒꯥꯏ ꯈꯣꯠꯀꯥꯏꯅ ꯍꯥꯏꯔꯤꯑꯕꯀꯣ꯫ ꯑꯗ ꯃꯁꯤ ꯊꯥꯡꯃꯩꯁꯦꯡꯕꯒꯤꯗꯤ ꯒꯚꯔꯟꯃꯦꯟꯠꯀꯤ ꯑꯦꯇꯦꯟꯁꯟꯁꯦ ꯀꯗꯥꯏꯗ ꯄꯤꯒꯗꯒꯦ ꯍꯥꯏꯗ, ꯀꯥꯝꯖꯣꯡ ꯗꯤꯁꯇ꯭ꯔꯤꯛꯀ ꯎꯈ꯭ꯔꯨꯜ ꯗꯤꯁꯇ꯭ꯔꯤꯛꯀ ꯑꯁꯤꯗ ꯃꯈꯣꯏꯒꯤ ꯑꯦꯇꯦꯟꯁꯟꯁꯤ ꯄꯤꯐꯝ ꯊꯣꯛꯑꯦ ꯍꯥꯏꯔꯤꯕ꯫ ꯃꯁꯤ ꯏꯔꯥꯏ ꯂꯥꯏꯅ ꯈꯟꯗꯅ ꯑꯩꯈꯣꯏꯅ ꯖꯤꯔꯤꯕꯥꯝꯁꯦ ꯕꯥꯏ ꯑꯦꯟ ꯂꯥꯔꯖ ꯑꯩꯈꯣꯏ ꯈꯔꯁꯨ ꯄꯤꯁꯐꯨꯜ ꯑꯣꯏꯔꯦ, ꯑꯣꯅꯔꯦꯕꯜ ꯆꯤꯐ ꯃꯤꯅꯤꯁꯇꯔꯁꯦ ꯍꯥꯟꯅꯁꯨ ꯆꯠꯂꯨꯔꯦꯗꯅꯀꯣ꯫ ꯑꯗꯨꯅ ꯖꯤꯔꯤꯕꯥꯝꯗ ꯆꯠꯄꯒꯤ ꯃꯍꯨꯠꯇ ꯀꯥꯝꯖꯣꯡꯗ ꯆꯠꯄꯤꯌꯨ, ꯎꯈ꯭ꯔꯨꯜꯗ ꯆꯠꯄꯤꯌꯨ, ꯆꯤꯐ ꯃꯤꯅꯤꯁꯇꯔ ꯍꯣꯏ, ꯃꯥꯏ ꯀꯦꯕꯤꯅꯦꯠ ꯃꯤꯅꯤꯁꯇꯔ, MLA ꯃꯌꯥꯝꯁꯦ ꯂꯤꯇꯥꯟꯗ ꯆꯠꯄꯤꯌꯨ꯫ ꯃꯁꯤꯗ ꯂꯩꯔꯤꯕ ꯇꯦꯟꯁꯟꯁꯦ ꯀꯃꯥꯏꯅ ꯇꯧꯅ ꯃꯁꯤ ꯇꯦꯟꯁꯟꯁꯦ ꯂꯧꯊꯣꯛꯀꯗꯒꯦ? ꯍꯧꯖꯤꯛ ꯂꯩꯔꯤꯕ ꯅꯣꯡꯃꯩ ꯀꯥꯞꯅꯔꯤꯕꯁꯦ, ꯑꯁꯤ ꯏꯁꯀꯥꯂꯦꯠ ꯇꯧꯔꯒꯗꯤ ꯑꯆꯧꯕ ꯂꯥꯟꯖꯥꯎ ꯑꯃ ꯑꯣꯏꯔꯛꯀꯗꯣꯔꯤꯅꯦ ꯍꯥꯏꯔꯤꯕ꯫ ꯑꯗ ꯑꯆꯧꯕ ꯂꯥꯟꯖꯥꯎꯁꯤ ꯑꯩꯈꯣꯏ ꯊꯣꯛꯍꯜꯂꯣꯏ ꯍꯥꯏꯔꯒꯗꯤ ꯃꯁꯤ ꯀꯔꯤ ꯀꯔꯤ ꯇꯧꯒꯗꯒꯦ ꯍꯥꯏꯁꯦ ꯒꯣꯔꯃꯦꯟꯅ ꯈꯟꯐꯝ ꯊꯣꯛꯑꯦ ꯍꯥꯏꯔꯤꯕ꯫ ꯉꯁꯥꯏ ꯑꯩꯈꯣꯏꯅ ꯈꯨꯠ ꯊꯥꯒꯗꯕ ꯃꯐꯝꯗꯨꯗꯤ ꯊꯥꯗꯗꯅ ꯖꯤꯔꯤꯕꯥꯝꯗ ꯆꯠꯇꯅ ꯆꯥꯛꯂꯦꯟ ꯑꯃ ꯆꯥꯃꯤꯟꯅꯕ ꯑꯗꯨ ꯑꯗꯥꯗꯨꯅꯗꯤ ꯉꯁꯥꯏꯒꯤ ꯃꯗꯨꯗꯤ ꯑꯩꯗꯤ ꯃꯔꯝ ꯆꯥꯗꯦꯅ ꯈꯜꯂꯤ꯫ ꯑꯗ ꯍꯧꯖꯤꯛꯀꯤ ꯀꯩꯅꯣꯁꯤ ꯊꯣꯛꯏꯕ ꯃꯐꯝꯁꯤꯡꯁꯤꯗ ꯀꯨꯀꯤ ꯚꯣꯂꯨꯟꯇꯤꯌꯔꯁ, ꯅꯥꯒꯥ ꯚꯣꯂꯨꯟꯇꯤꯌꯔꯁꯤꯡꯁꯤ ꯅꯣꯡꯃꯩ ꯀꯥꯞꯅꯔꯤꯁꯤ ꯃꯣꯏꯅ ꯄꯥꯏꯔꯤꯕ ꯈꯨꯠꯂꯥꯏꯁꯤ ꯏꯜꯂꯤꯒꯦꯜ ꯑꯣꯏꯕ ꯋꯦꯄꯟ ꯑꯌꯥꯝꯕꯅ ꯑꯣꯏꯒꯅꯤ꯫ ꯂꯤꯒꯦꯜ ꯑꯣꯏꯕꯁꯨ ꯈꯔꯁꯨ ꯌꯥꯎꯔꯝꯕ ꯌꯥꯏꯀꯣ꯫ ꯚꯣꯂꯨꯟꯇꯤꯌꯔ ꯍꯥꯏꯔꯦ, ꯚꯣꯂꯨꯟꯇꯤꯌꯔ ꯍꯥꯏꯕꯁꯤꯗ ꯈꯔ ꯌꯥꯝꯅ ꯀꯩꯅꯣ ꯇꯧꯕ, ꯃꯁꯥꯕꯨ ꯀꯟꯖꯅꯕꯒꯤꯗꯃꯛ ꯊꯣꯔꯛꯄ, ꯉꯁꯥꯏꯒꯤ ꯀꯔꯤ ꯍꯥꯏꯅꯤ, ꯇꯥꯡꯈꯨꯜꯒꯤꯁꯨ ꯃꯣꯏ NSCN-IM ꯍꯥꯏꯗꯦ, ꯀꯨꯀꯤꯒꯤꯁꯨ ꯁꯨ ꯇꯧꯕ ꯑꯗꯨꯒꯨꯝꯕ ꯀꯥꯗꯔ ꯍꯥꯏꯗꯦ꯫ ꯌꯥꯝꯅ ꯐꯖꯕ ꯂꯦꯡꯒ꯭ꯋꯦꯖ ꯑꯃꯗ ꯅꯈꯣꯏꯅꯁꯨ ꯄꯥꯎꯁꯤ ꯄꯤꯔꯤ ꯍꯥꯏꯔꯤꯕ, ꯚꯣꯂꯨꯟꯇꯤꯌꯔꯁ ꯈꯔ ꯍꯥꯏꯗꯅ꯫ ꯊꯥꯡꯒꯩ ꯁꯦꯡꯕꯒꯤꯗꯤ, ꯍꯥꯏꯗꯤ ꯚꯣꯂꯨꯟꯇꯤꯌꯔꯁꯤꯒꯤ ꯕꯦꯀꯤꯡꯗ ꯅꯠꯇ꯭ꯔꯒ ꯊꯥꯡꯒꯩ ꯁꯦꯡꯅ ꯌꯥꯎꯒꯗꯣꯔꯤꯁꯤꯗꯤ ꯚꯥꯔꯠ ꯁꯔꯀꯥꯔꯒ, ꯀꯔꯤ ꯍꯥꯏꯅꯤ, NSCNꯒꯤꯅ ꯍꯧꯖꯤꯛꯀꯤ ꯁꯤꯖꯐꯥꯌꯔ ꯑꯦꯒ꯭ꯔꯤꯃꯦꯟ ꯂꯩꯔꯤꯀꯣ, ꯋꯥꯔꯤ ꯁꯥꯟꯅꯩꯅꯤ꯫ ꯀꯨꯀꯤꯒꯤꯁꯨ ꯁꯨ ꯇꯧꯅꯔꯒ ꯋꯥꯔꯤ ꯁꯥꯟꯅꯔꯤꯅꯦꯕ꯫ ꯑꯗ ꯋꯥꯔꯤ ꯁꯥꯟꯅꯔꯤꯕ ꯀꯥꯡꯕꯨꯁꯤꯡꯁꯤꯅ ꯅꯣꯡꯃꯩꯁꯤ ꯑꯍꯥꯟꯕꯗ ꯑꯇꯣꯞꯄ ꯃꯥꯏꯀꯩꯗ ꯀꯥꯞꯄꯝꯕꯗꯤ ꯍꯧꯖꯤꯛꯁꯦ ꯃꯣꯏ ꯃꯁꯦꯟ ꯀꯥꯞꯁꯤꯟꯅꯔꯦ ꯍꯥꯏꯔꯤꯕ꯫ ꯃꯁꯦꯟ ꯀꯥꯞꯅꯕꯁꯤꯗ ꯑꯦꯁꯀꯦꯂꯦꯠ ꯇꯧꯔꯛꯄ, ꯍꯦꯟꯅ ꯍꯦꯟꯅ ꯄꯥꯛꯊꯣꯛ ꯆꯥꯎꯊꯣꯔꯛꯄ꯫ ꯍꯧꯖꯤꯛ ꯎꯈ꯭ꯔꯨꯜꯒꯤ ꯑꯃꯁꯨꯡ ꯀꯥꯝꯖꯣꯡꯒꯤ ꯄꯣꯀꯦꯠꯇ ꯂꯩꯔꯝꯕꯁꯦ ꯁꯦꯅꯥꯄꯇꯤ ꯌꯧꯔꯛꯄ ꯌꯥꯏ, ꯇꯃꯦꯡꯂꯣꯡ ꯌꯧꯔꯛꯄ ꯌꯥꯏ ꯀꯣ, ꯆꯨꯔꯥꯆꯥꯟꯄꯨꯔꯒꯤ ꯑꯦꯔꯤꯌꯥ, ꯀꯥꯡꯄꯣꯛꯄꯤꯒꯤ ꯑꯦꯔꯤꯌꯥ, ꯆꯥꯟꯗꯦꯜꯒꯤ ꯑꯦꯔꯤꯌꯥ ꯃꯌꯥꯝꯁꯦ ꯄꯥꯛ ꯆꯥꯎꯅ ꯀꯩꯅꯣ ꯇꯧꯔꯒꯗꯤ ꯑꯩꯈꯣꯏꯒꯤ ꯃꯅꯤꯄꯨꯔꯁꯦ ꯊꯥꯡꯒꯩ ꯁꯦꯡꯕꯒꯤ ꯂꯥꯟꯕꯨꯡ ꯍꯥꯏꯗꯣ ꯑꯣꯏꯗꯣꯔꯤꯅꯦ ꯍꯥꯏꯔꯤꯕ꯫ It will be nothing but a battlefield. ꯑꯗꯣ ꯃꯁꯤ ꯀꯔꯝꯍꯥꯏꯅ ꯇꯧꯔꯒ ꯕꯦꯇꯜ ꯐꯤꯜꯁꯦ ꯑꯣꯏꯕꯁꯦ ꯑꯣꯏꯗꯅꯕꯒꯤ ꯊꯕꯛ ꯈꯔ ꯂꯧꯈꯠꯄ ꯑꯃ ꯗꯔꯀꯥꯔ ꯂꯩ ꯍꯥꯏꯔꯤꯕ꯫ ꯑꯗ ꯊꯕꯛꯁꯤ ꯂꯧꯈꯠꯄ ꯃꯇꯝꯁꯤꯗ ꯃꯅꯤꯄꯨꯔ ꯁꯔꯀꯥꯔꯅ ꯉꯝꯗꯕ ꯊꯕꯛ ꯑꯃ, ꯁꯄꯣꯁ ꯈꯨꯗꯝ ꯑꯣꯏꯅ ꯍꯥꯏꯔꯕꯗ, ꯌꯨꯅꯤꯐꯥꯏꯠ ꯀꯃꯥꯟꯁꯦ ꯃꯈꯣꯏ ꯈꯨꯠꯇ ꯂꯩꯇꯦ, ꯃꯁꯤ ꯆꯤꯐ ꯃꯤꯅꯤꯁꯇꯔꯗ ꯑꯩꯈꯣꯏ ꯌꯨꯅꯤꯐꯥꯏꯠ ꯀꯃꯥꯟꯁꯦ ꯑꯩꯈꯣꯏ ꯑꯣꯏꯖꯔꯒꯦꯅ ꯑꯃꯤꯠ ꯁꯥꯍꯗ ꯍꯥꯏꯔꯝꯃꯦ ꯍꯥꯏꯕꯗꯤ ꯑꯩꯈꯣꯏ ꯈꯕꯔꯒꯤ ꯄꯥꯎꯗ ꯌꯥꯎꯗꯦ꯫ ꯃꯁꯤꯒꯤ ꯋꯥꯁꯦ ꯀꯥꯡꯊꯣꯛꯄ ꯉꯝꯖꯗꯕ꯭ꯔꯥ? ꯅꯠꯇ꯭ꯔꯒ ꯍꯧꯖꯤꯛꯀꯤ ꯍꯥꯏꯔꯤꯕ ꯑꯦꯔꯦꯟꯖꯃꯦꯟꯁꯤꯅ ꯐꯔꯤꯕ꯭ꯔꯥ? ꯃꯁꯤꯃꯗꯤ ꯃꯌꯥꯝꯅ ꯂꯣꯏ ꯈꯪꯉꯦꯗꯅꯀꯣ꯫ ꯑꯗꯨꯅ ꯀꯔꯤꯒꯨꯝꯕ ꯑꯦꯛꯁꯟ ꯑꯃ ꯂꯧꯕ ꯇꯥꯔꯒꯗꯤ, you need authority, you need to issue orders, ꯅꯠꯇ꯭ꯔꯥ? ꯍꯥꯏꯗꯤ ꯑꯩꯈꯣꯏꯒꯤ ꯀꯔꯅꯦꯜ ꯁꯥꯟꯇꯤꯀꯨꯃꯥꯔ ꯍꯣꯏ ꯌꯥꯎꯔꯦ, ꯑꯥꯔꯃꯤꯒꯤ ꯅꯠꯇ꯭ꯔꯒ ꯁꯦꯟꯇ꯭ꯔꯦꯜ ꯁꯦꯀꯨꯔꯤꯇꯤ ꯐꯣꯔꯁꯀꯤ ꯃꯁꯤꯗ ꯆꯦꯟ ꯑꯣꯐ ꯀꯃꯥꯟ ꯂꯩꯔꯤ꯫ ꯀꯃꯥꯟꯁꯤꯗꯤ ꯃꯣꯏ ꯃꯊꯪ ꯃꯊꯪ ꯄꯤꯔꯛꯄ ꯀꯃꯥꯟꯗꯨꯗꯅꯤ ꯎꯗꯣꯔꯤꯁꯦ, ꯃꯥꯒꯤ ꯂꯩꯔꯤꯕ ꯁꯦꯀꯨꯔꯤꯇꯤ ꯐꯣꯔꯁꯀꯤꯗꯤ꯫ They will not see anything else. ꯑꯗꯨꯔ ꯑꯗꯥꯔ ꯑꯩꯈꯣꯏ ꯃꯊꯛꯇ ꯄꯤꯔꯛꯄ ꯑꯗꯨꯒꯤ ꯆꯦꯟ ꯑꯣꯐ ꯀꯃꯥꯟꯁꯤꯗ ꯑꯣꯔꯗꯔ ꯄꯤꯒꯗꯣꯔꯤꯁꯤ ꯀꯅꯥꯅꯣ ꯍꯥꯏꯁꯤ ꯈꯪꯗꯦꯕ꯫ ꯑꯗꯨꯒ ꯍꯧꯖꯤꯛꯀꯤ ꯂꯩꯔꯤꯕ ꯃꯅꯤꯄꯨꯔꯒꯤ ꯍꯣꯝ ꯃꯤꯅꯤꯁꯇꯔꯅ ꯃꯗꯨꯒꯤ ꯑꯣꯔꯗꯔ ꯄꯤꯗꯣꯏꯔꯥ, ꯁꯦꯀꯨꯔꯤꯇꯤ ꯑꯦꯗꯚꯥꯏꯖꯔꯅ ꯄꯤꯗꯣꯏꯔꯥ, ꯆꯤꯐ ꯃꯤꯅꯤꯁꯇꯔꯅ ꯄꯤꯗꯣꯏꯔꯥ, ꯃꯁꯤꯃ ꯀ꯭ꯂꯤꯌꯥꯔ ꯑꯣꯏꯗꯕ꯫ ꯀꯔꯤꯒꯨꯝꯕ ꯊꯕꯛ ꯑꯃ ꯇꯧꯕ ꯃꯇꯝꯁꯤꯗ ꯑꯩꯈꯣꯏꯅ ꯀ꯭ꯂꯦꯔꯤꯇꯤ ꯂꯩꯇꯕꯁꯦ, ꯀ꯭ꯂꯦꯔꯤꯇꯤ ꯂꯩꯇꯕꯁꯤꯅ ꯃꯁꯤ ꯁꯥꯏꯀꯣꯂꯣꯖꯤꯗ ꯑꯩꯈꯣꯏꯅ ꯋꯥꯍꯩ ꯑꯃ ꯁꯤꯖꯤꯟꯅꯩ, it's called diffusion of responsibility. ꯔꯦꯁꯄꯣꯟꯁꯤꯕꯤꯂꯤꯇꯤꯁꯦ diffusion ꯀꯧꯏ꯫ ꯁꯤ ꯈꯨꯗꯝ ꯑꯣꯏꯅ ꯍꯥꯏꯕꯗ ꯑꯩꯈꯣꯏꯅ ꯁꯥꯏꯀꯣꯂꯣꯖꯤꯗ ꯊꯦꯡꯅꯕꯗ ꯂꯝꯕꯤꯗ ꯆꯠꯄꯗ ꯐꯠꯇꯕ ꯄꯣꯠ ꯑꯃ ꯂꯝꯕꯤꯗ ꯇꯥꯔꯝꯃꯦꯅ ꯈꯜꯂꯁꯤꯀꯣ꯫ ꯂꯝꯕꯤꯗ ꯇꯥꯕꯁꯤ ꯆꯠꯂꯤꯕ ꯃꯤꯁꯤꯡꯁꯦ, ꯃꯤ ꯑꯇꯣꯞꯄ ꯑꯃ ꯃꯔꯥꯏ ꯈꯨꯟꯗꯣꯛꯆꯅꯦꯅ ꯑꯗꯨꯝ ꯈꯨꯠꯂ ꯌꯦꯡꯉꯝꯃ ꯁꯨꯝ ꯆꯠꯈꯤꯕ, ꯑꯃꯁꯨ ꯑꯗꯨꯝ ꯌꯦꯡꯉꯝꯃ ꯆꯠꯈꯤꯕ꯫ It is nobody's responsibility. ꯑꯗ ꯑꯩꯈꯣꯏꯒꯤ ꯃꯅꯤꯄꯨꯔꯒꯤ ꯂꯩꯔꯤꯕ ꯀ꯭ꯔꯥꯏꯁꯤꯁꯁꯤꯗ, ꯀꯣꯟꯐ꯭ꯂꯤꯛꯀꯤ ꯁꯤꯆꯨꯋꯦꯁꯟꯁꯤꯗ ꯀ꯭ꯂꯤꯌꯥꯔ ꯀꯠ ꯑꯣꯏꯕ ꯔꯦꯁꯄꯣꯟꯁꯤꯕꯤꯂꯤꯇꯤꯁꯦ ꯚꯥꯔꯠ ꯁꯔꯀꯥꯔꯅꯗꯤ, "ꯅꯣꯏꯗꯤ ꯁ꯭ꯇꯦꯠ ꯁꯕꯖꯦꯛꯅꯤ, ꯁ꯭ꯇꯦꯠꯅ ꯇꯧꯒꯗꯕꯅꯤ, ꯅꯣꯏ ꯇꯧꯒꯗꯕꯅꯦꯅ" ꯍꯥꯏꯔꯛꯀꯅꯦꯕ꯫ ꯅꯍꯥꯟꯋꯥꯏ ꯄꯥꯔꯂꯥꯃꯦꯟꯇꯁꯨ ꯍꯥꯏꯈꯤꯗꯅ, "Any kind of failure is ꯁ꯭ꯇꯦꯠꯀꯤ ꯐꯦꯂꯔꯅꯤ" ꯍꯥꯏꯗꯅ꯫ ꯁꯦꯟꯇꯔꯅ ꯃꯗꯨꯒꯤ ꯗꯥꯏꯇ ꯀꯩꯁꯨ ꯂꯧꯔꯣꯏ꯫ ꯁꯨꯄ꯭ꯔꯤꯝ ꯀꯣꯔꯠꯇ ꯃꯈꯣꯏꯅ ꯄꯤꯕ ꯑꯦꯐꯤꯗꯦꯕꯤꯠꯇ, "It is state subjectꯅꯤ, ꯁ꯭ꯇꯦꯠꯅ ꯁꯣꯏꯕꯅꯦꯅ" ꯍꯥꯏꯅꯤ ꯍꯥꯏꯔꯤꯕ꯫ ꯑꯗ ꯁ꯭ꯇꯦꯠꯁꯤꯅ ꯃꯥꯅ ꯇꯧꯒꯗꯧꯕ ꯊꯕꯛ ꯇꯧꯔꯛꯇ꯭ꯔꯒꯗꯤ, ꯈꯔ ꯂꯩꯔꯒꯗꯤ ꯃꯣꯁ ꯄ꯭ꯔꯣꯕꯦꯕ꯭ꯂꯤ ꯍꯧꯖꯤꯛꯀꯤ ꯈꯦꯝꯆꯥꯟꯒꯤ ꯁꯔꯀꯥꯔꯁꯤ ꯂꯧꯊꯣꯛꯑꯒ ꯑꯃꯨꯛ ꯄ꯭ꯔꯁꯤꯗꯦꯟ ꯔꯨꯜ ꯍꯜꯂꯛꯄꯁꯨ ꯈꯪꯕ ꯉꯝꯗꯦ ꯍꯥꯏꯔꯤꯕ꯫ Because if they fail, if they are not able to discharge their duties, ꯑꯗꯨ PR ꯑꯃꯨꯛ ꯍꯜꯂꯛꯄ ꯇꯥꯕꯅꯦ ꯍꯥꯏꯔꯤꯕ꯫ ꯀꯟꯁꯇꯤꯇ꯭ꯌꯨꯁꯅꯦꯜ ꯃꯦꯁꯤꯅꯔꯤ ꯀꯥꯏꯔꯦ꯫ ꯑꯗꯨꯅ ꯀꯔꯤ ꯍꯥꯏꯅꯤ, ꯀꯨꯀꯤꯒ ꯑꯩꯈꯣꯏꯒꯤ ꯅꯥꯒꯥꯒꯒꯤ ꯐ꯭ꯂꯦꯔ ꯑꯞ ꯑꯃꯨꯛ ꯇꯧꯔꯛꯇꯅ ꯑꯆꯧꯕ ꯂꯥꯟꯖꯥꯎ ꯑꯃ ꯊꯣꯛꯇ꯭ꯔꯤꯉꯩ ꯃꯃꯥꯡꯗꯗꯤ ꯅꯣꯏ ꯊꯕꯛ ꯇꯧꯕ ꯍꯩꯇ꯭ꯔꯦ, ꯅꯣꯏ ꯇꯣꯛꯑꯣ ꯍꯥꯏꯗꯅ ꯁꯨꯝ PR ꯁꯨꯝ ꯂꯥꯛꯀꯅꯤ ꯍꯥꯏꯔꯤꯕ꯫ ꯑꯩ ꯑꯣꯏꯔꯁꯨ ꯑꯗꯨꯝ ꯃꯁꯤ ꯍꯥꯏꯕ ꯇꯥꯕꯅꯦ ꯍꯥꯏꯔꯤꯕ꯫ ꯑꯦꯗꯃꯤꯅꯤꯁꯇ꯭ꯔꯦꯁꯟ ꯑꯃ ꯑꯁꯤ ꯇꯧꯕ, ꯑꯦꯗꯃꯤꯅꯤꯁꯇ꯭ꯔꯦꯁꯟ ꯇꯧꯕꯗ ꯆꯪꯉꯤꯁꯤ, they have to have the knowledge. Any subject ꯑꯃꯒꯤ ꯊꯕꯛ ꯇꯧꯕ ꯃꯇꯝꯗ ꯅꯣꯂꯦꯖ ꯑꯃꯗꯤ ꯆꯪꯉꯤꯗꯅꯀꯣ꯫ ꯑꯥꯔꯃꯤꯒꯤ ꯕ꯭ꯔꯤꯒꯦꯗꯤꯌꯔ ꯑꯣꯏꯔꯁꯨ, ꯑꯥꯔꯃꯤꯒꯤ ꯀꯔꯅꯦꯜ ꯑꯣꯏꯔꯒꯁꯨ, they know about army, they know about war, they know about intelligence, they know about weapons. ꯑꯗ ꯑꯩ ꯆꯤꯐ ꯃꯤꯅꯤꯁꯇꯔ ꯑꯣꯏꯔꯦ, ꯅꯠꯇ꯭ꯔꯒ ꯑꯩ ꯀꯦꯕꯤꯅꯦꯠ ꯃꯤꯅꯤꯁꯇꯔ ꯑꯃ ꯑꯣꯏꯔꯦ ꯍꯥꯏꯔꯒ ꯍꯦꯛꯇ ꯊꯕꯛꯁꯦ ꯇꯧꯔꯒꯗꯤ ꯌꯥꯄꯣꯟꯇꯦꯕ꯫ They need some kind of knowledge. ꯑꯗ ꯃꯈꯣꯏꯗꯣ they also need some kind of a good advice. Good advice ꯄꯤꯔꯤꯕ꯭ꯔꯕ? DGPꯅ ꯉꯁꯥꯏꯒꯤ ꯍꯣꯝ ꯃꯤꯅꯤꯁꯇꯔꯗ ꯑꯦꯗꯚꯥꯏꯁ ꯄꯤꯔꯤꯕ꯭ꯔꯥ? ꯅꯠꯇ꯭ꯔꯒ ꯁꯦꯀ꯭ꯌꯨꯔꯤꯇꯤ ꯑꯦꯗꯚꯥꯏꯖꯔꯅ ꯍꯣꯝ ꯃꯤꯅꯤꯁꯇꯔꯗ ꯑꯦꯗꯚꯥꯏꯁ ꯄꯤꯔꯤꯕ꯭ꯔꯥ? ꯑꯗ ꯑꯩꯈꯣꯏ ꯃꯅꯤꯄꯨꯔꯒꯤ ꯂꯩꯔꯤꯕ ꯁꯤꯒꯤ ꯄꯣꯔꯠꯐꯣꯂꯤꯑꯣ ꯑꯦꯂꯣꯀꯦꯁꯟ ꯌꯦꯡꯉꯨꯔꯒꯗꯤ, ꯆꯤꯐ ꯃꯤꯅꯤꯁꯇꯔꯅ ꯑꯣꯚꯔꯑꯣꯜ ꯑꯣꯏ ꯍꯥꯏꯗꯅ ꯈꯟꯗꯅ ꯀꯩꯅꯣ, ꯌꯨꯅꯤꯌꯟ ꯍꯣꯝ ꯃꯤꯅꯤꯁꯇꯔꯅ ꯀꯧꯔꯦ꯫ ꯑꯗꯨꯒ ꯊꯥꯡꯒꯩ ꯁꯦꯡꯕꯩ ꯂꯣ ꯑꯦꯟ ꯑꯣꯔꯗꯔꯁꯤ as per the allocation of business rules of Manipur government, ꯑꯗꯨꯒꯤ ꯃꯇꯥꯡ ꯃꯈꯥꯗꯗꯤ ꯂꯣ ꯑꯦꯟ ꯑꯣꯔꯗꯔꯁꯦ ꯍꯣꯝ ꯃꯤꯅꯤꯁꯇꯔꯒꯤ ꯃꯊꯧꯅꯤ ꯍꯥꯏꯔꯤꯕ꯫ ꯍꯣꯝ ꯃꯤꯅꯤꯁꯇꯔꯅ ꯀꯔꯤ ꯇꯧ ꯂꯩꯔꯤꯒꯦꯕ? ꯃꯥꯅ ꯀꯔꯤ ꯋꯥꯍꯩ ꯑꯃꯗ ꯀꯔꯤ ꯑꯃ ꯍꯥꯏꯈꯤꯒꯦ, ꯅꯠꯇ꯭ꯔꯒ ꯀꯔꯤ ꯊꯕꯛ ꯇꯧꯒꯦ, ꯑꯩꯈꯣꯏꯗꯤ ꯀꯔꯤꯝꯇ ꯎꯗꯦ ꯍꯥꯏꯔꯤꯕ꯫ ꯊꯕꯛ ꯇꯧꯕꯤꯌꯣꯕ꯫ ꯃꯤꯅꯤꯁꯇꯔ ꯑꯃ ꯑꯣꯏꯒꯦ ꯍꯥꯏꯔꯒ ꯊꯕꯛꯇꯤ ꯇꯧꯗꯗꯅ ꯃꯤꯅꯤꯁꯇꯔꯒꯤ ꯄꯥꯔꯛꯁ ꯅꯨꯡꯉꯥꯏꯕꯗꯨꯗꯪ ꯁꯨꯝ ꯐꯪꯕ, ꯑꯩꯒꯤ ꯊꯕꯛꯇꯤ ꯇꯧꯔꯣꯏ ꯍꯥꯏꯔꯒꯗꯤ ꯃꯗꯨ ꯃꯇꯤꯛ ꯆꯥꯕ ꯃꯤꯅꯤꯁꯇꯔꯔꯥ ꯍꯥꯏꯕꯗꯣ ꯑꯣꯏꯕ꯭ꯔꯥ ꯑꯣꯏꯗꯕ꯭ꯔꯥ ꯃꯌꯥꯝꯅ ꯂꯣꯏꯅ ꯈꯪꯅꯔꯛꯀꯗꯣꯏꯅꯦꯕ꯫ ꯑꯗꯨꯅ ꯑꯃꯔꯣꯝꯗ ꯃꯁꯤꯒꯤ ꯍꯧꯖꯤꯛ ꯂꯩꯔꯤꯕ ꯁꯤꯆꯨꯋꯦꯁꯟꯁꯤ ꯑꯩꯈꯣꯏ ꯈꯔ ꯁꯤꯔꯤꯌꯁ ꯑꯣꯏꯅ ꯂꯧꯐꯝ ꯊꯣꯛꯏ꯫ ꯁꯤꯔꯤꯌꯁ ꯑꯣꯏꯅ ꯂꯧꯗꯕ ꯇꯥꯔꯒꯗꯤ ꯑꯩꯈꯣꯏ ꯂꯩꯔꯤꯕ ꯑꯣꯜꯔꯦꯗꯤ ꯍꯧꯖꯤꯛ ꯀ꯭ꯔꯥꯏꯁꯤꯁ ꯂꯩꯔꯤꯕ ꯁ꯭ꯇꯦꯠꯁꯦ ꯍꯦꯟꯅ ꯍꯦꯟꯅ ꯗꯤꯄꯔ ꯀ꯭ꯔꯥꯏꯁꯤꯁꯇ ꯑꯩꯈꯣꯏ ꯆꯪꯈꯤꯅꯤ ꯍꯥꯏꯔꯤꯕ꯫ ꯑꯗꯨꯅꯅꯤ ꯑꯩꯈꯣꯏꯒꯤ ꯀꯩꯅꯣꯁꯤꯡꯁꯦ ꯔꯦꯁꯄꯣꯟꯁꯤꯕꯤꯂꯤꯇꯤ ꯂꯧꯕ ꯇꯥꯕꯅꯤ, ꯆꯤꯐ ꯁꯦꯀ꯭ꯔꯦꯇꯔꯤꯁꯨ ꯔꯦꯁꯄꯣꯟꯁꯤꯕꯤꯂꯤꯇꯤ ꯂꯧꯕ ꯇꯥꯕꯅꯤ, DGPꯁꯨ ꯂꯧꯕ ꯇꯥꯕꯅꯤ꯫ ꯃꯈꯣꯏ ꯂꯧꯗꯕ ꯇꯥꯔꯒꯗꯤ ꯃꯈꯣꯏꯁꯨ ꯄꯨꯜ ꯑꯞ ꯇꯧꯕ ꯑꯃ ꯆꯪꯉꯦ ꯍꯥꯏꯔꯤꯕ꯫ They should be pull up. SPꯁꯨ ꯊꯕꯛ ꯇꯧꯕ ꯉꯝꯗ꯭ꯔꯒꯗꯤ ꯃꯣꯏ ꯄꯨꯜ ꯑꯞ ꯇꯧꯕ ꯇꯥꯔꯕꯅꯤ꯫ ꯑꯗ ꯍꯧꯖꯤꯛꯀꯤ ꯇꯧꯔꯤꯁꯦ, ꯍꯧꯖꯤꯛꯀꯤ ꯎꯈ꯭ꯔꯨꯜꯗ ꯊꯣꯛꯏꯕ ꯊꯧꯗꯣꯛ ꯑꯃꯗ ꯊꯣꯛꯏꯁꯦ ꯄꯨꯔꯥ ꯐ꯭ꯔꯤ ꯍꯦꯟꯅꯦ ꯍꯥꯏꯔꯤꯕ꯫ ꯀꯔꯤ ꯍꯥꯏꯅꯤ, ꯈꯨꯠꯂꯥꯏꯁꯦ ꯄꯥꯏꯅꯗꯅ ꯀꯥꯞꯅ ꯂꯩꯔꯦ꯫ ꯁꯤꯗ ꯍꯥꯏꯔꯤꯁꯦ ꯀꯔꯤ ꯍꯥꯏꯅꯤ, ꯁꯅꯥ ꯀꯩꯊꯦꯜꯗ ꯂꯧꯁꯪ ꯑꯃ ꯃꯩ ꯊꯥꯔꯝꯃꯦ ꯍꯥꯏꯌꯦ꯫ ꯂꯧꯁꯪ ꯑꯃ ꯃꯩ ꯊꯥꯕꯗꯨꯗꯒꯤꯗꯤ ꯃꯗꯨ ꯃꯣꯁ ꯄ꯭ꯔꯣꯕꯦꯕ꯭ꯂꯤ ꯁꯅꯥ ꯀꯩꯊꯦꯜꯁꯦ ꯑꯩꯈꯣꯏ ꯇꯥꯡꯈꯨꯜꯁꯤꯡ ꯂꯩꯕꯅꯤ, ꯑꯗꯣ ꯀꯨꯀꯤꯁꯤꯡꯅ ꯊꯥꯔꯝꯃꯅꯤ ꯆꯤꯡꯅꯗꯣꯏꯅꯤ, ꯑꯗꯨ ꯔꯤꯇꯥꯂꯤꯌꯦꯠ ꯇꯧꯔꯅꯤ꯫ ꯑꯗꯨꯅ ꯉꯁꯥꯏꯒꯤ ꯑꯩꯈꯣꯏꯒꯤ ꯏꯪꯂꯤꯁꯇ ꯋꯥꯍꯩ ꯑꯃ ꯂꯩꯗꯥꯏꯅꯦ, "ꯚꯥꯏꯂꯦꯟꯁ ꯕꯤꯒꯦꯠꯁ ꯚꯥꯏꯂꯦꯟꯁ" ꯀꯣ꯫ ꯚꯥꯏꯂꯦꯟꯁ ꯑꯃ ꯀꯅꯥꯅꯣ ꯍꯧꯔꯣꯕ, ꯃꯗꯨꯒꯤ ꯄꯥꯎꯈꯨꯝꯗꯤ ꯚꯥꯏꯂꯦꯟꯁ ꯂꯥꯛꯀꯅꯤ ꯍꯥꯏꯔꯤꯕ꯫ ꯑꯗꯨꯅ ꯑꯩꯈꯣꯏꯅ ꯑꯔꯣꯏꯕꯗ ꯑꯩꯈꯣꯏꯅ ꯑꯄꯤꯜ ꯇꯧꯖꯅꯤꯡꯕꯁꯦ, ꯃꯅꯤꯄꯨꯔ ꯒꯚꯔꯟꯃꯦꯟꯗ, ꯆꯤꯐ ꯃꯤꯅꯤꯁꯇꯔꯕꯨ ꯑꯣꯏꯔꯁꯨ, ꯍꯣꯝ ꯃꯤꯅꯤꯁꯇꯔꯕꯨ ꯑꯣꯏꯔꯁꯨ, ꯃꯅꯤꯄꯨꯔꯒꯤ ꯂꯩꯔꯤꯕꯁꯤ ꯅꯦꯁꯅꯦꯜ ꯁꯦꯀ꯭ꯌꯨꯔꯤꯇꯤꯒꯤ ꯑꯦꯡꯒꯜꯗꯒꯤꯁꯨ ꯌꯥꯝ ꯁꯤꯔꯤꯌꯁ ꯑꯣꯏꯕ ꯄꯣꯠꯅꯤ꯫ ꯑꯗꯨꯒ ꯃꯅꯤꯄꯨꯔꯒꯤ ꯂꯣ ꯑꯦꯟ ꯑꯣꯔꯗꯔ, ꯄꯤꯁ ꯍꯟꯖꯤꯜꯂꯛꯅꯕꯒꯤ ꯃꯇꯥꯡꯗꯁꯨ ꯌꯥꯝꯅ ꯃꯔꯨꯑꯣꯏꯕ ꯊꯕꯛꯅꯤ꯫ ꯃꯁꯤ ꯁꯤꯔꯤꯌꯁ ꯑꯣꯏꯅ ꯂꯧꯔꯒ ꯊꯕꯛ ꯇꯧꯍꯟꯅꯤꯡꯕꯒꯤ ꯃꯑꯣꯡꯗꯨꯅꯤ ꯉꯁꯥꯏꯒꯤ ꯌꯨꯅꯤꯌꯟ ꯍꯣꯝ ꯃꯤꯅꯤꯁꯇꯔꯅ ꯆꯤꯐ ꯃꯤꯅꯤꯁꯇꯔꯗ ꯏꯟꯁꯇ꯭ꯔꯛꯁꯟ ꯄꯤꯔꯤꯕꯁꯤ꯫ ꯑꯗꯨꯒ IRBꯒꯤ ꯅꯨꯄꯤꯒꯤ ꯑꯗꯨ ꯕꯇꯥꯂꯤꯌꯟ ꯑꯃ ꯍꯥꯞꯄ ꯍꯥꯏꯕꯗꯨꯗꯤ it is immaterial꯫ ꯃꯁꯤꯗꯤ ꯌꯥꯝꯅ ꯖꯁ ꯀꯔꯤ ꯍꯥꯏꯅꯤ, it is like a peanut꯫ ꯍꯦꯟꯅ ꯀ꯭ꯔꯥꯏꯁꯤꯁ, ꯍꯦꯟꯅ ꯃꯔꯨ ꯑꯣꯏꯕ ꯑꯔꯨꯕ ꯏꯁꯨꯁꯤꯗ ꯊꯕꯛ ꯇꯧ ꯍꯥꯏꯗꯅ ꯆꯤꯐ ꯃꯤꯅꯤꯁꯇꯔꯗ ꯍꯣꯝ ꯃꯤꯅꯤꯁꯇꯔꯅ ꯑꯦꯗꯚꯥꯏꯁ ꯄꯤꯔꯛꯄꯅꯤ꯫ I hope ꯃꯅꯤꯄꯨꯔꯒꯤ ꯆꯤꯐ ꯃꯤꯅꯤꯁꯇꯔꯅ ꯉꯁꯥꯏꯒꯤ ꯁꯤꯔꯤꯌꯁꯅꯦꯁ ꯑꯣꯐ the ꯁꯤꯆꯨꯋꯦꯁꯟꯁꯦ ꯃꯥ ꯈꯟꯊꯕ ꯆꯨꯝꯃꯤ, ꯑꯗꯨꯒ ꯊꯕꯛ ꯇꯧꯕꯁꯨ ꯆꯨꯝꯃꯤ ꯍꯥꯏꯅ ꯑꯩ ꯑꯗꯨꯃꯥꯏꯅ ꯇꯧꯅ ꯊꯝꯖꯒꯦ, ꯗꯤꯅꯦꯁ꯫ ꯊꯥꯒꯠꯆꯔꯤ ꯑꯣꯖꯥꯕꯨ, ꯌꯥꯝ ꯅꯨꯡꯉꯥꯏꯖꯩ꯫ ꯑꯣꯖꯥ, ꯃꯇꯥꯡꯁꯤꯗꯤ ꯑꯩꯈꯣꯏ ꯑꯣꯖꯥ ꯁꯥꯟꯇꯤꯀꯨꯃꯥꯔꯗ ꯂꯥꯛꯆꯒꯦ꯫ ꯑꯣꯖꯥ, ꯑꯩꯈꯣꯏ ꯉꯔꯥꯡ ꯄꯥꯡꯊꯣꯛꯈꯤꯕ ꯃꯤꯇꯤꯡꯗꯨꯒꯤ ꯃꯈꯥ ꯆꯠꯊꯖꯔꯛꯄ ꯑꯣꯏꯅ ꯑꯩꯈꯣꯏꯅ ꯎꯖꯕꯗ ꯑꯥꯎꯠꯀꯝ ꯃꯌꯥꯝ ꯑꯃꯗꯤ ꯑꯩꯈꯣꯏ ꯌꯥꯝ ꯁꯦꯡꯅ ꯚꯤꯚꯤꯗꯂꯤ ꯑꯩꯈꯣꯏ ꯑꯗꯨꯝ ꯊꯝꯖꯈ꯭ꯔꯦ, ꯃꯦꯗꯤꯌꯥꯁꯤꯡꯗ ꯀꯣꯠ ꯇꯧꯈ꯭ꯔꯦ꯫ ꯑꯗꯣ ꯑꯣꯖꯥ, ꯃꯌꯥꯝꯅ ꯌꯥꯝꯅ ꯃꯅꯤꯄꯨꯔꯒꯤ ꯄꯤꯄꯜꯁꯤꯡꯅ ꯈꯧꯔꯥꯡꯅ ꯉꯥꯏꯅꯔꯤꯕ ꯀꯦꯕꯤꯅꯦꯠ ꯑꯦꯛꯁꯄꯥꯟꯁꯟꯒꯤ ꯋꯥꯐꯝꯁꯤꯗꯤ single a word was not mentioned꯫ ꯃꯁꯤꯒꯤ ꯃꯇꯥꯡꯁꯤꯗ ꯑꯣꯖꯥꯒꯤ ꯃꯣꯠ ꯈꯤꯇꯪ, ꯑꯣꯖꯥ ꯅꯕꯀꯦꯁꯣꯔꯒꯤ ꯃꯣꯠ ꯈꯤꯇꯪ ꯁꯤꯌꯔ ꯇꯧꯕꯤꯌꯨ꯫ ꯀꯦꯕꯤꯅꯦꯠ ꯑꯦꯛꯁꯄꯥꯟꯁꯟꯁꯦ ꯇꯧꯐꯝ ꯊꯣꯛꯄꯅꯤ꯫ ꯃꯁꯤ ꯀꯣꯟꯁꯇꯤꯇ꯭ꯌꯨꯁꯟꯅ ꯌꯥꯕ, ꯍꯥꯏꯗꯤ ꯃꯣꯏ ꯃꯤꯅꯤꯁꯇꯔ, ꯆꯤꯐ ꯃꯤꯅꯤꯁꯇꯔ ꯌꯥꯎꯔꯒ ꯃꯣꯏ ꯃꯉꯥ ꯈꯛꯇꯅ ꯂꯩꯕꯥꯛꯁꯤ ꯑꯗꯨꯝ ꯉꯥꯛꯀꯅꯤ ꯍꯥꯏꯕꯁꯤ ꯌꯥꯗꯕꯗꯤ ꯂꯩꯇꯦ, ꯌꯥꯏ꯫ ꯑꯗꯨꯕꯨ up to 12 ministers, including Chief Minister ꯐꯥꯎꯕ ꯍꯥꯞꯄ ꯌꯥꯏ ꯍꯥꯏꯗꯅ ꯑꯥꯏꯟꯗ ꯌꯥꯎꯖꯔꯤꯅꯤ, ꯀꯣꯟꯁꯇꯤꯇ꯭ꯌꯨꯁꯟꯗ ꯌꯥꯎꯔꯤꯕꯅꯤ ꯍꯥꯏꯔꯤꯕ꯫ ꯑꯗꯨꯅ ꯍꯧꯖꯤꯛꯀꯤꯁꯤ ꯃꯤꯅꯤꯁꯇꯔꯁꯤ ꯌꯥꯝꯗꯕꯅꯤꯅ ꯗꯤꯄꯥꯔꯠꯃꯦꯟ ꯃꯌꯥꯝꯁꯤ ꯑꯌꯥꯝꯕꯅ ꯆꯤꯐ ꯃꯤꯅꯤꯁꯇꯔꯅ ꯄꯥꯏ ꯂꯩꯔꯦ꯫ ꯆꯤꯐ ꯃꯤꯅꯤꯁꯇꯔ ꯃꯊꯟꯇ ꯄꯥꯏꯕꯅꯤꯅ, ꯁꯄꯣꯁ ꯀꯃꯤꯁꯅꯔ ꯁꯦꯀ꯭ꯔꯦꯇꯔꯤ ꯃꯌꯥꯝꯁꯤꯅ ꯊꯥꯒꯠꯂꯛꯀꯗꯧꯔꯤꯕ ꯐꯥꯏꯟꯁꯤ ꯆꯤꯐ ꯃꯤꯅꯤꯁꯇꯔꯗ ꯗꯤꯄꯥꯔꯠꯃꯦꯟ ꯃꯌꯥꯝꯁꯤꯡꯒꯤ ꯂꯣꯏ ꯂꯥꯛꯄꯁꯤꯗ ꯆꯤꯐ ꯃꯤꯅꯤꯁꯇꯔꯁꯨ ꯌꯥꯝ ꯋꯥꯖꯅꯤꯑꯕ꯫ ꯃꯥꯒꯤ ꯊꯕꯛꯁꯤ, ꯐꯥꯏꯜꯁꯤ ꯗꯤꯁꯄꯣꯖ ꯇꯧꯕꯗ ꯗꯤꯂꯦ ꯂꯥꯛꯀꯅꯤ꯫ ꯑꯗꯨꯅ ꯃꯊꯪꯒꯤ ꯏꯂꯦꯛꯁꯟꯒꯤ ꯃꯇꯝꯁꯤ ꯆꯍꯤ ꯑꯃ ꯐꯥꯖꯤꯜꯂꯛꯇ꯭ꯔꯦ꯫ ꯁꯤꯒꯤ ꯃꯇꯝꯁꯤꯗ ꯀꯦꯕꯤꯅꯦꯠ ꯑꯦꯛꯁꯄꯥꯟꯁꯟ ꯇꯧꯗꯅ ꯊꯕꯛ ꯃꯌꯥꯝꯁꯦ ꯆꯤꯐ ꯃꯤꯅꯤꯁꯇꯔꯅ ꯂꯣꯏꯅ ꯇꯧꯕ ꯇꯥꯔꯗꯤ ꯌꯥꯝ ꯗꯤꯂꯦ ꯇꯧꯗꯅ ꯑꯩꯈꯣꯏ ꯊꯕꯛ ꯇꯧꯕꯗ ꯌꯥꯝꯅ ꯊꯦꯡꯊꯕ, ꯐꯖꯅ ꯇꯧꯕꯁꯦ ꯈꯔꯗꯤ ꯉꯝꯃꯣꯏꯀꯣ꯫ ꯑꯗꯨꯅ ꯃꯁꯤ ꯀꯦꯕꯤꯅꯦꯠ ꯑꯦꯛꯁꯄꯥꯟꯁꯟꯁꯦ ꯇꯧꯐꯝ ꯊꯣꯛꯄꯅꯤ꯫ ꯀꯔꯤ ꯇꯧꯕꯒꯤ ꯇꯧꯗ꯭ꯔꯤꯕꯅꯣ ꯍꯥꯏꯗꯨꯃꯗꯤ ꯑꯩꯈꯣꯏ ꯈꯪꯖꯗ꯭ꯔꯦ꯫ ꯑꯗꯨꯒ ꯑꯩꯈꯣꯏꯒꯤ ꯑꯣꯅꯔꯦꯕꯜ ꯆꯤꯐ ꯃꯤꯅꯤꯁꯇꯔꯅꯁꯨ ꯊꯥꯡꯒꯩꯁꯦꯡꯕꯩꯗ ꯀꯦꯕꯤꯅꯦꯠ ꯑꯦꯛꯁꯄꯥꯟꯁꯟ ꯍꯥꯏꯁꯦ ꯁꯦꯟꯇꯔꯗ ꯍꯪꯉꯨ ꯍꯥꯏꯕꯁꯦ ꯀꯣꯟꯁꯇꯤꯇ꯭ꯌꯨꯁꯟꯗ ꯌꯥꯎꯕ ꯅꯠꯇꯦ꯫ ꯀꯣꯟꯁꯇꯤꯇ꯭ꯌꯨꯁꯟꯗ ꯌꯥꯎꯔꯤꯕꯁꯤꯗꯤ, ꯙꯤꯔꯦꯟ, ꯉꯁꯥꯏꯒꯤ ꯆꯤꯐ ꯃꯤꯅꯤꯁꯇꯔꯅ ꯃꯥꯒꯤ ꯀꯦꯕꯤꯅꯦꯠ ꯑꯣꯏꯒꯗꯕ ꯃꯤꯅꯤꯁꯇꯔꯁꯤꯡꯗꯣ, ꯑꯗꯨꯒꯤ ꯂꯤꯁꯇꯣ, ꯃꯈꯣꯏꯁꯦ ꯑꯩꯒꯤ ꯀꯦꯕꯤꯅꯦꯠ ꯃꯤꯅꯤꯁꯇꯔ ꯑꯣꯏꯅ ꯋꯥꯁꯛ ꯂꯧꯕꯤꯌꯨ ꯍꯥꯏꯅ ꯒꯣꯚꯔꯅꯔꯗ ꯏꯔꯒ ꯁꯨꯝ ꯂꯣꯏꯔꯦ ꯍꯥꯏꯔꯤꯕ꯫ ꯑꯗ BJPꯒꯨꯝꯕ ꯌꯥꯝꯅ ꯁꯦꯟꯇ꯭ꯔꯦꯂꯥꯏꯖ ꯑꯣꯏꯕ ꯄꯣꯂꯤꯇꯤꯀꯦꯜ ꯄꯥꯔꯇꯤ ꯑꯃ, ꯁꯦꯟꯇꯔꯅ ꯂꯣꯏꯅ ꯗꯤꯛꯇꯦꯠ ꯇꯧꯔꯛꯄ, ꯁꯤ ꯌꯥꯏ ꯌꯥꯗꯦ ꯍꯥꯏꯕꯁꯦ ꯗꯤꯛꯇꯦꯠ ꯇꯧꯔꯛꯄꯗꯒꯤ ꯆꯤꯐ ꯃꯤꯅꯤꯁꯇꯔꯒꯤ ꯅꯤꯡꯇꯝꯕꯁꯤ ꯂꯩꯖꯗꯕꯅꯤ ꯍꯥꯏꯔꯤꯕ꯫ ꯑꯗꯨꯅ ꯃꯥꯡꯉꯤꯕ, ꯃꯗꯨꯅ ꯁꯐꯔ ꯇꯧꯔꯛꯏꯗꯤ ꯃꯅꯤꯄꯨꯔꯒꯤ ꯄ꯭ꯔꯖꯥꯅꯤ, ꯃꯅꯤꯄꯨꯔꯒꯤ ꯗꯤꯕꯂꯞꯃꯦꯟꯅꯤ ꯍꯥꯏꯔꯤꯕ꯫ ꯑꯗꯨꯅ ꯁꯄꯣꯁ ꯁꯦꯟꯇꯔꯗ ꯍꯪꯕ ꯗꯔꯀꯥꯔ ꯂꯩ ꯍꯥꯏꯅ ꯃꯣꯏ ꯍꯥꯏꯔꯒꯁꯨ ꯍꯪꯕꯤꯌꯣꯕ꯫ ꯍꯪꯗꯅ ꯀꯩꯗꯧꯕꯩ ꯆꯤꯐ ꯃꯤꯅꯤꯁꯇꯔꯅ ꯂꯥꯛꯏꯕꯅꯣꯕ? ꯃꯥꯒꯤ ꯂꯥꯛꯏꯕ ꯄ꯭ꯔꯦꯁ ꯅꯣꯠ ꯊꯣꯛꯄꯗꯁꯨ ꯀꯦꯕꯤꯅꯦꯠ ꯑꯦꯛꯁꯄꯥꯟꯁꯟꯒꯤ ꯃꯇꯥꯡꯁꯤ ꯀꯔꯤꯝꯇ ꯄꯟꯗꯦ ꯍꯥꯏꯔꯤꯕ꯫ ꯑꯗꯨꯅ ꯁꯨꯃꯥꯏꯅ ꯇꯧꯕꯁꯤꯅ ꯉꯁꯥꯏꯒꯤ ꯂꯩꯕꯥꯛꯀꯤ ꯂꯩꯕꯥꯛ ꯉꯥꯛꯄꯁꯤ ꯑꯩꯈꯣꯏꯒꯤ ꯀꯣꯟꯁꯇꯤꯇ꯭ꯌꯨꯁꯟꯒꯤ ꯐꯦꯗꯔꯦꯜ ꯁ꯭ꯇ꯭ꯔꯛꯆꯔ ꯑꯣꯏꯅ ꯂꯩꯔꯤꯕꯁꯤ ꯅꯣꯡ ꯅꯣꯡꯃꯒꯤ ꯁꯨꯝ ꯁꯣꯛꯆꯤꯜꯂꯛꯄ꯫ ꯃꯅꯤꯄꯨꯔ ꯍꯥꯏꯗꯅ ꯑꯩꯈꯣꯏ ꯁꯅꯥ ꯂꯩꯕꯥꯛ ꯃꯅꯤꯄꯨꯔ ꯅꯤꯡꯊꯧ ꯄꯥꯟꯗꯅ ꯅꯤꯡꯇꯝꯅ ꯆꯍꯤ ꯀꯌꯥ ꯄꯥꯜꯂꯕ ꯂꯝꯁꯦ ꯁꯦꯟꯇꯔꯒꯤ ꯃꯈꯥꯗ ꯂꯩꯍꯜꯂꯦ ꯍꯥꯏꯔꯤꯕ꯫ ꯃꯁꯤ ꯂꯩꯍꯜꯂꯤꯕꯁꯦ ꯑꯩꯈꯣꯏꯒꯤ ꯂꯤꯗꯔꯁꯤꯡꯅ ꯌꯥꯝꯅ ꯁꯣꯟꯕ, ꯃꯈꯣꯏꯒꯤ ꯄꯋꯥꯔ ꯌꯥꯎꯗꯕ, ꯃꯈꯣꯏꯅ ꯍꯥꯏꯖꯕ ꯉꯝꯗꯕꯗꯒꯤ, ꯅꯠꯇ꯭ꯔꯒ ꯍꯥꯏꯗ꯭ꯔꯁꯨ ꯃꯥꯅ ꯇꯧꯐꯝ ꯊꯣꯛꯄꯗ ꯇꯧꯕꯗ ꯀꯔꯤ ꯀꯥꯏꯒꯦ? ꯃꯥꯅ ꯍꯥꯞꯅꯤꯡꯕ ꯃꯤꯁꯤꯡꯗꯣ, ꯔꯤꯄ꯭ꯔꯖꯦꯟꯇꯦꯁꯟꯁꯤꯡꯗꯣ ꯍꯥꯞꯄꯗ ꯀꯔꯤꯁꯨ ꯑꯀꯥꯏꯕ ꯅꯠꯇꯦ꯫ ꯑꯣꯜ ꯑꯦꯂꯣꯡ ꯍꯧꯈꯤꯕ ꯆꯍꯤ 50 60ꯁꯤꯗ ꯀꯦꯕꯤꯅꯦꯠ ꯃꯤꯅꯤꯁꯇꯔ ꯍꯥꯞꯄꯁꯤ ꯆꯤꯐ ꯃꯤꯅꯤꯁꯇꯔꯒꯤ ꯄ꯭ꯔꯤꯔꯣꯒꯦꯇꯤꯞ ꯑꯣꯏꯅ ꯂꯩꯕꯅꯤ ꯍꯥꯏꯔꯤꯕ, ꯄꯣꯔꯠꯐꯣꯂꯤꯑꯣ ꯑꯦꯂꯣꯀꯦꯁꯟꯁꯨ꯫ ꯃꯁꯤ ꯇꯧꯕ ꯉꯝꯗꯕꯁꯦ ꯑꯣꯅꯔꯦꯕꯜ ꯆꯤꯐ ꯃꯤꯅꯤꯁꯇꯔ ꯋꯥꯏ ꯈꯦꯝꯆꯥꯟꯒꯤ ꯌꯥꯝꯅ ꯑꯁꯣꯟꯕ ꯑꯃ ꯑꯣꯏꯅ ꯑꯩꯈꯣꯏꯅ ꯎꯏ ꯍꯥꯏꯔꯤꯕꯀꯣ꯫ ꯌꯥꯝ ꯊꯨꯅ ꯍꯧꯖꯤꯛ ꯀꯦꯕꯤꯅꯦꯠ ꯑꯦꯛꯁꯄꯥꯟꯁꯟ ꯇꯧꯕꯤꯌꯨ, ꯃꯥꯏ ꯃꯥꯏꯒꯤ ꯊꯕꯛ ꯗꯤꯄꯥꯔꯠꯃꯦꯟꯁꯨ ꯌꯦꯟꯊꯣꯛꯄꯤꯌꯨ, ꯊꯕꯛꯁꯦ ꯊꯨꯅ ꯇꯧꯕꯤꯌꯨ꯫ ꯂꯩꯕꯥꯛꯁꯤ ꯆꯥꯎꯈꯠꯅꯕꯒꯤꯗꯃꯛꯇ ꯀꯃꯤꯁꯅꯔ, ꯁꯦꯀ꯭ꯔꯦꯇꯔꯤ, ꯍꯦꯗ ꯑꯣꯐ ꯗꯤꯄꯥꯔꯠꯃꯦꯟꯁꯤꯡꯗꯣ ꯆꯩ ꯄꯥꯏꯗꯅ ꯁꯤꯠ ꯇꯧꯔꯛꯎ ꯈꯣꯠꯂꯛꯎ ꯍꯥꯏꯗꯅ ꯑꯩꯈꯣꯏ ꯊꯧꯗꯥꯒꯗꯕꯅꯦꯕ꯫ ꯑꯗꯨ ꯅꯠꯇꯗꯅ ꯑꯩꯈꯣꯏꯅ ꯑꯗꯨꯝ ꯑꯩ ꯈꯛꯇꯅ ꯊꯕꯛꯁꯦ ꯂꯣꯏ ꯇꯧꯅꯤ ꯍꯥꯏꯔꯒꯗꯤ ꯃꯅꯤꯄꯨꯔꯒꯤ ꯗꯤꯕꯂꯞꯃꯦꯟꯗ ꯌꯥꯝꯅ ꯊꯤꯟꯊꯅꯤ ꯍꯥꯏꯔꯤꯕ꯫ ꯊꯥꯒꯠꯆꯔꯤ ꯑꯣꯖꯥ꯫ ꯑꯣꯖꯥ, ꯑꯗꯣ ꯀꯔꯤꯒꯨꯝꯕ ꯀꯦꯕꯤꯅꯦꯠ ꯑꯦꯛꯁꯄꯥꯟꯁꯟꯁꯤ ꯑꯊꯨꯕ ꯃꯇꯝꯗ ꯑꯣꯖꯥ ꯉꯝꯃꯦꯅ ꯂꯧꯔꯁꯦ, ꯁꯤꯒꯤ ꯃꯔꯛꯁꯤꯗ ꯑꯩꯈꯣꯏꯒꯤ ꯔꯨꯂꯤꯡ ꯄꯥꯔꯇꯤꯁꯤꯒꯤ ꯃꯔꯛꯁꯤꯗ ꯃꯗꯨꯗꯩꯗ ꯗꯤꯁꯁꯦꯇꯤꯁꯐꯦꯛꯁꯟ ꯊꯣꯛꯂꯛꯇꯨꯅ ꯃꯗꯨꯒꯤ ꯑꯥꯎꯠꯀꯝ, ꯃꯗꯨꯗ ꯊꯣꯛꯂꯛꯄ ꯌꯥꯕ ꯏꯝꯄꯦꯛꯁꯤ ꯑꯣꯖꯥ ꯀꯔꯤ ꯑꯣꯏꯔꯛꯄꯁꯨ ꯑꯗꯨꯝ ꯌꯥꯏ? ꯍꯥꯏꯗꯤ ꯂꯩꯔꯤꯕ ꯒ꯭ꯔꯥꯎꯟ ꯔꯤꯌꯦꯂꯤꯇꯤꯁꯤꯡꯗ ꯑꯩꯈꯣꯏ ꯌꯨꯝꯐꯝ ꯑꯣꯏꯔꯒ꯫ ꯍꯣꯏ, ꯃꯁꯤ ꯍꯥꯟꯅꯁꯨ ꯊꯣꯛꯈ꯭ꯔꯦ, ꯙꯤꯔꯦꯟ, ꯊꯥꯡꯒꯩ ꯁꯦꯡꯕꯒꯤꯗꯤꯅꯦ꯫ ꯑꯩꯈꯣꯏꯒꯤ 2001ꯗ ꯉꯁꯥꯏꯒꯤ ꯖꯨꯟ 18ꯒ ꯊꯣꯛꯇ꯭ꯔꯤꯉꯩ ꯃꯃꯥꯡꯁꯤꯗ ꯑꯩꯈꯣꯏꯒꯤ ꯆꯤꯐ ꯃꯤꯅꯤꯁꯇꯔꯁꯦ, ꯑꯩ ꯃꯃꯤꯡ ꯄꯟꯖꯔꯒꯦ, ꯁ꯭ꯔꯤ ꯑꯀꯣꯏꯖꯝꯒꯤ ꯔꯥꯙꯥ ꯕꯤꯅꯣꯗ ꯑꯣꯏꯔꯝꯃꯤ ꯍꯥꯏꯔꯤꯕ꯫ ꯃꯇꯝꯗꯨꯗ ꯑꯩ CMꯒꯤ ꯁꯦꯀ꯭ꯔꯦꯇꯔꯤ ꯑꯣꯏꯅ ꯋꯥꯔꯛ ꯇꯧꯔꯝꯃꯤ꯫ ꯑꯩꯁꯦ 2001ꯁꯤꯗ꯫ ꯃꯇꯝꯁꯤꯗ ꯍꯧꯖꯤꯛꯀꯤ ꯑꯣꯄꯣꯖꯤꯁꯟꯒꯤ MLAꯁꯦ ꯑꯃꯔ ꯑꯅꯤꯔ ꯈꯛꯇꯪ, ꯔꯤꯁꯥꯡ ꯀꯩꯁꯤꯡꯒ ꯀꯅꯥꯒꯅꯣ ꯑꯃ ꯑꯅꯤ ꯈꯛꯇꯪ ꯂꯩꯌꯦꯕ꯫ All as many as 58 MLAꯁꯦ ꯂꯣꯏꯅ ꯁꯞꯄꯣꯔꯠ ꯇꯧꯈ꯭ꯔꯦ ꯍꯥꯏꯔꯤꯕ꯫ ꯑꯗ ꯃꯇꯝꯗꯨꯗ ꯍꯧꯖꯤꯛꯀꯤ ꯑꯩꯈꯣꯏꯅ ꯁꯨꯝ ꯎꯕꯗ ꯍꯥꯏꯔꯤꯕ ꯁꯔꯀꯥꯔꯁꯦ ꯊꯥ 3-4ꯗꯤ ꯍꯦꯟꯅ ꯂꯥꯁꯇꯤꯡ ꯑꯣꯏꯈꯤꯗꯦꯕ꯫ ꯂꯥꯁꯇꯤꯡ ꯑꯣꯏꯈꯤꯗꯕꯒꯤ ꯃꯔꯝꯁꯦ ꯀꯃꯥꯏꯅ ꯇꯧꯒꯦꯗ, ꯃꯇꯝꯗꯨꯒꯤ ꯆꯤꯐ ꯃꯤꯅꯤꯁꯇꯔꯒꯤ ꯁ꯭ꯇꯥꯏꯜ ꯑꯣꯐ ꯐꯪꯁꯅꯤꯡ, ꯉꯁꯥꯏ ꯃꯇꯝꯗꯨꯗꯗꯤ ꯀꯦꯕꯤꯅꯦꯠ ꯃꯤꯅꯤꯁꯇꯔ, ꯁ꯭ꯇꯦꯠ ꯃꯤꯅꯤꯁꯇꯔꯒꯁꯦ ꯄꯨꯟꯅ 30 ꯃꯁꯤꯡꯁꯦ ꯀꯛꯑꯝꯗꯦ ꯍꯥꯏꯔꯤꯕ꯫ ꯑꯗꯩ ꯃꯌꯥꯝꯁꯦ ꯍꯥꯄꯛꯄ ꯃꯌꯥꯝꯁꯤꯗ ꯉꯁꯥꯏꯒꯤ ꯗꯤꯄꯥꯔꯠꯃꯦꯟ ꯃꯌꯥꯝꯁꯤꯡꯁꯤ ꯑꯃꯒ ꯑꯃꯒ ꯑꯗꯨꯝ ꯃꯔꯨ ꯑꯣꯏꯕꯁꯤ ꯈꯦꯠꯅꯩꯗꯅꯀꯣ꯫ ꯃꯌꯥꯝꯅ PWDꯒ ꯄꯥꯝꯒꯅꯤ, ꯏꯂꯦꯛꯇ꯭ꯔꯤꯁꯤꯇꯤ ꯄꯥꯝꯒꯅꯤ, ꯑꯦꯒ꯭ꯔꯤꯀꯜꯆꯔ ꯄꯥꯝꯒꯅꯤ, ꯀꯣꯑꯣꯄꯔꯦꯁꯟꯒꯨꯝꯕ, ꯑꯥꯔꯠ ꯑꯦꯟ ꯀꯜꯆꯔꯒꯁꯤ ꯀꯌꯥ ꯄꯥꯝꯃꯣꯏ ꯍꯥꯏꯔꯤꯕꯀꯣ꯫ ꯇꯨꯔꯤꯖꯝꯒꯁꯤ ꯌꯥꯝ ꯃꯔꯨ ꯑꯣꯏꯗꯦ ꯍꯥꯏꯔꯤꯕ꯫ ꯑꯗꯨꯃꯥꯏꯅ ꯇꯧꯅ ꯁꯔꯀꯥꯔꯁꯤ ꯄꯦꯟꯅꯔꯛꯇꯕꯗꯒꯤ, in spite of having the majority, ꯑꯗꯨꯒꯤ ꯄꯨꯜ ꯑꯥꯎꯠ ꯇꯧꯗꯨꯅ ꯁꯔꯀꯥꯔꯁꯤ PRꯁꯦ ꯂꯥꯛꯈꯤꯑꯕ꯫ PR ꯂꯥꯛꯄꯁꯦ ꯑꯩ ꯅꯤꯡꯁꯤꯡꯕꯗ 2000ꯒꯤ ꯍꯧꯖꯤꯛꯀꯤ 21ꯒꯤ ꯃꯣꯁ ꯄ꯭ꯔꯣꯕꯦꯕ꯭ꯂꯤ ꯑꯩꯅ ꯈꯟꯕꯗ ꯑꯦꯄ꯭ꯔꯤꯜ ꯃꯦ ꯁ꯭ꯋꯥꯏꯗ ꯊꯥ 3ꯃꯨꯛ ꯆꯠꯂꯒ ꯑꯗꯨꯝ ꯀꯩꯅꯣ ꯇꯧꯈꯤꯕ꯫ ꯑꯗꯨ ꯊꯣꯛꯈꯤꯕꯅꯤꯅ ꯍꯧꯖꯤꯛꯀꯤ ꯍꯥꯏꯔꯤꯕ ꯅꯪꯅ ꯍꯥꯏꯔꯤꯕ ꯀꯦꯕꯤꯅꯦꯠ ꯑꯦꯛꯁꯄꯥꯟꯁꯟ ꯇꯧꯕꯁꯤꯗ ꯃꯤꯅꯤꯁꯇꯔ ꯑꯣꯏꯅꯦꯅ ꯑꯦꯛꯁꯄꯦꯛ ꯇꯧꯔꯝꯕ ꯀꯅꯥꯒꯨꯝꯕ ꯃꯤ ꯈꯔꯗꯤ ꯑꯗꯨꯃꯥꯏꯅ ꯇꯧꯅ ꯁꯞꯄꯣꯔꯠꯁꯤ ꯋꯤꯗ꯭ꯔꯣ ꯇꯧꯗꯨꯅ ꯍꯥꯏꯔꯤꯕ ꯄꯣꯄꯨꯂꯔ ꯒꯣꯔꯃꯦꯟꯁꯤ ꯑꯗꯨꯝ, ꯀꯔꯤ ꯍꯥꯏꯅꯤ, ꯃꯥꯏꯅꯣꯔꯤꯇꯤ ꯇꯥꯔꯛꯄ ꯌꯥꯕꯒꯤ ꯆꯥꯟꯁꯁꯨ ꯂꯩꯇꯕꯗꯤ ꯅꯠꯇꯦ ꯍꯥꯏꯔꯤꯕ꯫ ꯑꯗꯨꯒꯤ ꯑꯀꯤꯕꯗꯤ ꯁꯨꯝ ꯂꯩ ꯍꯥꯏꯔꯤꯕ꯫ ꯑꯗꯨꯗ ꯑꯩ ꯈꯤꯇꯪ ꯀꯩꯅꯣꯝꯇꯪꯒ ꯃꯔꯛ ꯊꯠꯅ, ꯀꯔꯤꯒꯨꯝꯕ ꯃꯗꯨꯒꯤ ꯗꯤꯁꯁꯦꯇꯤꯁꯐꯦꯛꯁꯟꯁꯤꯅ ꯆꯥꯎꯊꯣꯔꯛꯇꯅ ꯇꯥꯏꯁꯟꯅꯕ ꯉꯝꯗ꯭ꯔꯒꯗꯤ BJPꯒꯤ ꯃꯅꯨꯡꯗꯁꯨ, ꯑꯩꯈꯣꯏꯒꯤ ꯑꯣꯖꯥ ꯈꯦꯝꯆꯥꯟꯒꯤ ꯁꯔꯀꯥꯔ ꯃꯅꯨꯡꯗꯁꯨ ꯃꯗꯨꯒꯤ ꯐꯣꯟꯁꯦ, ꯃꯁꯤꯒꯤ ꯐꯣꯟꯁꯦ ꯑꯗꯨꯝ ꯁꯣꯜꯕ ꯇꯧꯔꯒ ꯏꯔꯥꯏ ꯂꯥꯏꯅ ꯁꯣꯜꯕ ꯇꯧꯈꯤꯗ꯭ꯔꯥ, ꯅꯠꯇ꯭ꯔꯒ ꯁꯣꯜꯕꯁꯦ ꯌꯥꯝ ꯑꯔꯨꯕ ꯐꯤꯕꯝ ꯑꯣꯏꯗꯨꯅ BJPꯒꯤ ꯐꯤꯕꯝꯁꯤ ꯍꯦꯡꯒꯤꯡ ꯏꯟ ꯗ ꯕꯦꯂꯦꯟꯁ, ꯑꯗꯨꯝ ꯑꯗꯨꯒꯤ ꯐꯤꯕꯝꯗ ꯑꯣꯏꯒꯗꯧꯔꯤꯕ꯭ꯔꯣ? ꯃꯁꯤꯗꯤ ꯖꯁ ꯀꯟꯖꯦꯛꯆꯔ ꯍꯥꯏꯇꯥꯔꯦ꯫ ꯑꯩꯈꯣꯏꯅ ꯚꯥꯞꯅ ꯁꯨꯝ ꯁꯥꯕꯩ ꯋꯥꯅꯦꯕ꯫ So many things are possible, ꯀꯔꯤ ꯍꯥꯏꯅꯤ, BJPꯗ ꯍꯧꯖꯤꯛꯀꯤ ꯑꯗꯨꯝ ꯂꯩꯕꯗꯨꯅ ꯃꯥꯒꯤ ꯄꯣꯂꯤꯇꯤꯀꯦꯜ ꯐ꯭ꯌꯨꯆꯔꯗꯨ ꯐꯕ꯭ꯔꯥ ꯐꯠꯇꯕ꯭ꯔꯥ, ꯑꯇꯣꯞꯄ ꯄꯥꯔꯇꯤ ꯑꯃꯗ ꯌꯥꯎꯕꯅ ꯐꯕ꯭ꯔꯥ, ꯀꯩꯅꯣ, ꯃꯤꯑꯣꯏꯕ ꯍꯥꯏꯁꯦ ꯑꯌꯥꯝꯕꯅ ꯀꯔꯤ ꯍꯥꯏꯅꯤ, ꯑꯣꯄꯣꯔꯆꯨꯅꯤꯁ ꯉꯥꯛꯇꯅꯤꯗꯅꯀꯣ꯫ ꯄꯣꯂꯤꯇꯤꯁꯤꯌꯟꯁꯤꯡꯁꯦ ꯃꯔꯨ ꯑꯣꯏꯅ ꯑꯌꯥꯝꯕꯅ ꯈꯨꯗꯣꯡꯆꯥꯕ ꯌꯦꯡꯕ ꯉꯥꯛꯇꯅꯤ ꯍꯥꯏꯔꯤꯕ꯫ ꯑꯗꯨꯅ ꯃꯣꯏ ꯀꯥꯜꯀꯨꯂꯦꯁꯟ ꯇꯧꯅꯤ꯫ ꯍꯧꯖꯤꯛꯀꯤ BJPꯗ ꯑꯗꯨꯝ ꯂꯩꯔꯒ ꯁꯔꯀꯥꯔ ꯄꯥꯏꯕ ꯌꯥꯎꯔꯒ ꯉꯁꯥꯏꯒꯤ ꯊꯤꯀꯥ ꯈꯔ ꯂꯧꯕ, ꯊꯕꯛ ꯍꯥꯞꯄꯗ ꯀꯣꯇꯥ ꯈꯔ ꯐꯪꯕ, ꯑꯗꯨꯅ ꯀꯥꯟꯅꯕ꯭ꯔꯥ? ꯅꯠꯇ꯭ꯔꯒ ꯑꯃꯨꯛ ꯆꯣꯡꯊꯣꯛꯑꯒꯅ ꯀꯔꯤ ꯐꯒꯦ ꯍꯥꯏꯁꯦ ꯍꯧꯖꯤꯛꯀꯤ ꯍꯥꯏꯔꯤꯕ ꯃꯤ ꯈꯨꯗꯤꯡꯃꯛꯁꯦ ꯀꯥꯜꯀꯨꯂꯦꯁꯟ ꯇꯧꯅꯤ ꯍꯥꯏꯔꯤꯕ꯫ ꯑꯗꯨꯅ ꯃꯁꯤ BJP ꯀꯥꯏꯅꯤ ꯀꯥꯏꯔꯣꯏ ꯍꯥꯏꯕꯁꯤꯗꯤ ꯑꯩꯈꯣꯏꯅ ꯍꯥꯏꯕ ꯉꯝꯗꯦ꯫ ꯃꯗꯨꯗꯤ ꯃꯇꯝ ꯃꯇꯝꯗꯨꯒꯤ ꯊꯣꯛꯎꯕ ꯁꯤꯆꯨꯋꯦꯁꯟꯗꯣ ꯑꯩꯈꯣꯏꯅ ꯌꯦꯡ ꯇꯥꯕꯅꯤ꯫ ꯑꯩꯅ ꯌꯥꯝ ꯀꯟꯅ ꯍꯥꯏꯔꯨꯔꯒꯁꯨ꯫ ꯌꯥꯝ ꯅꯨꯡꯉꯥꯏꯖꯩ ꯑꯣꯖꯥ꯫ ꯑꯣꯖꯥ, ꯑꯔꯣꯏꯕꯁꯤꯗꯤ